ꯃꯌꯥꯝ, ꯑꯩꯈꯣꯏ ꯁꯤꯡꯖꯃꯩ 360ꯗ ꯂꯥꯏꯚ ꯊꯥꯖꯔꯤꯕ ꯃꯐꯝ ꯑꯁꯤ ꯈꯣꯡꯅꯥꯡ ꯑꯅꯤ ꯀꯥꯔꯛꯇꯅꯤꯀꯣ ꯂꯥꯛꯆꯔꯤꯁꯦ, ꯆꯤꯡꯃꯩꯔꯣꯡꯒꯤ꯫ ꯑꯗꯣ ꯉꯁꯤꯁꯦ ꯀ꯭ꯂꯥꯎꯗ 81 ꯀꯧꯕ ꯃꯌꯥꯝ ꯑꯩꯈꯣꯏꯒꯤ ꯃꯌꯥꯝꯒꯤ ꯐꯥꯁ ꯐꯨꯗ ꯔꯨꯐꯇꯣꯞ ꯀꯦꯐꯦ ꯑꯃ ꯉꯁꯤꯁꯦ ꯁꯪꯒꯥꯕ ꯅꯨꯃꯤꯠꯅꯤ꯫ ꯃꯌꯥꯝ, ꯀꯨꯞꯅ ꯗꯤꯇꯦꯜꯁꯁꯦ ꯌꯦꯡꯍꯟꯖꯗ꯭ꯔꯤꯉꯩ ꯃꯃꯥꯡꯗ ꯉꯁꯤ ꯑꯍꯥꯟꯕ ꯍꯧꯗꯣꯛꯄ ꯅꯨꯃꯤꯠ, ꯌꯥꯏꯐꯔꯕ ꯅꯨꯃꯤꯠꯁꯤꯗ, ꯍꯧꯗꯣꯛꯄ ꯅꯨꯃꯤꯠꯁꯤꯗ ꯀ꯭ꯂꯥꯎꯗ 81ꯒꯤ ꯃꯌꯥꯝ ꯔꯤꯕꯟ ꯀꯇꯤꯡ ꯁꯦꯔꯦꯃꯣꯅꯤ ꯌꯦꯡꯃꯤꯟꯅꯁꯤ꯫ ꯄꯥꯕꯨꯡ, ꯀꯅꯥ ꯀꯅꯥ ꯀꯛꯄꯤꯗꯨꯅ ꯂꯥꯛꯄꯤꯔꯣ, ꯀꯛꯃꯤꯟꯅꯔꯁꯦ꯫ ꯄꯔꯦꯡ ꯄꯔꯦꯡ ꯏꯃꯥꯁꯨ ꯄꯥꯏꯕꯤꯔꯣ, ꯑꯗꯣ ꯑꯇꯩ ꯑꯇꯩꯁꯨ ꯆꯪꯁꯤꯟꯕꯤꯔꯛꯑꯣ, ꯄ꯭ꯔꯣꯄꯥꯏꯇꯔꯈꯩꯁꯨ ꯈꯨꯠ ꯄꯥꯏꯕꯤꯔꯣ, ꯃꯌꯥꯝ ꯆꯪꯕꯤꯔꯛꯑꯣ, ꯄ꯭ꯔꯣꯄꯥꯏꯇꯔꯈꯩꯗꯣ ꯆꯪꯁꯤꯟꯕꯤꯔꯛꯑꯣ ꯂꯣꯏꯅꯃꯛ꯫ ꯂꯦꯐ ꯔꯥꯏꯠꯇ ꯑꯗꯨꯝ ꯂꯦꯞꯁꯟꯕꯤꯔꯛꯀꯦꯔꯥ, ꯔꯤꯕꯟ ꯄꯥꯏꯒꯦꯔꯥ ꯂꯩꯕꯤꯔꯣ, ꯑꯗꯨꯒ ꯌꯥꯔꯦ, ꯀꯛꯄꯤꯔꯣ꯫ ꯌꯦꯁ, ꯈꯨꯕꯥꯛ ꯈꯨꯕꯤꯔꯣ꯫ ꯌꯥꯝ ꯐꯖꯔꯦ꯫ ꯄꯥꯕꯨꯡ, ꯃꯤꯡ ꯑꯝꯇꯪ ꯊꯝꯕꯤꯌꯨꯅꯦ, ꯉꯁꯤꯒꯤ ꯃꯔꯨꯑꯣꯏꯅ ꯉꯁꯤꯒꯤ ꯒꯦꯁ ꯍꯥꯏꯇꯥꯔꯦꯅꯦ, ꯄꯥꯕꯨꯡꯁꯦ ꯑꯩꯈꯣꯏꯒꯤꯗꯤ꯫ ꯄꯥꯕꯨꯡ, ꯃꯤꯡ ꯑꯝꯇꯪ ꯊꯝꯕꯤꯌꯨ꯫ ꯑꯩꯒꯤ ꯃꯤꯡ R.K. Devendra ꯁꯤꯡ꯫ ꯑꯩꯒꯤ ꯏꯆꯥꯁꯤꯡꯅ ꯀꯩꯅꯣꯁꯦ, ꯉꯁꯤꯒꯤ ꯀ꯭ꯂꯥꯎꯗ 81ꯁꯦ ꯃꯁꯤ ꯍꯥꯡꯗꯣꯛꯄꯅꯤ꯫ ꯀꯩꯅꯣ, ꯔꯦꯁꯇꯨꯔꯦꯟꯁꯤ ꯏꯆꯥꯁꯤꯡꯅ ꯍꯥꯡꯗꯣꯛꯄꯅꯤ꯫ ꯃꯁꯤꯗ ꯃꯌꯥꯝ ꯂꯥꯛꯄꯤꯔꯒ, ꯃꯌꯥꯝ ꯂꯥꯛꯄꯤꯌꯨ, ꯏꯟꯚꯥꯏꯠ ꯇꯧꯖꯔꯤ꯫ ꯍꯣꯏ, ꯃꯌꯥꯝꯁꯨ ꯂꯥꯛꯄꯤꯌꯨ꯫ ꯑꯗꯨ ꯃꯐꯝꯁꯤꯒꯤ ꯐꯖꯕ, ꯑꯗꯨꯒ ꯁꯤꯗ ꯄꯤꯕꯤꯔꯤꯕ ꯆꯥꯅ ꯊꯛꯅꯕ ꯑꯥꯏꯇꯦꯝꯁꯤꯡꯁꯦ ꯃꯍꯥꯎ ꯑꯝꯇꯪ ꯇꯪꯕꯤꯕ ꯅꯠꯇ꯭ꯔꯅꯦ, ꯕꯕꯥ? ꯃꯥꯅꯦ, ꯃꯥꯅꯦ꯫ ꯍꯣꯏ, ꯄꯥꯕꯨꯡꯁꯦ ꯋꯥ ꯌꯥꯝ ꯉꯥꯡꯕ ꯍꯩꯖꯗꯕꯅꯤ, ꯑꯩꯈꯣꯏ ꯅꯝꯗꯅ ꯉꯥꯡꯍꯟꯖꯕꯅꯤ꯫ ꯏꯃꯥꯗ ꯑꯃꯨꯛ ꯉꯥꯡꯍꯟꯖꯒꯦ꯫ ꯏꯃꯥꯒꯤ ꯃꯤꯡ ꯃꯇꯦꯛ ꯑꯝꯇꯪ ꯍꯥꯏꯕꯤꯌꯨ ꯃꯌꯥꯝꯗ꯫ ꯑꯩꯒꯤ ꯃꯤꯡꯁꯦ R.K. ꯑꯣꯡꯕꯤ ꯂꯛꯁꯃꯤꯕꯥꯏ ꯗꯦꯕꯤ꯫ ꯍꯣꯏ, ꯏꯃꯥ꯫ ꯑꯣ, ꯑꯩꯈꯣꯏꯁꯦ ꯀꯩꯅꯣꯁꯦ, ꯏꯆꯥꯅꯨꯄꯥꯁꯤꯡ, ꯑꯩꯒꯤ ꯏꯆꯥꯅꯨꯄꯥ ꯑꯇꯣꯝꯕꯒꯤ ꯍꯥꯏꯇꯥꯔꯦ, ꯔꯦꯁꯇꯨꯔꯦꯟꯁꯦꯀꯣ꯫ ꯑꯗ ꯃꯌꯥꯝꯁꯨ ꯈꯣꯡꯅꯥꯡ ꯑꯅꯤ ꯀꯥꯔꯛ ꯃꯛꯇꯗꯅꯤ, ꯑꯗꯨꯅ ꯂꯥꯛꯄꯗꯁꯨ ꯌꯥꯝꯅ ꯅꯨꯡꯉꯥꯏꯕ, ꯁꯣꯔꯣꯛ ꯃꯄꯥꯟꯁꯨ ꯑꯣꯏꯕ, ꯑꯗꯨꯒ ꯆꯥꯕꯁꯤꯁꯨ ꯑꯩꯈꯣꯏꯒꯤ ꯊꯥꯏꯒꯤ ꯉꯥꯛꯇ ꯑꯣꯏꯅ ꯇꯧꯔꯦ ꯏꯆꯥꯒꯤꯁꯦ꯫ ꯊꯥꯏꯒꯤ ꯉꯥꯛꯇꯅꯦꯕ꯫ ꯑꯗꯨꯅ ꯃꯌꯥꯝꯁꯦ ꯂꯥꯛꯄꯤꯔꯣ, ꯃꯍꯥꯎ ꯇꯪꯕꯤꯌꯨ, ꯃꯐꯝꯁꯤꯁꯨ ꯌꯦꯡꯕꯤꯌꯨ, ꯃꯌꯥꯝ ꯄꯨꯝꯅꯃꯛꯄꯨ welcome ꯇꯧꯖꯔꯤ꯫ ꯍꯣꯏ, ꯌꯥꯝ ꯅꯨꯡꯉꯥꯏ, ꯏꯃꯥꯅ ꯅꯣꯛꯐꯦꯠ ꯅꯣꯛꯐꯦꯠ ꯇꯧꯔꯒ ꯃꯌꯥꯝ welcome ꯇꯧꯔꯛꯄꯁꯦ ꯌꯥꯝ ꯍꯥꯎꯗꯧ ꯃꯥꯜꯂꯤꯀꯣ꯫ ꯍꯣꯏ꯫ ꯑꯆꯥꯄꯣꯠꯁꯤꯡꯁꯦ ꯀꯩ ꯀꯩ ꯂꯩꯕꯅꯣ ꯍꯥꯏꯕꯁꯦ ꯑꯩꯈꯣꯏ ꯕ꯭ꯔꯗꯔ ꯄ꯭ꯔꯣꯄꯥꯏꯇꯔꯁꯨꯅꯤ, ꯃꯌꯥꯝꯗ ꯑꯩꯈꯣꯏ ꯏꯟꯇ꯭ꯔꯣ ꯇꯧꯖꯒꯦ, ꯃꯥꯏꯛꯁꯦ ꯍꯥꯞꯆꯒꯦ꯫ ꯃꯤꯡꯁꯦ ꯑꯝꯇꯪ ꯍꯥꯏꯕꯤꯌꯨꯅꯦ꯫ ꯑꯩ ꯃꯤꯡ ꯔꯥꯖꯀꯨꯃꯥꯔ ꯈꯣꯔꯤꯐꯥꯕ ꯀꯧꯖꯩ꯫ ꯔꯥꯖꯀꯨꯃꯥꯔ ꯈꯣꯔꯤꯐꯥꯕ꯫ ꯃꯤꯡꯁꯨ ꯌꯥꯝ ꯐꯖꯩꯀꯣ꯫ ꯑꯗꯣ ꯀꯔꯤ ꯀꯔꯤ ꯑꯥꯏꯇꯦꯝꯁꯤꯡ ꯁꯦꯝ ꯁꯥꯕ ꯂꯣꯏꯕꯤꯔꯦ ꯉꯁꯤꯁꯦ? ꯑꯩꯈꯣꯏ ꯏꯅꯣꯒ꯭ꯔꯦꯁꯟ ꯅꯨꯃꯤꯠꯅꯤ, ꯁꯪꯒꯥꯕ ꯅꯨꯃꯤꯠꯅꯤꯀꯣ꯫ ꯂꯥꯛꯄꯤꯔꯤꯕ ꯒꯦꯁꯁꯤꯡꯁꯤꯗ ꯑꯩꯈꯣꯏ ꯉꯁꯤ ꯃꯍꯥꯎ ꯇꯪꯍꯟꯕꯤꯅꯕ ꯍꯥꯏꯇꯥꯔꯦ, ꯀ꯭ꯂꯥꯎꯗ 81ꯁꯤꯗ ꯐꯪꯂꯤꯕ ꯑꯩꯈꯣꯏ ꯑꯥꯏꯇꯦꯝ ꯈꯔꯗꯤ ꯁꯦꯝ ꯁꯥꯔꯒ ꯊꯝꯃꯦ ꯍꯥꯏꯅ ꯑꯩꯈꯣꯏꯅ ꯄꯥꯎ ꯇꯥꯖꯩꯀꯣ꯫ ꯀꯔꯤ ꯀꯔꯤ ꯔꯦꯗꯤ ꯂꯩꯔꯦ ꯃꯌꯥꯝꯗꯣ ꯑꯝꯇꯪ ꯌꯦꯡꯍꯟꯃꯤꯟꯅꯁꯦ꯫ ꯑꯣ, ꯌꯥꯏ꯫ ꯐꯖꯔꯦ ꯁꯤ ꯄꯔꯦꯡꯁꯤꯃꯗꯤ꯫ ꯃꯀꯣꯛꯇꯩ ꯂꯥꯛꯑꯁꯤ, ꯀꯩ ꯀꯩꯅꯣꯗꯣ ꯌꯦꯡꯉꯁꯦ꯫ ꯑꯗꯨꯅ ꯀꯩ ꯑꯣꯏꯗꯣꯏꯅꯣ? ꯚꯦꯖ ꯇꯣꯝ ꯌꯨꯝ ꯁꯨꯞ ꯂꯩꯌꯦ꯫ ꯇꯣꯝ ꯌꯨꯝ, ꯇꯣꯝ ꯌꯨꯝ ꯁꯨꯞ꯫ ꯇꯣꯝ ꯌꯨꯝ ꯁꯨꯞ, ꯚꯦꯖ ꯑꯣꯏꯖꯕ꯫ ꯑꯣꯀꯦ꯫ ꯇꯣꯝ ꯌꯨꯝ, ꯇꯣꯝ ꯌꯨꯝ ꯁꯨꯞ ꯍꯥꯏ, ꯃꯍꯥꯎꯁꯦ ꯀꯃꯥꯏꯅ ꯇꯧꯕꯅꯣ ꯈꯪꯗꯦ, ꯇꯪꯗ꯭ꯔꯤꯕꯅꯤꯅ꯫ ꯀꯃꯥꯏꯅ ꯇꯧꯏ ꯃꯍꯥꯎꯁꯦ? ꯈꯤꯇꯪ ꯁꯥꯇꯛ ꯇꯥꯔꯅꯤ, ꯁ꯭ꯄꯥꯏꯁꯤ ꯈꯤꯇꯪ ꯑꯣꯏꯌꯦ꯫ ꯁꯥꯇꯛ ꯑꯣꯏꯒꯅꯦꯕꯀꯣ? ꯁ꯭ꯄꯥꯏꯁꯤ꯫ ꯁꯤꯟꯕꯒꯗꯤ ꯌꯥꯎꯕ꯭ꯔꯥ? ꯈꯤꯇꯪ ꯁꯤꯟꯇꯛ ꯇꯧꯔꯒ ꯁ꯭ꯄꯥꯏꯁꯤ ꯑꯣꯏꯅꯤ꯫ ꯍꯣꯏ, ꯁ꯭ꯄꯥꯏꯁꯤ ꯈꯤꯇꯪ ꯑꯣꯏꯅꯤ ꯍꯥꯏ ꯃꯌꯥꯝ꯫ ꯇꯣꯝ ꯌꯨꯝ ꯁꯨꯞꯁꯦ ꯑꯩꯈꯣꯏ ꯃꯐꯝꯁꯦ ꯂꯥꯛꯑꯒ ꯑꯩꯈꯣꯏ ꯃꯍꯥꯎ ꯇꯪꯕꯤꯌꯨ꯫ ꯃꯊꯪꯒꯤꯁꯤꯅ ꯀꯩ ꯑꯣꯏꯅꯤ? ꯀꯤꯝꯆꯤ ꯁꯂꯥꯗ꯫ ꯑꯣꯀꯦ, ꯀꯣꯔꯤꯌꯟꯒꯤꯀꯣ? ꯃꯌꯥꯝꯒꯤ ꯀꯣꯔꯤꯌꯟꯒꯤ ꯀꯤꯝꯆꯤ ꯁꯂꯥꯗꯇꯨꯅꯤ ꯁꯤꯃ꯫ ꯀꯤꯝꯆꯤ ꯁꯂꯥꯗ꯫ ꯑꯗꯨꯒ ꯃꯊꯪꯒꯤꯁꯤꯅ? ꯒꯣꯕꯤ ꯃꯟꯆꯨꯔꯤꯌꯥ ꯗ꯭ꯔꯥꯏ ꯑꯣꯏꯕ꯫ ꯒꯣꯕꯤ ꯃꯟꯆꯨꯔꯤꯌꯟ ꯗ꯭ꯔꯥꯏ꯫ ꯍꯥꯎꯗꯧ ꯃꯥꯜꯂꯦ ꯃꯌꯥꯝ, ꯃꯁꯛꯁꯦ ꯌꯦꯡꯕꯤꯌꯨꯅꯦ꯫ ꯃꯅꯝꯁꯤꯁꯨ ꯑꯗꯨꯝ ꯐꯖꯔꯦ, ꯐꯣꯡ ꯐꯣꯡ ꯁꯥꯅꯀꯣ ꯃꯅꯝꯁꯦ ꯄꯥꯏꯊꯣꯔꯛꯑꯦ ꯍꯥꯡꯗꯣꯛꯄꯗ꯫ ꯃꯊꯪꯗ ꯁ꯭ꯇꯤꯔ ꯐ꯭ꯔꯥꯏꯗ ꯚꯦꯖꯤꯇꯦꯕꯜ꯫ ꯁ꯭ꯇꯤꯔ ꯐ꯭ꯔꯥꯏ ꯚꯦꯖꯤꯇꯦꯕꯜ ꯑꯣꯏꯕ꯫ ꯃꯅꯤꯟ ꯕꯪ ꯕꯪ ꯀꯥꯏ꯫ ꯑꯗꯣ ꯁꯨꯝ ꯁꯥꯅ ꯊꯝꯅꯕꯒꯤꯗꯃꯛꯇ ꯃꯈꯥꯗ ꯃꯩꯁꯨ ꯍꯤꯠ ꯇꯧꯔꯒ ꯊꯝꯕ ꯃꯥꯜꯂꯤꯀꯣ? ꯃꯥꯅꯦ, ꯃꯥꯅꯦ, ꯍꯥꯏꯗꯤ, ꯊꯝꯃꯦ꯫ ꯑꯥꯏꯇꯦꯝꯁꯤꯡꯁꯦ ꯍꯣꯔꯦꯟ ꯆꯥꯔꯝꯗꯥꯏ ꯃꯇꯝꯗ ꯏꯪꯉꯒꯗꯤ ꯅꯨꯡꯉꯥꯏꯇꯦꯗꯅ꯫ ꯑꯗꯣ ꯂꯥꯛꯄꯤꯔꯤꯕ ꯀꯁꯇꯃꯔ ꯈꯨꯗꯤꯡꯃꯛꯇ ꯁꯝꯇꯥꯏꯝꯁ ꯑꯩꯈꯣꯏꯒꯤ ꯆꯥꯅ ꯊꯛꯅꯕ ꯑꯥꯏꯇꯦꯝꯁꯤꯡꯁꯦ ꯏꯪꯉ ꯄꯨꯊꯣꯔꯛꯄꯁꯨ ꯑꯩꯈꯣꯏꯅ ꯑꯗꯨꯝ ꯁꯝꯇꯥꯏꯝꯁ ꯑꯗꯨꯝ ꯊꯦꯡꯅꯖꯩꯌꯦꯕ꯫ ꯑꯗꯣ ꯐꯣꯡ ꯐꯣꯡ ꯁꯥꯅ ꯑꯗꯨꯝ ꯄꯤꯅꯕꯒꯤ ꯑꯗꯨꯝ ꯄ꯭ꯂꯥꯟ ꯑꯗꯨꯝ ꯇꯧꯕꯤꯕ꯭ꯔꯥ? ꯀꯃꯥꯏ ꯀꯃꯥꯏ, ꯀꯔꯤ ꯀꯔꯝꯕ? ꯏꯪꯉꯒ ꯃꯣꯏꯅ ꯀꯝꯄ꯭ꯂꯦꯟ ꯇꯧꯔꯛꯑꯒꯗꯤ ꯑꯩꯈꯣꯏ ꯑꯗꯨꯝ ꯔꯤꯄ꯭ꯂꯦꯁꯃꯦꯟ ꯇꯧꯖꯒꯦꯅ, ꯑꯁꯥꯕ ꯑꯗꯨꯝ ꯄꯤꯖꯒꯦꯅ ꯑꯗꯨꯒꯤ ꯄ꯭ꯔꯣꯕꯤꯖꯟꯁꯨ ꯂꯩꯌꯦ꯫ ꯑꯣꯀꯦ, ꯉꯁꯤꯁꯤꯃꯗꯤ ꯐꯣꯡ ꯐꯣꯡ ꯁꯥꯅ ꯄꯤꯕꯤꯅꯕꯒꯤ ꯄ꯭ꯂꯥꯟ ꯇꯧꯔꯦ꯫ ꯇꯨꯡꯗꯁꯨ ꯁꯥꯅ ꯄꯤꯕꯤꯅꯤ ꯍꯥꯏꯕꯤꯕꯅꯤ꯫ ꯃꯊꯪꯁꯤꯅ ꯀꯨꯡꯄꯥꯎ ꯆꯤꯀꯟ ꯂꯩꯔꯦꯀꯣ? ꯀꯨꯡꯄꯥꯎ ꯆꯤꯀꯟꯁꯤꯅ ꯃꯌꯥꯝꯁꯤꯗ ꯂꯩꯔꯦ꯫ ꯍꯥꯎꯗꯧ ꯃꯥꯟꯕꯤꯕ꯭ꯔꯥ ꯌꯦꯡꯕꯤꯌꯨ꯫ ꯃꯊꯪꯒꯤꯁꯤꯅ ꯃꯌꯥꯝꯁꯦ ꯍꯅꯥꯟ ꯆꯤꯀꯟ ꯌꯦꯡꯕꯤꯔꯁꯤꯀꯣ꯫ ꯍꯅꯥꯟ ꯆꯤꯀꯟꯁꯦ ꯀꯩ ꯂꯝꯒꯤ ꯑꯣꯏꯗꯣꯏꯅꯣ? ꯆꯥꯏꯅꯤꯁꯅꯤ꯫ ꯆꯥꯏꯅꯤꯁꯀꯤ ꯑꯣꯏꯗꯣꯏꯅꯦ꯫ ꯄ꯭ꯔꯣꯚꯤꯟꯁ ꯑꯃꯅꯦꯕ ꯍꯨꯅꯥꯟꯁꯦ꯫ ꯑꯣꯀꯦ꯫ ꯁꯦꯆ꯭ꯋꯥꯟ ꯂꯩꯕꯗꯧꯅ ꯑꯩꯈꯣꯏ ꯆꯥꯏꯅꯤꯁꯀꯤꯁꯨ ꯍꯨꯅꯥꯟ ꯑꯃ ꯂꯩꯌꯦꯕ꯫ ꯑꯗꯣ ꯑꯌꯥꯝꯕꯅ ꯑꯗꯨꯗꯤ ꯑꯩꯈꯣꯏ ꯑꯦꯁꯤꯌꯥꯒꯤ ꯉꯥꯛꯇ ꯑꯣꯏꯅ ꯇꯧꯏꯀꯣ? ꯑꯩꯈꯣꯏꯁꯦ ꯊꯥꯏ ꯒ꯭ꯔꯤꯟ ꯀꯔꯤ, ꯊꯥꯏ ꯒ꯭ꯔꯤꯟ ꯀꯔꯤ꯫ ꯊꯥꯏ ꯒ꯭ꯔꯤꯟ ꯀꯔꯤ꯫ ꯀꯃꯥꯏꯅ ꯇꯧꯕꯅꯣ? ꯁꯤꯗꯤ ꯆꯥꯗ꯭ꯔꯤꯌꯦ꯫ ꯑꯣꯊꯦꯟꯇꯤꯛ ꯊꯥꯏ ꯒ꯭ꯔꯤꯟ ꯀꯔꯤꯅꯦ ꯑꯩꯈꯣꯏ꯫ ꯏꯟꯒ꯭ꯔꯤꯗꯤꯌꯦꯟ ꯊꯥꯏꯗ ꯐꯪꯕꯗꯣ ꯑꯗꯨꯃꯛ ꯆꯦꯟꯖꯔꯒꯅꯦ ꯑꯩꯈꯣꯏꯅ ꯊꯣꯡꯉꯤꯁꯦ꯫ ꯑꯩ ꯃꯍꯥꯎꯁꯦ ꯀꯃꯥꯏꯅ ꯇꯧꯏ ꯊꯥꯏ ꯒ꯭ꯔꯤꯟ ꯀꯔꯤꯁꯦ? ꯃꯥꯁꯦ ꯀꯩꯅꯣ, ꯆꯤꯀꯟꯒꯤ ꯑꯣꯏꯅꯒꯗꯤ ꯀꯩꯅꯣ ꯇꯧꯋꯦꯕꯀꯣ꯫ ꯑꯩꯈꯣꯏꯒꯤ ꯏꯆꯝ ꯆꯝꯃꯦ꯫ ꯌꯥꯝ ꯁꯤꯟꯕ ꯑꯣꯏꯗꯦ꯫ ꯊꯥꯏ ꯒ꯭ꯔꯤꯟ ꯀꯔꯤ ꯍꯥꯏꯕ ꯑꯃꯒ ꯔꯦꯗ ꯒ꯭ꯔꯤꯟ ꯀꯔꯤ ꯍꯥꯏꯕ ꯑꯃ ꯂꯩꯌꯦꯕ꯫ ꯊꯥꯏ ꯒ꯭ꯔꯤꯟ ꯀꯔꯤꯁꯤꯅ ꯈꯔ ꯆꯝꯃꯦ꯫ ꯏꯆꯝ ꯆꯝꯅꯦꯕꯀꯣ꯫ ꯑꯣꯀꯦ꯫ ꯔꯦꯗ ꯒ꯭ꯔꯤꯟ ꯀꯔꯤꯁꯤꯅ ꯑꯃꯨꯛ ꯁ꯭ꯄꯥꯏꯁꯤ ꯑꯣꯏꯕ ꯌꯥꯝ꯫ ꯑꯣꯀꯦ꯫ ꯃꯊꯪꯒꯤ ꯑꯥꯏꯇꯦꯝꯁꯦ ꯚꯦꯖꯤꯇꯦꯕꯜꯁ ꯅꯨꯗꯜꯁ꯫ Vegetable noodles. ꯑꯩꯁ, ꯅꯨꯗꯜꯁꯁꯤꯃꯗꯤ ꯃꯁꯛ ꯐꯖꯔꯦꯍꯦ꯫ ꯂꯪꯇ꯭ꯔꯤꯛ ꯂꯪꯉꯦ, ꯉꯧꯊ꯭ꯔꯣꯛ ꯉꯧꯕ꯫ ꯑꯗꯨꯒ ꯚꯦꯖꯤꯇꯦꯕꯜ ꯑꯥꯏꯇꯦꯝꯁꯤꯡ ꯑꯁꯪꯕ ꯈꯔ ꯍꯥꯞꯄꯤꯁꯦ, ꯁꯤꯁꯤꯅꯁꯨ ꯍꯦꯟꯅ ꯍꯦꯟꯅ ꯍꯥꯎꯒꯗꯧꯕ ꯃꯁꯛ ꯃꯥꯜꯍꯜꯂꯦ꯫ ꯃꯅꯝꯁꯤꯁꯨ ꯌꯥꯝ ꯅꯨꯡꯁꯤꯔꯦ꯫ ꯂꯣꯏꯅꯅ ꯃꯊꯪꯗ ꯃꯌꯥꯝ ꯌꯦꯡꯃꯤꯟꯅꯁꯤ, ꯊꯥꯏ ꯆꯤꯀꯟ ꯐ꯭ꯔꯥꯏ ꯔꯥꯏꯁ꯫ ꯊꯥꯏ ꯆꯤꯀꯟ ꯐ꯭ꯔꯥꯏ ꯔꯥꯏꯁ꯫ ꯑꯣꯀꯦ꯫ ꯃꯌꯥꯝ ꯊꯥꯏ ꯆꯤꯀꯟ ꯐ꯭ꯔꯥꯏ ꯔꯥꯏꯁꯁꯦ ꯑꯩꯈꯣꯏ ꯃꯆꯨ ꯍꯥꯞꯇꯕ ꯃꯥꯜꯂꯤꯀꯣ? ꯀꯩꯝ ꯍꯥꯞꯆꯗꯦ꯫ ꯃꯆꯨ ꯀꯩꯝ ꯍꯥꯞꯇꯦ꯫ ꯀꯩꯝ ꯍꯥꯞꯇꯦ꯫ ꯑꯁꯪꯕ ꯚꯦꯖꯤꯇꯦꯕꯜ ꯈꯔ ꯎꯔꯦ꯫ ꯁꯤꯗ ꯑꯩꯈꯣꯏꯒꯤ ꯆꯤꯀꯟ ꯄꯤꯁ ꯃꯆꯥ ꯃꯆꯥ ꯈꯔ ꯎꯔꯦ, ꯃꯤꯛꯁ ꯇꯧꯔꯒ ꯍꯥꯞꯄꯤꯕꯀꯣ꯫ ꯃꯥꯒꯤ ꯆꯤꯀꯟꯅꯤꯅ꯫ ꯁ꯭ꯄꯦꯁꯦꯂꯤꯇꯤꯁꯦ ꯊꯥꯏ ꯆꯤꯀꯟ ꯐ꯭ꯔꯥꯏ ꯔꯥꯏꯁꯀꯤ ꯕꯦꯖꯤꯜ ꯂꯤꯐꯁꯦ꯫ ꯁꯤ ꯍꯣꯔꯦꯟ ꯆꯥꯕ ꯃꯇꯝꯗ ꯑꯩꯈꯣꯏ ꯕꯦꯖꯤꯜ ꯂꯤꯐꯀꯤ ꯃꯅꯝꯁꯦ ꯐꯖꯅ ꯕꯦꯖꯤꯜ ꯂꯤꯐꯁ ꯍꯥꯏꯁꯦ ꯀꯩ ꯑꯣꯏꯗꯣꯏꯅꯣ? ꯕꯦꯖꯤꯜ ꯂꯤꯐꯁꯦ ꯑꯩꯈꯣꯏ ꯁꯤꯗ ꯑꯩꯈꯣꯏ ꯃꯅꯤꯄꯨꯔꯗ ꯀꯩ ꯍꯥꯏ? ꯃꯅꯤꯄꯨꯔꯗꯗꯤ ꯑꯁꯦꯡ ꯑꯦꯛꯖꯦꯛꯂꯤꯗꯤ ꯐꯪꯗꯦꯕꯀꯣ꯫ ꯑꯩꯈꯣꯏꯒꯤ ꯂꯝ ꯇꯨꯜꯁꯤ ꯀꯥꯏꯅ ꯍꯥꯏꯅꯕꯗꯣ꯫ ꯍꯣꯏ, ꯂꯝ ꯇꯨꯜꯁꯤ꯫ ꯂꯝ ꯇꯨꯜꯁꯤꯒꯤ ꯚꯦꯔꯥꯏꯇꯤ ꯑꯃ ꯑꯣꯏꯗꯣꯏꯕ꯫ ꯑꯣꯀꯦ꯫ ꯇꯨꯜꯁꯤꯒꯤ ꯚꯦꯔꯥꯏꯇꯤꯅꯦꯕ ꯃꯣꯏꯁꯦ꯫ ꯂꯝ ꯇꯨꯜꯁꯤ, ꯔꯥꯝ ꯇꯨꯜꯁꯤꯒꯅ ꯍꯥꯏꯅꯕꯅꯦ꯫ ꯑꯣꯀꯦ, ꯌꯥꯝ ꯅꯨꯡꯉꯥꯏ꯫ ꯃꯊꯪꯒꯤꯁꯤꯅ ꯁ꯭ꯇꯤꯝ ꯔꯥꯏꯁ ꯏꯔꯒ ꯂꯩꯔꯝꯃꯦ꯫ ꯁ꯭ꯇꯤꯝ ꯔꯥꯏꯁꯁꯤꯃꯗꯤ ꯃꯌꯥꯝ ꯂꯩꯔꯦꯀꯣ, ꯆꯥꯛ ꯔꯦꯗꯤꯗ ꯊꯝꯃꯦ꯫ ꯑꯗꯣ ꯁꯤꯒꯤ ꯑꯥꯏꯇꯦꯝꯁꯤꯡꯁꯦ ꯑꯦꯕ꯭ꯔꯤꯗꯦ ꯑꯗꯨꯝ ꯐꯪꯒꯗꯣꯏꯔꯥ? ꯀꯩ ꯀꯩ ꯅꯨꯃꯤꯠꯇꯅꯣ ꯀ꯭ꯂꯥꯎꯗ 81ꯅ ꯍꯥꯡꯕꯤꯒꯗꯣꯏꯁꯦ? ꯈꯤꯇꯪ ꯍꯥꯏꯕꯤꯌꯨ꯫ ꯑꯦꯕ꯭ꯔꯤꯗꯦ ꯍꯥꯡꯉꯦ ꯑꯩꯈꯣꯏ꯫ ꯋꯤꯀꯦꯟ ꯁꯨꯇꯤ ꯂꯩꯔꯣꯏ, ꯁꯟꯗꯦ ꯁꯨꯇꯤ ꯂꯩꯔꯣꯏ꯫ ꯁꯟꯗꯦꯁꯨ ꯍꯥꯡꯒꯗꯣꯏꯕ? ꯂꯣꯏꯅ ꯍꯥꯡꯉꯤ ꯁꯟꯗꯦ꯫ ꯌꯥꯝ ꯅꯨꯡꯉꯥꯏꯕ ꯃꯐꯝ ꯑꯃ ꯑꯣꯏꯗꯣꯔꯤꯅꯦ꯫ ꯑꯗꯣ ꯑꯩꯈꯣꯏꯒꯤ ꯄ꯭ꯔꯥꯏꯚꯦꯠ ꯄꯥꯔꯇꯤꯁꯀꯨꯝꯕ, ꯕꯥꯔꯗꯦ ꯐꯪꯁꯟꯒꯨꯝꯕ ꯃꯆꯥ ꯃꯆꯥ ꯑꯗꯨꯝ ꯁꯤꯟꯕ ꯑꯗꯨꯝ ꯌꯥꯒꯗ꯭ꯔꯥ? ꯌꯥꯅꯤ, ꯌꯥꯅꯤ, ꯁꯤꯟꯕ ꯌꯥꯅꯤ꯫ ꯑꯗꯨꯒ ꯉꯁꯥꯏꯒꯤ ꯃꯦꯅ꯭ꯌꯨꯗ ꯀꯩ ꯀꯩꯒꯗꯤ ꯂꯩꯒꯦ? ꯁꯤꯁꯨ ꯃꯦꯅ꯭ꯌꯨꯁꯦ ꯑꯣꯜ ꯇꯨꯒꯦꯗꯔ ꯉꯁꯤ ꯂꯣꯏ ꯎꯠꯄꯤꯔꯤꯁꯤꯅ ꯂꯣꯏꯅꯃꯛ ꯀꯚꯔ ꯇꯧꯈ꯭ꯔꯕ꯭ꯔꯥ? ꯑꯇꯣꯞꯄ ꯃꯦꯅ꯭ꯌꯨꯗ ꯀꯩ ꯀꯩ ꯏꯟꯀ꯭ꯂꯨꯗ ꯇꯧꯕ, ꯑꯗꯣ ꯉꯁꯤ ꯍꯥꯞꯄꯗꯤ ꯅꯪꯗꯕ ꯀꯩ ꯀꯩ ꯂꯩ? ꯈꯤꯇꯪ ꯊꯝꯕꯤꯌꯨꯅꯦ꯫ ꯃꯦꯅ꯭ꯌꯨꯗ ꯌꯥꯝꯅ ꯍꯥꯞꯇ꯭ꯔꯤ, ꯌꯥꯝꯅ ꯋꯥꯠꯂꯤ ꯍꯥꯏꯇꯥꯔꯦ꯫ ꯃꯦꯅ꯭ꯌꯨꯗ ꯑꯩꯈꯣꯏ ꯔꯦꯗ ꯊꯥꯏ ꯀꯔꯤ ꯂꯥꯛꯈꯤꯅꯤ, ꯑꯗꯨꯗꯒꯤ ꯑꯩꯈꯣꯏꯒꯤ ꯄꯣꯔꯛ ꯑꯥꯏꯇꯦꯝ ꯃꯌꯥꯝ ꯂꯥꯛꯈꯤꯅꯤ, ꯔꯤꯞꯁ ꯂꯥꯛꯈꯤꯅꯤ ꯄꯣꯔꯛꯇ, ꯑꯗꯒꯤ ꯄꯣꯔꯛ ꯆꯥꯏꯅꯤꯁꯀꯤ ꯑꯥꯏꯇꯦꯝꯗ ꯃꯟꯆꯨꯔꯤꯌꯥ ꯀꯩꯀꯥ ꯂꯣꯏ ꯂꯥꯛꯈꯤꯅꯤ꯫ ꯍꯣꯏ, ꯍꯣꯏ꯫ ꯑꯗꯒꯤ ꯗꯦꯖꯔꯠ ꯑꯥꯏꯇꯦꯝ ꯋꯥꯠꯂꯤ꯫ ꯑꯗꯣ ꯃꯔꯨꯑꯣꯏꯅ ꯑꯩꯈꯣꯏꯅ ꯁꯨꯝ ꯈꯪꯖꯅꯤꯡꯉꯤꯁꯦ, ꯑꯇꯣꯞꯄ ꯑꯩꯈꯣꯏꯁꯨ ꯔꯦꯁꯇꯨꯔꯦꯟꯇ ꯁꯨꯝ ꯄ꯭ꯔꯣꯃꯣꯁꯟ ꯁꯨꯝ ꯆꯠꯆꯕꯗ ꯄꯕ꯭ꯂꯤꯛꯅ ꯌꯥꯝ ꯁꯥꯎꯔꯤꯁꯦ, ꯑꯣꯔꯗꯔ ꯇꯧꯔꯕ ꯃꯇꯨꯡꯗ ꯌꯥꯝ ꯊꯨꯅ ꯄꯤꯕꯤꯕ ꯉꯝꯗꯕ, ꯌꯥꯝ ꯀꯨꯏꯅ ꯀꯨꯏꯅ ꯆꯪꯕ, 1 ꯑꯋꯥꯔ ꯍꯦꯟꯅ ꯐꯝꯃꯦ ꯀꯥꯏꯅꯒ ꯀꯝꯄ꯭ꯂꯦꯟ ꯇꯧꯔꯛꯄ ꯁꯨꯝ ꯌꯥꯎꯋꯦꯕꯀꯣ꯫ ꯑꯗꯣ ꯀ꯭ꯂꯥꯎꯗ 81ꯁꯤꯗ ꯀꯔꯤꯒꯨꯝꯕ ꯂꯥꯛꯄꯤꯕ ꯀꯁꯇꯃꯔꯁꯤꯡꯅ ꯑꯣꯔꯗꯔ ꯇꯧꯔꯕ ꯃꯇꯨꯡꯗ ꯌꯥꯝ ꯊꯨꯅ ꯄꯤꯅꯕꯒꯤꯗꯃꯛꯇ ꯑꯩꯈꯣꯏ ꯁꯦꯝꯃꯒ ꯁꯥꯔꯒ ꯂꯩꯕꯤꯕ꯭ꯔꯥ? ꯁꯦꯐꯁꯤꯒꯤ ꯀ꯭ꯋꯥꯂꯤꯇꯤꯅ ꯀꯃꯥꯏꯅ ꯇꯧꯕꯅꯣ? ꯑꯩꯈꯣꯏꯒꯤ ꯀꯤꯆꯟꯁꯦ ꯃꯤ ꯀꯌꯥꯅꯒꯗꯤ ꯁꯦꯟꯅꯕꯤꯔꯤꯕꯒꯦ? ꯈꯤꯇꯪ ꯊꯨꯅ ꯌꯥꯡꯅ ꯄꯤꯅꯕ ꯀꯔꯝꯅ ꯍꯣꯠꯅꯕꯤꯔꯤ? ꯈꯤꯇꯪ ꯊꯝꯕꯤꯌꯨ꯫ ꯑꯩꯈꯣꯏ ꯁꯦꯐ ꯇꯣꯇꯦꯂꯤ ꯐꯣꯔ ꯂꯩꯌꯦꯕꯀꯣ꯫ ꯑꯗꯒꯤ ꯃꯥꯏ ꯍꯦꯜꯄꯔ ꯇꯣꯉꯥꯟꯅ ꯑꯍꯨꯝ ꯑꯃ ꯊꯝꯖꯩ꯫ ꯑꯗꯨꯗꯨꯅ ꯑꯩꯈꯣꯏ ꯌꯥꯔꯤꯈꯩꯗꯤ ꯋꯤꯗꯤꯟ 10 ꯃꯤꯅꯤꯠꯁꯇꯗꯤ ꯑꯩꯈꯣꯏ ꯁꯔꯚ ꯇꯧꯅꯕ ꯍꯣꯠꯅꯖꯩ꯫ ꯑꯁ, ꯍꯥꯏꯗꯤ ꯑꯦꯅꯤ ꯑꯥꯏꯇꯦꯝꯁꯤꯡꯁꯦ ꯋꯤꯗꯤꯟ 10 ꯃꯤꯅꯤꯠꯁ ꯄꯤꯅꯕ ꯉꯝꯅꯕꯒꯤ ꯍꯣꯠꯅꯕꯤꯔꯤ꯫ ꯍꯥꯟꯅ ꯑꯣꯜꯔꯦꯗꯤ ꯈꯤꯇꯪ ꯄ꯭ꯔꯤꯄꯦꯌꯔ ꯇꯧꯔ ꯊꯝꯕꯅꯤꯕ, ꯃꯥꯒꯤ ꯆꯪꯒꯗꯕ ꯀꯩꯀꯥ ꯃꯌꯥꯝꯗꯣ꯫ ꯑꯗꯨꯒ ꯍꯣꯏ꯫ ꯋꯤꯗꯤꯟ 10 ꯃꯤꯅꯤꯠꯁ, ꯑꯣꯔꯗꯔ ꯍꯦꯛ ꯄꯤꯔꯛꯄꯒ 10 ꯃꯤꯅꯤꯠꯁꯇ ꯑꯗꯨꯝ ꯄꯤꯖꯅꯕ ꯍꯣꯠꯅꯖꯩ꯫ ꯑꯗꯣ ꯑꯩꯈꯣꯏꯅ ꯉꯁꯤꯒꯤ ꯁꯤꯡꯖꯃꯩ 360ꯒꯤ ꯂꯥꯏꯚ ꯀ꯭ꯂꯥꯎꯗ 81ꯒꯤ ꯒ꯭ꯔꯥꯟ ꯏꯅꯣꯒꯨꯔꯦꯁꯟ ꯅꯨꯃꯤꯠꯁꯤꯗ ꯑꯩꯈꯣꯏꯅ ꯃꯣꯕꯥꯏꯜ ꯅꯝꯕꯔ ꯑꯃꯕꯨꯗꯤ ꯍꯥꯞꯆꯩꯕꯀꯣ, ꯀ꯭ꯂꯥꯎꯗ 81ꯒꯤ ꯅꯝꯕꯔ ꯍꯥꯏꯇꯥꯔꯦ꯫ ꯁꯤꯒꯤ ꯅꯝꯕꯔꯁꯤꯗ ꯀꯣꯜ ꯇꯧꯔꯀꯥꯟꯗ ꯀꯔꯤ ꯀꯔꯤ ꯈꯨꯗꯣꯡꯆꯥꯕꯅꯣ, ꯃꯌꯥꯝꯅ ꯕꯨꯛ ꯇꯧꯕꯤꯔꯛꯄ, ꯑꯇꯩ ꯀꯩꯀꯩ ꯁꯔꯚꯤꯁꯀꯗꯤ ꯅꯝꯕꯔꯁꯤꯒꯤ ꯈꯨꯠꯊꯥꯡꯗ ꯇꯧꯕ ꯌꯥꯅꯤ, ꯈꯤꯇꯪ ꯍꯥꯏꯕꯤꯌꯨꯅꯦ꯫ ꯅꯝꯕꯔꯁꯤ ꯈꯨꯠꯊꯥꯡꯗ ꯑꯩꯈꯣꯏꯒꯤ ꯀꯩꯅꯣ ꯕꯔꯊꯗꯦ ꯄꯥꯔꯇꯤ, ꯑꯦꯅꯤ ꯄꯥꯔꯇꯤ, ꯑꯦꯅꯤ ꯐꯪꯁꯟ ꯑꯃ ꯕꯨꯛ ꯇꯧꯖꯕ ꯌꯥꯔꯅꯤ꯫ ꯑꯗꯨꯒ ꯍꯟꯗꯛꯀꯤ ꯑꯣꯏꯅ, ꯍꯟꯗꯛꯀꯤ ꯂꯣꯟꯆꯤꯡ ꯃꯟꯒꯤ ꯑꯣꯏꯅ ꯑꯩꯈꯣꯏꯒꯤ ꯍꯟꯗꯛꯀꯤ ꯃꯥꯔꯆ ꯊꯥꯁꯦ 10% ꯗꯤꯁꯀꯥꯎꯟ ꯄꯤꯖꯅꯤ꯫ ꯌꯦꯁ, ꯃꯥꯔꯆ ꯊꯥꯁꯦ ꯄꯨꯔꯥ ꯍꯣꯜ ꯃꯥꯔꯆ ꯊꯥꯁꯦ 10%꯫ ꯍꯣꯜ ꯃꯥꯔꯆ ꯊꯥꯁꯦ꯫ ꯇꯣꯇꯦꯜꯗꯨꯗꯒꯤ 10% ꯑꯗꯨꯝ ꯇꯥꯕꯤꯗꯣꯏꯕ꯫ 10% ꯗꯤꯁꯀꯥꯎꯟ ꯄꯤꯖꯅꯤ꯫ ꯍꯥꯏꯗꯤ 1000 ꯇꯥꯕ ꯃꯇꯝꯗ 100 ꯀꯝꯄꯜꯁꯔꯤ ꯇꯥꯕꯤꯔꯅꯦꯕ꯫ ꯀꯝꯄꯜꯁꯔꯤ ꯇꯥꯗꯣꯏꯅꯤ꯫ ꯌꯥꯝ ꯅꯨꯡꯉꯥꯏꯖꯩ꯫ ꯑꯗꯨꯒ ꯂꯩꯕꯤꯔꯤꯕ ꯑꯩꯈꯣꯏ ꯑꯥꯏꯇꯦꯝꯁꯤꯡꯁꯦ ꯉꯁꯤ ꯒꯦꯁꯁꯤꯗꯕꯨꯗꯤ ꯁꯔꯚ ꯇꯧꯔꯅꯤ꯫ ꯂꯣꯏꯅꯅ ꯉꯁꯥꯏꯒꯤ ꯑꯩꯈꯣꯏꯅ ꯁꯨꯝ ꯇꯥꯖꯕꯗ ꯃꯐꯝꯁꯤ ꯑꯩꯈꯣꯏ ꯍꯥꯡꯗꯣꯛꯅꯅꯕ ꯍꯣꯠꯅꯕ ꯃꯇꯝꯗ ꯑꯋꯥ ꯅꯨꯡꯉꯥꯏ ꯃꯌꯥꯝ ꯂꯩꯔꯝꯒꯅꯤ ꯍꯥꯏꯇꯥꯔꯦꯀꯣ꯫ ꯑꯗꯣ ꯑꯋꯥ ꯅꯨꯡꯉꯥꯏꯁꯤ ꯂꯥꯛꯇ꯭ꯔꯤꯉꯩ ꯃꯃꯥꯡꯗ ꯑꯩꯈꯣꯏꯅ ꯈꯪꯖꯅꯤꯡꯉꯤꯁꯦ, ꯀ꯭ꯂꯥꯎꯗ 81 ꯍꯥꯏꯅ ꯊꯣꯟꯕꯤꯔꯤꯁꯦ, ꯀ꯭ꯂꯥꯎꯗ 81ꯁꯦ ꯀꯔꯤꯅꯣ? ꯀ꯭ꯂꯥꯎꯗ 81ꯒꯤ ꯃꯥꯒꯤ ꯃꯤꯅꯤꯡ ꯂꯥꯛꯇ꯭ꯔꯤꯉꯩꯗ ꯃꯄꯥꯟꯂꯣꯝꯗ ꯑꯝꯇꯪ ꯆꯠꯃꯤꯟꯅꯁꯤꯅꯦ꯫ ꯀ꯭ꯂꯥꯎꯗ 81ꯒꯤ ꯃꯤꯅꯤꯡꯁꯦ ꯀꯩ ꯑꯣꯏꯗꯣꯏꯅꯣ, ꯃꯌꯥꯝꯅ ꯑꯝꯇꯪ ꯁꯤꯌꯔ ꯇꯧꯕꯤꯌꯣ꯫ ꯍꯥꯏꯕꯤꯌꯨ꯫ ꯀ꯭ꯂꯥꯎꯗ 81ꯁꯦ ꯑꯩ ꯀꯩꯅꯣꯗꯒꯤ ꯑꯃ ꯐ꯭ꯔꯦꯁ ꯑꯃ ꯀ꯭ꯂꯥꯎꯗ 9ꯅ ꯂꯩꯕꯗꯣ, ꯍꯣꯏ꯫ ꯑꯗꯨꯗꯩ ꯂꯧꯊꯣꯛꯆꯕꯅꯦꯕ꯫ ꯀ꯭ꯂꯥꯎꯗ 9 ꯍꯥꯏꯁꯦ ꯑꯩꯈꯣꯏꯒꯤ ꯍꯦꯄꯤꯅꯦꯁꯅꯦ ꯍꯥꯏꯇꯥꯔꯦ, ꯑꯦꯛꯁꯇ꯭ꯔꯤꯝꯂꯤ ꯍꯦꯄꯤꯅꯦꯁ꯫ ꯑꯗꯣ ꯑꯩꯅ ꯀ꯭ꯂꯥꯎꯗ 9ꯁꯤꯗꯒꯤ 9 ꯁ꯭ꯀ꯭ꯋꯥꯔꯁꯦ ꯇꯧꯔꯒ 81 ꯇꯥꯕꯅꯦꯕ꯫ ꯑꯗꯨꯒ ꯃꯁꯤꯡ ꯇꯥꯔꯛꯏꯕ ꯃꯁꯤꯡ ꯑꯅꯤꯁꯦ ꯑꯦꯗ ꯇꯧꯔꯒꯁꯨ ꯑꯃꯨꯛ 9 ꯑꯃꯨꯛ ꯇꯥꯕ꯫ ꯍꯣꯏ꯫ ꯑꯗꯣ ꯑꯩ ꯀ꯭ꯂꯥꯎꯗ 81ꯁꯦ ꯇꯁꯦꯡꯅ ꯍꯥꯏꯔꯗꯤ ꯀ꯭ꯂꯥꯎꯗ 9ꯗꯒꯤ ꯂꯧꯊꯣꯛꯆꯕꯅꯦ ꯍꯥꯏꯇꯥꯔꯦ꯫ ꯑꯗꯣ 9 9 9 9 9ꯁꯦ 81 ꯍꯥꯏꯕꯗꯣ ꯑꯣꯏꯗꯣꯏꯅꯦꯕ ꯑꯗꯨꯗꯤ꯫ 9 9 9 ꯏꯟꯇꯨ 9 ꯑꯣꯏꯗꯣꯏꯅꯦꯕ ꯑꯗꯨꯒꯤ ꯔꯤꯖꯜꯇꯣ, 9 ꯏꯟꯇꯨ 81ꯗꯣ꯫ 81 ꯑꯣꯏꯕ꯫ ꯑꯣꯀꯦ꯫ ꯑꯗꯨꯒ 8 ꯄ꯭ꯂꯁ 1ꯁꯨ ꯑꯃꯨꯛ ꯇꯥꯔꯤꯕ ꯃꯁꯤꯡꯁꯦ ꯑꯦꯗꯤꯁꯟ ꯇꯧꯔꯒꯁꯨ ꯑꯃꯨꯛ 9 ꯇꯥꯕ꯫ ꯑꯗꯩ ꯁꯤꯗꯒꯤ ꯑꯩꯅ ꯀ꯭ꯂꯥꯎꯗ 81 ꯊꯣꯟꯖꯒꯦ꯫ ꯑꯗꯣ ꯑꯩꯈꯣꯏꯅ ꯍꯦꯟꯅ ꯁꯨꯝ ꯕ꯭ꯔꯗꯔ ꯁꯨꯝ ꯍꯥꯏꯐꯦꯠ ꯁꯨꯝ ꯐꯝꯕꯤꯌꯨꯅꯦ꯫ ꯆꯧꯀꯤꯁꯤꯡꯁꯦ ꯕꯦꯂꯨꯟꯕꯨꯗꯤ ꯂꯣꯏꯅꯃꯛ ꯍꯥꯞꯄꯦ ꯉꯁꯤꯁꯦ ꯏꯅꯣꯒ꯭ꯔꯦꯁꯟ ꯅꯨꯃꯤꯠꯀꯤ ꯕꯦꯂꯨꯟ ꯂꯣꯏ ꯀꯤꯕꯀꯣ꯫ ꯑꯩꯅ ꯁꯨꯝ ꯈꯪꯖꯅꯤꯡꯉꯤꯁꯦ ꯁꯤꯒꯤ ꯑꯩꯈꯣꯏꯒꯤ ꯕꯦꯔꯦꯟꯗꯥꯒꯤ ꯃꯣꯗꯦꯜ ꯍꯥꯏꯇꯥꯔꯦꯀꯣ꯫ ꯍꯧꯖꯤꯛꯀꯥꯟꯒꯤ ꯑꯩꯈꯣꯏꯅ ꯔꯨꯐꯇꯣꯞ ꯀꯦꯐꯦꯁꯤꯡꯗ ꯃꯌꯥꯝꯅ ꯌꯥꯝ ꯄꯥꯝꯅ ꯐꯝꯅꯕꯤꯕ ꯃꯐꯝꯁꯤ ꯑꯩꯈꯣꯏ ꯂꯝꯕꯤꯒꯤ ꯁꯤꯟꯒꯁꯦ ꯁꯨꯃꯥꯏꯅ ꯎꯔꯒ ꯑꯩꯈꯣꯏꯒꯤ ꯑꯣꯄꯟ ꯁ꯭ꯄꯦꯁꯅꯤ ꯁꯦꯡꯅ ꯍꯥꯏꯕ ꯁꯤꯁꯦ ꯄꯨꯔꯥ ꯑꯣꯄꯟꯅꯤꯀꯣ꯫ ꯃꯥꯅꯤ꯫ ꯅꯨꯡꯁꯤꯠ ꯅꯨꯡꯁꯥ ꯐꯖꯅ ꯃꯔꯥꯡ ꯀꯥꯏꯅ ꯆꯪꯕ, ꯑꯗꯨꯒ ꯍꯣꯜ ꯏꯝꯐꯥꯜ ꯑꯦꯔꯤꯌꯥꯒꯤ ꯃꯔꯨꯑꯣꯏꯅ ꯑꯩꯈꯣꯏ ꯆꯤꯡꯃꯩꯔꯣꯡ ꯁꯥꯏꯠ, ꯑꯗꯨꯒ ꯃꯟꯇ꯭ꯔꯤ ꯄꯨꯈ꯭ꯔꯤꯔꯣꯝꯒꯤ ꯁꯥꯏꯠ, ꯁꯣꯝ ꯅꯥꯀꯟꯗ ꯕꯤꯁꯥꯜ ꯂꯩꯔꯦ, ꯁꯣꯝ ꯅꯥꯀꯟꯗꯅ ꯃꯌꯥꯝ ꯑꯩꯈꯣꯏꯒꯤ ꯑꯋꯥꯡ BOC, north AOC ꯇꯥꯈꯤꯕ ꯂꯝꯕꯤ ꯄꯔꯦꯡꯗꯣ ꯑꯣꯏꯒꯗꯣꯏꯅꯤ꯫ ꯁꯣꯝ ꯅꯥꯀꯟꯗꯅ ꯑꯩꯈꯣꯏ ꯑꯦꯁꯦꯝꯕ꯭ꯂꯤ, ꯆꯤꯡꯃꯩꯔꯣꯡꯒꯤ ꯃꯅꯤꯡꯂꯣꯝ ꯊꯪꯕ ꯁꯥꯏꯠ ꯑꯦꯁꯦꯝꯕ꯭ꯂꯤ ꯂꯩꯒꯗꯣꯏꯅꯤ꯫ ꯂꯣꯏꯅꯅ ꯑꯥꯗ ꯎꯔꯤꯁꯦ ꯗꯥꯅꯤ ꯀꯟꯇꯤꯅꯦꯟꯇꯦꯜ ꯃꯥꯜꯂꯦ, ꯑꯥꯗ ꯎꯔꯤꯕ ꯍꯣꯇꯦꯜ ꯑꯋꯥꯡꯕ ꯑꯃ ꯂꯩꯁꯦ꯫ ꯂꯣꯏꯅꯅ ꯁꯣꯝ ꯅꯥꯀꯟꯗ ꯑꯗꯨꯝ ꯀꯥꯏ ꯊꯥꯡꯃꯩꯕꯟ ꯆꯤꯡꯗꯣ ꯀꯥꯏ ꯆꯠꯈ꯭ꯔꯦ? ꯃꯩ ꯂꯣꯏ ꯃꯨꯊꯠꯈ꯭ꯔꯕ꯭ꯔꯥ? ꯁꯤꯁꯤ ꯂꯩꯔꯦ꯫ ꯑꯣꯀꯦ꯫ ꯑꯥꯗ ꯂꯩꯔꯦ ꯃꯌꯥꯝ ꯊꯥꯡꯃꯩꯕꯟ ꯆꯤꯡꯀꯣ꯫ ꯃꯩꯒ ꯊꯥꯜꯂꯛꯄ ꯃꯇꯝꯗ ꯌꯥꯝ ꯐꯖꯅꯤ ꯍꯥꯏꯅ ꯈꯜꯂꯦ꯫ ꯏꯚꯤꯅꯤꯡꯒꯤ ꯑꯦꯝꯕꯤꯌꯟꯁ ꯑꯗꯨꯛꯀꯤ ꯃꯇꯤꯛ ꯐꯖꯩ꯫ ꯑꯩꯈꯣꯏꯅ ꯏꯚꯤꯅꯤꯡꯗ ꯂꯥꯛꯄꯒꯤꯔ ꯀꯩꯅꯣꯗꯤ ꯈꯪꯗꯦ, ꯅꯨꯡꯊꯤꯟꯒꯤ ꯃꯇꯝꯗꯁꯨ ꯑꯗꯨꯝ ꯐꯖꯗꯧ ꯃꯥꯜꯂꯦ꯫ ꯑꯗꯣ ꯁ꯭ꯄꯣꯠꯁꯦ ꯐꯪꯕꯁꯦ ꯁꯦꯡꯅ ꯍꯥꯏꯔꯕꯗ ꯍꯦꯛꯇ ꯐꯪꯒꯗꯧꯕ ꯁ꯭ꯄꯣꯠ ꯅꯠꯇꯦ ꯍꯥꯏꯇꯥꯔꯦ꯫ ꯃꯇꯧ ꯀꯔꯝꯅ ꯁ꯭ꯄꯣꯠꯁꯦ ꯐꯪꯈꯤꯕꯅꯣ ꯑꯗꯣꯝꯒꯤ ꯂꯥꯏꯕꯛꯇ? ꯃꯇꯧ ꯀꯔꯝꯅ ꯌꯥꯝꯅ ꯑꯩꯈꯣꯏ ꯐꯖꯕ ꯁ꯭ꯄꯣꯠ, ꯖꯪꯁꯟ ꯑꯣꯏꯕ ꯈꯣꯡꯅꯥꯡ ꯑꯅꯤ ꯀꯥꯔꯛ, ꯃꯇꯝ ꯑꯃꯗ ꯈꯣꯡꯅꯥꯡ ꯑꯅꯤ ꯍꯧꯔꯝꯕꯒꯤ ꯀꯥꯔꯛ ꯍꯥꯏꯗꯅ ꯈꯣꯡꯅꯥꯡ ꯑꯅꯤ ꯀꯥꯔꯛ ꯍꯥꯏꯔꯤꯕꯅꯤꯀꯣ ꯁꯤꯒꯤ ꯖꯪꯁꯟꯁꯦ꯫ ꯃꯥꯅꯦ, ꯃꯥꯅꯦ꯫ ꯃꯌꯥꯝꯅꯁꯨ ꯍꯦꯟꯅ ꯈꯪꯅꯕꯤꯕꯅꯦ꯫ ꯑꯗꯣ ꯈꯣꯡꯅꯥꯡ ꯑꯅꯤ ꯀꯥꯔꯛꯁꯤꯗ ꯌꯥꯝꯅ ꯑꯩꯈꯣꯏꯒꯤ ꯐꯖꯕ ꯃꯐꯝꯁꯦ ꯃꯇꯧ ꯀꯔꯝꯅ ꯐꯪꯕꯤꯈꯤꯕꯅꯣ ꯈꯤꯇꯪ ꯁꯤꯌꯔ ꯇꯧꯕꯤꯌꯨꯅꯦ꯫ ꯇꯁꯦꯡꯅ ꯍꯥꯏꯔ ꯕꯤꯜꯗꯤꯡꯁꯦ ꯑꯩꯈꯣꯏ ꯄꯥꯕꯨꯡꯒꯤꯅꯦ ꯍꯥꯏꯇꯥꯔꯦ꯫ ꯍꯧꯖꯤꯛꯀꯤ ꯄꯥꯕꯨꯡꯁꯦ ꯉꯁꯥꯏꯒꯤ, ꯑꯣꯀꯦ꯫ ꯄꯥꯕꯨꯡꯒꯤꯅꯦ ꯑꯗꯣ꯫ ꯍꯣꯏ꯫ ꯑꯗꯣ ꯑꯩꯈꯣꯏꯅ ꯃꯊꯛꯁꯤꯗ ꯑꯩꯅ ꯔꯦꯁꯇꯨꯔꯦꯟ ꯍꯥꯡꯖꯒꯦꯅ ꯑꯗꯨꯝ ꯈꯟꯖꯔ ꯂꯥꯛꯄ ꯍꯥꯏꯇꯥꯔꯦ꯫ ꯃꯤꯉꯣꯟꯗ ꯄꯤꯗ꯭ꯔꯦꯕ? ꯄꯤꯗ꯭ꯔꯦ꯫ ꯃꯤ ꯐꯅꯌꯥꯝꯗꯤ ꯂꯥꯛꯑꯝꯒꯅꯤ ꯍꯥꯏꯅ ꯈꯜꯂꯦ꯫ ꯂꯥꯛꯑꯦ, ꯃꯌꯥꯝ ꯂꯥꯛꯑꯦ꯫ ꯃꯌꯥꯝ ꯂꯥꯛꯑꯕ ꯄꯤꯗ꯭ꯔꯦꯕ? ꯄꯤꯗ꯭ꯔꯦ꯫ ꯑꯩꯒ ꯍꯧꯖꯤꯛꯀꯤ ꯑꯩ ꯏꯃꯥꯟꯅꯕꯁꯤꯒ ꯊꯥꯏꯅ 2014ꯗꯒꯤ ꯏꯃꯥꯅꯤꯅ ꯄ꯭ꯂꯥꯟ ꯇꯧꯈꯤꯕ ꯍꯥꯏꯇꯥꯔꯦ꯫ ꯅꯣꯡꯃ ꯑꯃ ꯏꯃꯥꯅꯤ ꯃꯅꯤꯄꯨꯔꯗ ꯍꯜꯂꯒ, ꯍꯣꯏ꯫ ꯗꯦꯜꯂꯤꯗ ꯊꯦꯡꯅꯕꯅꯦꯕ ꯃꯥꯒ꯫ ꯍꯣꯏ, ꯍꯣꯏ꯫ ꯏꯃꯥꯅꯤ ꯍꯜꯂꯒ ꯔꯦꯁꯇꯨꯔꯦꯟ ꯑꯃ ꯍꯥꯡꯃꯤꯟꯅꯁꯦꯅ ꯍꯥꯏꯕꯗꯒꯤ ꯃꯃꯥꯡ ꯆꯍꯤꯗꯩ ꯇꯞ ꯇꯞꯅ ꯍꯣꯠꯅꯖꯔꯛꯄꯅꯦꯕꯀꯣ꯫ ꯍꯣꯏ꯫ ꯉꯁꯤꯇꯪꯅꯦ ꯑꯩꯈꯣꯏꯅ ꯂꯣꯟꯆ ꯇꯧꯕ ꯉꯝꯃꯤ꯫ ꯑꯗꯣ ꯍꯥꯏꯗꯤ ꯆꯍꯤ ꯑꯃ ꯆꯨꯞꯅ ꯍꯣꯠꯅꯔꯕ ꯃꯇꯨꯡꯗ ꯁꯤꯒꯤ ꯔꯨꯐꯇꯣꯞ ꯀꯦꯐꯦ ꯇꯥꯏꯞ ꯔꯦꯁꯇꯨꯔꯦꯟꯁꯦ ꯍꯥꯡꯗꯣꯛꯄꯤꯕ ꯉꯝꯕꯤꯕꯅꯦꯕ꯫ ꯃꯥꯅꯦ꯫ ꯑꯗꯣ ꯁꯤꯒꯤ ꯃꯐꯝꯁꯤꯗ ꯉꯁꯥꯏꯒꯤ ꯑꯇꯩ ꯑꯇꯩ ꯑꯦꯃꯤꯅꯤꯇꯤꯁ ꯀꯩꯀꯩ ꯉꯁꯥꯏꯒꯤ, ꯁꯦ ꯁꯝꯅ ꯍꯥꯏꯔꯕꯗ ꯄꯥꯔꯇꯤ ꯑꯃ ꯇꯧꯒꯦ ꯍꯥꯏꯕ ꯃꯇꯝꯗ ꯆꯪꯕ ꯇꯉꯥꯏ ꯐꯗꯕꯁꯤꯡ ꯀꯔꯤ ꯀꯔꯤꯒꯗꯤ ꯐꯪꯅꯤ? ꯆꯥꯅꯕ ꯊꯛꯅꯕ ꯅꯠꯇꯕ ꯑꯇꯣꯞꯄ ꯀꯔꯤ ꯀꯔꯤ ꯁꯔꯚꯤꯁꯀꯗꯤ ꯐꯪꯕ ꯌꯥꯏ ꯃꯐꯝꯁꯤꯗ? ꯑꯩꯈꯣꯏ ꯍꯌꯦꯡ ꯀꯩꯅꯣ ꯂꯥꯛꯈꯤꯅꯤ, ꯃꯣꯛꯇꯦꯜꯒꯨꯝꯕ ꯂꯥꯛꯈꯤꯅꯤ, ꯗ꯭ꯔꯤꯡꯛꯁꯇ ꯃꯣꯛꯇꯦꯜ ꯂꯥꯛꯈꯤꯅꯤ, ꯑꯗꯒꯤ ꯑꯩꯈꯣꯏꯒꯤ ꯇꯣꯉꯥꯟꯅ ꯆꯥꯗꯁꯨ ꯑꯩꯈꯣꯏꯒꯤ ꯑꯣꯔꯤꯌꯦꯟꯇꯦꯜ ꯑꯣꯏꯅ ꯆꯥ ꯍꯥꯏꯇꯥꯔꯦ, ꯑꯩꯈꯣꯏꯒꯤ ꯅꯣꯔꯊ ꯏꯁ ꯑꯦꯁꯤꯌꯥꯗ ꯐꯪꯕ ꯆꯥꯁꯤꯡꯁꯦ, ꯍꯣꯏ꯫ ꯑꯁꯤꯒꯨꯝꯕ ꯂꯥꯛꯈꯤꯅꯤ꯫ ꯑꯗꯨꯒ ꯍꯌꯦꯡꯋꯥꯏ ꯃꯣꯏꯅ ꯑꯄꯥꯝꯕ ꯔꯤꯀ꯭ꯋꯥꯏꯔꯃꯦꯟ ꯂꯩꯕꯗꯣ ꯑꯩꯈꯣꯏꯅ ꯑꯗꯨꯝ ꯄꯤꯖꯅꯤ꯫ ꯃꯣꯏꯅ ꯍꯥꯏꯗꯤ ꯃꯣꯏ ꯁꯤ ꯁꯤ ꯇꯧꯕꯤꯌꯣ ꯈꯣꯠꯄꯤꯌꯣꯅ ꯍꯥꯏꯕ this, Indian ꯗꯤꯁꯀꯤꯕꯨꯗꯤ ꯍꯥꯞꯄ ꯉꯝꯃꯔꯣꯏꯀꯣ꯫ ꯑꯗꯣ ꯑꯣꯔꯤꯌꯦꯟꯇꯦꯜꯗ ꯑꯦꯅꯤ ꯑꯥꯏꯇꯦꯝ, ꯚꯦꯠꯅꯥꯝ ꯑꯣꯏꯒꯦꯔꯥ, ꯏꯟꯗꯣꯅꯦꯁꯤꯌꯟ ꯑꯣꯏꯒꯦꯔꯥ, ꯑꯩꯈꯣꯏ ꯏꯟꯗꯣꯅꯦꯁꯤꯌꯟꯒꯤ this ꯑꯃ ꯍꯥꯞꯄꯅꯦꯕꯀꯣ꯫ ꯍꯣꯏ꯫ ꯑꯗꯣ ꯃꯣꯏꯅ ꯑꯗꯨ ꯍꯥꯞꯄꯤꯌꯣ ꯈꯣꯠꯄꯤꯌꯣ ꯍꯥꯏꯔꯗꯤ ꯑꯩꯈꯣꯏ ꯑꯗꯨꯝ ꯁꯔꯚꯤꯁ ꯇꯧꯊꯣꯛꯄ꯫ ꯑꯗꯣ ꯃꯔꯨꯑꯣꯏꯅ ꯀ꯭ꯂꯥꯎꯗ 81ꯒꯤ ꯃꯔꯨꯑꯣꯏꯅ ꯃꯥꯁꯇꯔ ꯁꯦꯐ ꯑꯃ ꯌꯥꯎꯕꯤꯔꯝꯒꯅꯤ ꯍꯥꯏꯅ ꯈꯜꯂꯦ꯫ ꯌꯥꯎꯋꯦ꯫ ꯑꯩꯈꯣꯏꯅꯗꯤ ꯃꯥꯁꯇꯔ ꯁꯦꯐꯁꯦ ꯏꯟꯇꯔꯚ꯭ꯌꯨ ꯂꯧꯕꯒꯤ ꯑꯣꯞꯁꯟꯗꯤ ꯊꯝꯖꯅꯤꯡꯗꯦ꯫ ꯑꯗꯣ ꯃꯥꯁꯇꯔ ꯁꯦꯐꯁꯤꯒꯤ ꯑꯦꯛꯁꯄꯤꯔꯤꯌꯦꯟꯁꯁꯦ ꯆꯍꯤ ꯀꯌꯥꯃꯨꯛ ꯑꯦꯛꯁꯄꯤꯔꯤꯌꯦꯟꯁ ꯂꯩꯔꯦ, ꯃꯥꯁꯤꯅ ꯀꯃꯥꯏ ꯀꯃꯥꯏꯅ ꯇꯧꯕꯅꯣ, ꯑꯗꯨꯒꯤ ꯋꯥꯔꯤꯁꯨ ꯈꯤꯇꯪ ꯁꯤꯌꯔ ꯇꯧꯕꯤꯌꯨꯅꯦ꯫ ꯑꯩꯈꯣꯏꯒꯤ ꯁꯦꯐꯁꯦ ꯌꯥꯝ ꯑꯍꯟꯅꯦ, 52 ꯌꯔꯁ ꯁꯨꯔꯦ꯫ ꯃꯥꯁꯦ ꯃꯣꯔ ꯗꯦꯟ 25 ꯌꯔꯁ ꯑꯦꯛꯁꯄꯤꯔꯤꯌꯦꯟꯁ ꯂꯩ꯫ ꯃꯥꯁꯦ ꯒꯣꯋꯥꯗ ꯊꯕꯛ ꯇꯧꯔꯝꯕꯗꯒꯤ ꯑꯩꯈꯣꯏꯅ ꯀꯩꯅꯣ ꯇꯧꯔ ꯇꯧꯃꯤꯟꯅꯁꯦ ꯈꯣꯠꯃꯤꯟꯅꯁꯦꯅ ꯍꯣꯏ, ꯃꯅꯤꯄꯨꯔꯗ ꯁꯨꯃꯥꯏꯅ ꯇꯧꯃꯤꯟꯅꯁꯤꯅ꯫ ꯇꯧꯃꯤꯟꯅꯁꯦ ꯍꯥꯏꯔꯒ ꯃꯥꯁꯦ ꯀꯧꯊꯣꯛꯑ ꯇꯧꯃꯤꯟꯅꯕꯅꯦ꯫ ꯍꯣꯏ꯫ ꯑꯗꯣ ꯃꯥꯁꯨ ꯃꯅꯤꯄꯨꯔ ꯄꯥꯡꯒꯩꯗꯩꯅꯦ꯫ ꯑꯗꯨꯝ ꯄꯥꯡꯒꯩꯗꯩ ꯑꯣꯏꯔꯒꯁꯨ ꯃꯥꯁꯦ ꯀꯩꯅꯣꯗ ꯃꯨꯝꯕꯩꯒ ꯒꯣꯋꯥꯒꯗ ꯁꯦꯇꯜ ꯇꯧꯔꯛꯄ ꯃꯥꯁꯦ꯫ ꯑꯗꯣ ꯃꯥꯅ ꯑꯩꯈꯣꯏꯅ ꯀꯧꯊꯣꯛꯑꯒ ꯃꯥ ꯇꯧꯃꯤꯟꯅꯁꯦ ꯈꯣꯠꯃꯤꯟꯅꯁꯦ ꯍꯥꯏꯕꯗꯒꯤ ꯑꯗꯨꯃꯥꯏꯅ꯫ ꯍꯣꯏ꯫ ꯑꯗꯣ ꯑꯩꯈꯣꯏꯅ ꯀꯥꯖꯔꯛꯄꯁꯤꯗ ꯃꯄꯥꯟ ꯊꯪꯕ ꯁꯥꯏꯠꯁꯤꯗ ꯂꯩꯔꯤꯕ ꯐꯝꯐꯝꯁꯦ ꯑꯣꯜ ꯇꯨꯒꯦꯗꯔ ꯀꯌꯥ ꯑꯣꯏ? ꯃꯅꯨꯡꯗ ꯂꯩꯁꯤꯅ ꯐꯝꯐꯝ ꯑꯣꯜ ꯇꯨꯒꯦꯗꯔ ꯀꯌꯥ ꯑꯣꯏ? ꯀꯦꯄꯥꯁꯤꯇꯤꯁꯦ ꯀꯌꯥ ꯑꯣꯏꯗꯣꯏꯅꯣ ꯀ꯭ꯂꯥꯎꯗ 81ꯒꯤ? ꯇꯣꯇꯦꯜ ꯀꯦꯄꯥꯁꯤꯇꯤ ꯑꯩꯈꯣꯏ 54ꯅꯤ꯫ 54? ꯃꯄꯥꯟꯗꯅ 14꯫ ꯁꯤ ꯊꯥꯔꯤꯁꯦ ꯇꯔꯦꯠ ꯇꯔꯦꯠ, 7ꯅꯦꯕ ꯊꯥꯔꯤꯁꯦ ꯁꯤꯗ꯫ ꯍꯣꯏ, ꯍꯣꯏ꯫ ꯃꯤ 14 ꯆꯜꯂꯅꯤ꯫ ꯑꯗꯨꯒ ꯃꯅꯨꯡꯗꯅ ꯃꯤ 40 ꯆꯜꯂꯅꯤ꯫ ꯍꯥꯏꯗꯤ ꯑꯗꯨꯝ ꯃꯤꯁꯦ ꯑꯣꯜ ꯇꯨꯒꯦꯗꯔ 60? 60, ꯍꯣꯏ, 60 ꯑꯦꯗꯖꯁ ꯇꯧꯕ ꯌꯥꯔꯦ꯫ 60ꯃꯨꯛꯀꯤ ꯃꯌꯥꯗꯤ ꯑꯦꯗꯖꯁ ꯇꯧꯕ ꯌꯥꯔꯦ꯫ ꯑꯗꯨꯒ 60 ꯐꯥꯎꯒꯤ ꯃꯅꯨꯡꯗ ꯂꯩꯕ any private parties, private functions, meetingsꯄꯨ ꯑꯣꯏꯔꯁꯨ ꯂꯣꯏꯅꯃꯛ ꯌꯥꯒꯅꯦꯕ꯫ ꯌꯥꯅꯤ꯫ ꯑꯗꯣ ꯇꯣꯉꯥꯟꯅ ꯑꯩꯈꯣꯏꯒꯤ ꯁꯤꯒꯤ ꯇꯥꯏꯃꯤꯡꯁꯤꯗꯩꯅ ꯁꯤ ꯐꯥꯎꯕ ꯃꯤꯇꯤꯡ ꯂꯧꯖꯒꯦ, ꯁꯤꯒꯤ ꯇꯥꯏꯃꯤꯡꯁꯦ ꯔꯤꯖꯔꯞ ꯇꯧꯖꯒꯦ ꯍꯥꯏꯕꯁꯨ ꯑꯦꯕ꯭ꯔꯤꯊꯤꯡ ꯉꯁꯥꯏꯒꯤ ꯃꯣꯕꯥꯏꯜ ꯅꯝꯕꯔꯁꯤꯗꯒꯤ ꯈꯨꯠꯊꯥꯡꯗ ꯂꯣꯏꯅꯃꯛ ꯕꯨꯛ ꯇꯧ ꯌꯥꯗꯣꯏꯅꯤꯀꯣ? ꯌꯥꯗꯣꯏꯅꯤ꯫ ꯑꯗꯣ ꯁꯤꯗ ꯐꯪꯕꯤꯔꯤꯕ ꯑꯆꯥꯄꯣꯠꯁꯤꯡꯁꯤ ꯉꯁꯥꯏ ꯍꯣꯝ ꯗꯤꯂꯤꯚꯔꯤ, ꯍꯥꯏꯗꯤ ꯌꯨꯝꯗ ꯀꯧꯔꯒ ꯃꯍꯥꯎ ꯇꯪꯕꯤꯅꯤꯡꯕꯁꯤꯡꯁꯨ ꯂꯩꯔꯝꯒꯅꯤ ꯍꯥꯏꯇꯥꯔꯦꯀꯣ꯫ ꯑꯗꯣ ꯉꯁꯥꯏꯒꯤ ꯚꯤꯗꯤꯑꯣꯗꯕꯨꯗꯤ ꯎꯍꯟꯖꯈ꯭ꯔꯦꯗ꯫ ꯉꯁꯥꯏꯒꯤ ꯀꯨꯡꯄꯥꯎ ꯆꯤꯀꯟꯕꯨ ꯍꯥꯏꯔꯣ, ꯑꯣꯔ ꯑꯇꯣꯞꯄ ꯑꯦꯅꯤ ꯉꯁꯥꯏꯒꯤ ꯀꯣꯟꯇꯤꯅꯦꯟꯇꯦꯜ ꯑꯇꯣꯞꯄ ꯑꯥꯏꯇꯦꯝꯁ ꯃꯌꯥꯝꯗꯣ ꯆꯥꯅꯤꯡꯉꯤ ꯇꯪꯅꯤꯡꯉꯦ ꯍꯥꯏꯔꯒꯁꯨ, ꯀꯔꯝꯕ ꯉꯁꯥꯏꯒꯤ ꯑꯦꯞꯀ ꯇꯥꯏ ꯑꯞ ꯇꯧꯕ ꯂꯩꯔꯕ꯭ꯔꯥ? ꯀꯔꯝꯕ ꯃꯑꯣꯡꯗ ꯑꯩꯈꯣꯏꯒꯤ ꯃꯌꯥꯝꯗ ꯍꯣꯝ ꯗꯤꯂꯤꯚꯔꯤ ꯁꯤꯁꯇꯦꯝꯁꯦ ꯂꯥꯛꯀꯗ꯭ꯔꯥ? ꯈꯤꯇꯪ ꯊꯝꯕꯤꯌꯨ꯫ ꯍꯣꯝ ꯗꯤꯂꯤꯚꯔꯤ ꯁꯤꯁꯇꯦꯝꯗꯤ ꯂꯥꯛꯅꯤꯕꯀꯣ꯫ ꯑꯗꯣ ꯍꯧꯖꯤꯛ ꯍꯧꯖꯤꯛꯀꯤ ꯑꯣꯏꯅꯗꯤ ꯑꯩꯈꯣꯏ ꯑꯦꯅꯤ ꯑꯦꯞꯀꯗꯤ ꯇꯥꯏ ꯑꯞ ꯇꯧꯗ꯭ꯔꯤ꯫ ꯇꯧꯕꯒꯤ ꯑꯣꯞꯁꯟꯗꯤ ꯂꯥꯛꯈꯤꯅꯤꯕ꯫ ꯇꯧꯕꯒꯤ ꯑꯣꯞꯁꯟꯗꯤ ꯂꯥꯛꯅꯤ꯫ ꯉꯁꯤꯗ ꯍꯧꯗꯣꯛꯇ ꯉꯥꯏꯔꯤꯕꯅꯤꯅ, ꯑꯩꯈꯣꯏ ꯑꯇꯣꯞꯄ ꯗꯦꯂꯤꯚꯔꯤ ꯑꯣꯞꯁꯟ ꯃꯌꯥꯝꯁꯦ ꯂꯩ ꯇꯥꯔꯒꯁꯨ ꯉꯁꯤꯃꯛꯀꯤꯗꯤ ꯇꯧꯗ꯭ꯔꯤ, ꯇꯨꯡꯗ ꯇꯧꯕꯒꯤ ꯑꯣꯞꯁꯟ ꯂꯩꯔꯤ ꯍꯥꯏꯕꯤꯕꯅꯦꯕꯀꯣ꯫ ꯌꯥꯝ ꯅꯨꯡꯉꯥꯏꯖꯩ꯫ ꯑꯗꯨꯒ ꯑꯩꯈꯣꯏꯒꯤ ꯉꯁꯤ ꯍꯥꯡꯗꯣꯛꯂꯤꯕꯁꯦ, ꯁꯤꯒꯤ ꯆꯍꯤ ꯑꯃꯕꯨꯗꯤ ꯆꯪꯅ ꯑꯩꯈꯣꯏꯒꯤ ꯍꯥꯡꯗꯣꯛꯄꯤꯔꯦ ꯍꯥꯏꯅ ꯇꯥꯛꯄꯤꯔꯦ꯫ ꯑꯋꯥ ꯅꯨꯡꯉꯥꯏ ꯈꯤꯇꯪ ꯁꯤꯌꯔ ꯇꯧꯕꯤꯌꯨꯅꯦ꯫ ꯁꯤꯒꯤ ꯀ꯭ꯂꯥꯎꯗ 81 ꯍꯥꯡꯅꯕ ꯍꯣꯠꯅꯔꯛꯄ ꯃꯇꯝꯗ ꯑꯋꯥ ꯅꯨꯡꯉꯥꯏ ꯂꯩꯔꯝꯒꯅꯤ ꯍꯥꯏꯅ ꯈꯜꯂꯤꯀꯣ꯫ ꯈꯤꯇꯪ ꯁꯤꯌꯔ ꯇꯧꯕꯤꯌꯨ꯫ ꯀ꯭ꯂꯥꯎꯗ 81 ꯍꯥꯡꯅꯕ ꯍꯣꯠꯅꯕ ꯈ꯭ꯋꯥꯏ ꯋꯥꯈꯤꯕꯁꯦ ꯑꯦꯝꯕꯤꯌꯟꯁ ꯁꯦꯝꯕꯁꯦ꯫ ꯁꯤ ꯌꯥꯝ ꯊꯤꯅ ꯋꯥꯈꯤ꯫ ꯍꯥꯏꯗꯤ ꯑꯩꯈꯣꯏ ꯁꯤ ꯑꯦꯝꯕꯤꯌꯟꯁꯁꯦ ꯃꯌꯥꯝꯒ ꯃꯥꯟꯅꯗꯅꯕ ꯍꯣꯠꯅꯖꯈꯤ ꯍꯥꯏꯇꯥꯔꯦ꯫ ꯃꯊꯛꯇꯒ ꯇꯧꯔꯤ ꯃꯌꯥꯝꯁꯦ꯫ ꯃꯊꯛꯇꯒ ꯇꯧꯔꯤꯕ ꯈꯣꯠꯂꯤ ꯃꯌꯥꯝꯁꯦ꯫ ꯁꯤ ꯄꯔꯒꯣꯂꯥ ꯁꯥꯕꯁꯦ ꯎꯅ ꯇꯧꯔꯒꯗꯤ ꯇꯥꯡꯅꯤꯅ ꯑꯩꯈꯣꯏꯅ ꯇꯣꯉꯥꯟꯅ ꯃꯤꯁꯇ꯭ꯔꯤ ꯑꯃ ꯇꯥꯟꯅꯔꯒ ꯁꯥꯈꯤꯕꯅꯦꯕ꯫ ꯁꯤ ꯎ ꯄꯔꯒꯣꯂꯥ ꯍꯥꯏꯁꯦ ꯀꯔꯝꯕꯅꯣ? ꯁꯤꯁꯦ꯫ ꯁꯤꯒꯤꯁꯦ? ꯑꯣꯀꯦ꯫ ꯎꯅ ꯇꯧꯔꯒꯗꯤ ꯌꯥꯝ ꯇꯥꯡꯉꯤꯅ ꯑꯩꯈꯣꯏꯅ ꯃꯤꯁꯇ꯭ꯔꯤ ꯑꯃ ꯇꯥꯟꯅꯔꯒ ꯄ꯭ꯂꯥꯏꯅ ꯇꯧꯔꯒ ꯌꯥꯝ ꯅꯥꯟꯅ ꯁꯥꯖꯈꯤꯕꯅꯦ ꯍꯥꯏꯇꯥꯔꯦ ꯁꯤꯁꯦ꯫ ꯑꯦꯁ, ꯐꯖꯩ ꯌꯥꯝꯅ꯫ ꯑꯗꯒꯤ ꯁꯤꯒꯤꯁꯦ ꯑꯩꯒ ꯑꯩ ꯄꯥꯔꯠꯅꯔꯒ ꯇꯧꯔꯒ ꯗꯤꯖꯥꯏꯟ ꯇꯧꯈꯤꯕꯅꯦꯕ꯫ ꯃꯤ ꯀꯅꯥꯝ ꯌꯥꯎꯗꯕꯤꯗ ꯑꯩꯈꯣꯏꯗꯪꯅ ꯇꯧꯔꯒ ꯍꯥꯏꯗꯤ ꯇꯧꯈꯤꯕꯅꯦ꯫ ꯀꯩꯅꯣ ꯇꯧꯋꯦ, ꯃꯁꯛꯁꯤꯁꯨ ꯌꯥꯝ ꯌꯨꯅꯤꯛ ꯑꯣꯏꯌꯦ꯫ ꯍꯦꯛ ꯌꯦꯡꯕ ꯃꯇꯝꯗ ꯑꯩ ꯁꯤꯗꯤ ꯀ꯭ꯂꯥꯎꯗ 81ꯒꯤ ꯃꯅꯨꯡꯒꯤ ꯏꯟꯇꯤꯔꯤꯌꯔ ꯑꯦꯝꯕꯤꯌꯟꯁ ꯑꯗꯨꯝ ꯍꯥꯏꯔꯛꯑꯅꯦꯕꯀꯣ꯫ ꯌꯥꯝ ꯌꯨꯅꯤꯛ ꯑꯣꯏꯕ ꯍꯥꯏꯇꯥꯔꯦ꯫ ꯑꯗꯣ ꯑꯇꯣꯞꯄ ꯑꯩꯈꯣꯏꯒꯤ ꯔꯦꯁꯇꯨꯔꯦꯟ ꯇꯧꯅꯔꯤꯁꯤꯅ ꯑꯃꯨꯛ ꯀꯃꯟ ꯑꯣꯏꯕ, ꯑꯌꯥꯝꯕꯅ ꯂꯣꯏ ꯇꯧꯅꯩꯗꯅ, ꯃꯌꯥꯝꯅ ꯇꯧꯅꯕ, ꯑꯗꯨꯒ ꯍꯦꯛ ꯌꯦꯡꯕ ꯃꯇꯝꯗ ꯑꯗꯨꯝ ꯀꯣꯄꯤ ꯇꯧꯕ ꯃꯥꯟꯕ ꯃꯑꯣꯡ ꯑꯃ ꯑꯗꯨꯝ ꯇꯧꯅꯩꯌꯦꯕꯀꯣ꯫ ꯑꯗꯣ ꯀ꯭ꯂꯥꯎꯗ 81ꯒꯤꯁꯤꯅ ꯑꯃꯨꯛ ꯈꯔ ꯇꯣꯉꯥꯟ ꯇꯥꯕ, ꯈꯔ ꯌꯨꯅꯤꯛ ꯑꯣꯏꯕ, ꯈꯔ ꯃꯇꯝ ꯈꯔ ꯆꯪꯈ꯭ꯔꯦ ꯍꯥꯏꯇꯥꯔꯦꯅꯦ ꯁꯤꯗ, ꯅꯠꯇ꯭ꯔꯥ? ꯁꯤꯗ ꯃꯇꯝ ꯌꯥꯝ ꯆꯪꯉꯦ꯫ ꯂꯥꯏꯇꯤꯡ ꯁꯤꯁꯇꯦꯝ ꯍꯣꯠꯅꯅꯕꯁꯨ ꯃꯇꯝ ꯌꯥꯝ ꯆꯪꯈꯤꯕꯀꯣ꯫ ꯍꯥꯏꯗꯤ ꯄꯔꯒꯣꯂꯥꯒꯤ ꯁꯤ ꯃꯔꯛꯇꯒ ꯃꯩꯒ ꯊꯥꯟ ꯈꯣꯠꯇꯅ ꯇꯧꯔꯤꯁꯦ꯫ ꯍꯣꯏ, ꯃꯩ ꯈꯔ ꯂꯪꯈꯠꯂꯛꯏꯁꯦ꯫ ꯄꯪꯇꯧ ꯇꯧꯁꯟꯕ ꯌꯥꯈꯤꯗꯦ ꯍꯥꯏꯇꯥꯔꯦ꯫ ꯃꯥꯅꯦ꯫ ꯁꯤꯐꯥꯎꯗ ꯃꯇꯝ ꯌꯥꯝ ꯆꯪꯈꯤꯕ꯫ ꯑꯗꯣ ꯉꯁꯥꯏꯒꯤ ꯁꯝꯅ ꯍꯥꯏꯔꯕꯗ ꯃꯐꯝꯁꯦ ꯐꯖꯍꯟꯕ ꯈꯛꯇ ꯅꯠꯇꯕꯤꯗ ꯍꯥꯎꯍꯟꯕ ꯑꯃꯁꯨ ꯆꯪꯉꯤ ꯅꯠꯇ꯭ꯔꯅꯦ? ꯃꯥꯅꯦ꯫ ꯍꯥꯎꯍꯟꯕꯁꯤꯁꯨ ꯌꯥꯝ ꯃꯔꯨꯅꯤ꯫ ꯑꯗꯣ ꯍꯥꯎꯍꯟꯅꯕꯒꯤꯗꯃꯛꯇ ꯁꯦꯐ ꯃꯔꯤ ꯔꯦꯗꯤꯗ ꯂꯩꯔꯦ꯫ ꯂꯣꯏꯅꯅ ꯉꯁꯥꯏꯒꯤ ꯔꯦꯗꯤꯗ ꯂꯩꯕꯤꯔꯤꯕ ꯁꯦꯐꯁꯤꯡꯁꯤꯅ ꯑꯩꯈꯣꯏ ꯄ꯭ꯔꯤꯄꯦꯌꯔ ꯇꯧꯔꯒ ꯊꯝꯕꯤꯕ ꯉꯁꯤꯒꯤ ꯃꯈꯜ ꯃꯈꯜꯒꯤ ꯑꯥꯏꯇꯦꯝꯁꯤꯡꯁꯤ ꯉꯁꯤ ꯂꯥꯛꯄꯤꯔꯤꯕ ꯒꯦꯁꯁꯤꯡꯁꯤꯅꯁꯨ ꯃꯍꯥꯎ ꯇꯪꯉꯅꯤ꯫ ꯃꯍꯥꯎ ꯇꯪꯕ ꯑꯩꯈꯣꯏ ꯒꯦꯁꯁꯤꯡꯗꯁꯨ ꯑꯩꯈꯣꯏ ꯆꯪꯁꯤꯜꯂꯒ ꯋꯥꯍꯪ ꯄꯥꯎꯍꯪ ꯈꯛꯇꯪ ꯑꯗꯨꯁꯨ ꯇꯧꯖꯒꯦ꯫ ꯑꯗꯣ ꯂꯣꯏꯁꯤꯜꯂꯛꯄꯗ ꯃꯅꯤꯄꯨꯔꯒꯤ ꯃꯤꯌꯥꯝꯗ ꯕ꯭ꯔꯗꯔꯒꯤ ꯃꯥꯏꯀꯩꯗꯒꯤ ꯀꯔꯤ ꯍꯥꯏꯕꯤꯅꯤꯡꯕ ꯂꯩ? ꯀꯔꯤ ꯄꯤꯅꯤꯡꯉꯦ ꯑꯝꯇ ꯍꯥꯏꯕꯤꯌꯨ꯫ ꯑꯩꯈꯣꯏꯁꯦ ꯀ꯭ꯂꯥꯎꯗ 81 ꯏꯅꯧ ꯅꯧꯅ ꯍꯧꯗꯣꯛꯆꯔꯛꯄꯅꯤ꯫ ꯑꯗꯨꯕꯨ ꯃꯌꯥꯝꯅ ꯅꯨꯡꯁꯤꯕꯤꯗꯨꯅ ꯅꯣꯡꯃ ꯑꯝꯇꯪ ꯀꯣꯏꯊꯣꯛꯄꯤꯔꯒ ꯑꯩꯈꯣꯏ ꯃꯍꯥꯎ ꯀꯩꯀꯥꯁꯦ ꯑꯝꯇꯪ ꯇꯪꯕꯤꯕ ꯂꯥꯛꯄꯤꯌꯨ꯫ ꯌꯥꯝ ꯅꯨꯡꯉꯥꯏꯖꯩ꯫ Thank you, thank you. ꯍꯟꯅ ꯊꯥꯒꯠꯆꯔꯤ꯫ Wish you all the best. ꯇꯥꯏꯉꯣ ꯂꯥꯛꯈ꯭ꯔꯦ꯫ ꯇꯥꯏꯉꯣ ꯋꯥꯔꯤ ꯑꯝꯇ ꯁꯥꯖꯒꯦ꯫ ꯇꯥꯏꯉꯣ ꯎꯅꯔꯤꯉꯩꯁꯤꯗ ꯑꯝꯇ ꯐꯥꯍꯧꯒꯦ꯫ ꯇꯥꯏꯉꯣ, ꯊꯥꯕꯜ ꯍꯟꯗꯛ ꯀꯌꯥꯝ ꯆꯠꯍꯧꯒꯦ ꯑꯝꯇ ꯍꯥꯏꯕꯤꯌꯨ꯫ ꯊꯥꯕꯜ ꯀꯌꯥꯝ ꯆꯠꯍꯧꯒꯦ ꯑꯝꯇ ꯍꯥꯏꯕꯤꯌꯨ꯫ ꯍꯟꯗꯛ ꯊꯥꯕꯜꯁꯦ ꯑꯗꯨꯝ ꯌꯥꯎꯁꯪ ꯍꯧꯗꯕ ꯅꯣꯡꯃ ꯋꯥꯠꯂꯤꯉꯩꯗ ꯑꯣꯏꯅ ꯑꯩꯈꯣꯏ ꯌꯥꯎꯁꯪ ꯅꯨꯃꯤꯠ 5ꯅꯤꯗꯤ ꯑꯗꯨꯝ ꯐꯖꯅ ꯆꯣꯡꯉꯦ꯫ ꯃꯐꯝꯗꯤ ꯑꯗꯨꯝ ꯑꯔꯩꯕꯒꯤ ꯂꯣꯏ ꯆꯣꯡꯉꯦ, ꯊꯤꯔ ꯊꯤꯔ ꯆꯣꯡꯉꯝꯕ ꯖꯒꯥꯒꯤ ꯂꯣꯏꯅ ꯆꯣꯡꯉꯦꯕꯀꯣ꯫ ꯑꯗꯨꯅ ꯌꯥꯝꯅ ꯅꯨꯡꯉꯥꯏ꯫ ꯌꯥꯎꯁꯪꯒꯤ ꯂꯥꯛꯄꯗ ꯃꯇꯝꯗ ꯊꯥꯕꯜꯁꯦ ꯑꯃꯨꯛ ꯄꯥꯝꯖꯕ ꯑꯩ ꯑꯅꯤꯁꯨꯗꯤ꯫ ꯊꯥꯕꯜꯅ ꯏꯍꯦꯟ ꯍꯦꯜꯂꯦ ꯄꯥꯝꯕ꯫ ꯑꯗꯣ ꯁꯨꯝ ꯇꯥꯏꯉꯣ ꯍꯦꯛ ꯃꯆꯤꯟ ꯆꯪꯉꯛꯄꯗꯩꯅꯦ, ꯁꯨꯝ ꯑꯩꯒ ꯆꯪꯃꯤꯟꯅꯁꯤ ꯂꯥꯛꯑꯣ꯫ ꯍꯦꯛ ꯃꯆꯤꯟ ꯆꯪꯉꯛꯄꯗꯩ ꯇꯥꯏꯉꯣꯒꯤ ꯊꯃꯣꯏꯗ ꯐꯥꯎꯕ, ꯑꯩꯈꯣꯏ ꯃꯅꯤꯄꯨꯔꯗꯁꯨ ꯔꯦꯁꯇꯨꯔꯦꯟ ꯃꯌꯥꯝ ꯂꯩ, ꯔꯨꯐꯇꯣꯞ ꯀꯦꯐꯦ ꯃꯌꯥꯝ ꯂꯩꯗꯅ, ꯑꯇꯣꯞꯄ ꯔꯦꯁꯇꯨꯔꯦꯟ, ꯑꯇꯣꯞꯄ ꯔꯨꯐꯇꯣꯞ ꯀꯦꯐꯦ ꯃꯌꯥꯝꯁꯤꯗ ꯊꯦꯡꯅꯗꯕ ꯑꯦꯛꯁꯄꯤꯔꯤꯌꯦꯟꯁ ꯍꯥꯏꯇꯥꯔꯦꯅꯦ, ꯃꯐꯝꯁꯤꯗ ꯈꯦꯠꯅꯕꯁꯤꯡ ꯀꯔꯤ ꯀꯔꯤ ꯎꯕ ꯐꯪꯉꯤ? ꯍꯦꯛ ꯆꯪꯉꯛꯄꯗꯩ ꯍꯧꯅ ꯑꯝꯇꯪ ꯃꯌꯥꯝꯗ ꯋꯥꯔꯤ ꯑꯝꯇꯪ ꯂꯤꯃꯤꯟꯅꯁꯤꯅꯦ꯫ ꯍꯦꯛ ꯆꯪꯉꯛꯄꯁꯦ ꯈꯨꯠ ꯍꯥꯝꯐꯝ, ꯇꯣꯏꯂꯦꯠꯄꯨꯗꯤ ꯂꯩꯔꯦ, ꯇꯣꯏꯂꯦꯠꯇꯗꯤ ꯆꯪꯉꯒꯨꯝꯁꯤꯀꯣ꯫ ꯍꯣꯏ, ꯇꯣꯏꯂꯦꯠ꯫ ꯁꯤꯗ ꯑꯩꯈꯣꯏꯒꯤ ꯋꯥꯁ ꯂꯩꯔꯦ꯫ ꯈꯨꯠ ꯍꯥꯝꯐꯝ꯫ ꯈꯨꯠ ꯍꯥꯝꯐꯝ ꯂꯩꯔꯦ꯫ ꯑꯗꯣ ꯑꯩꯈꯣꯏꯒꯤ ꯁꯤꯗ ꯍꯥꯝꯗꯣꯛꯑꯀꯥꯟꯗ ꯋꯥꯔꯤꯅ ꯑꯩꯈꯣꯏꯅ ꯂꯝꯕꯤꯗ ꯂꯥꯛꯑꯒꯁꯨ ꯑꯩꯈꯣꯏ ꯒꯥꯔꯤ ꯊꯧꯔ ꯂꯥꯛꯑꯅꯤ, ꯑꯗꯩ ꯁꯤꯗꯩꯗ ꯐꯖꯅ ꯈꯨꯠꯁꯥꯁꯦ ꯁꯦꯡꯅ ꯍꯥꯝꯗꯣꯛꯑꯀꯥꯟꯗ ꯃꯣꯠꯇꯣꯏꯅꯤꯗꯅ꯫ ꯑꯗꯨꯒ ꯐꯖꯅ ꯑꯩꯈꯣꯏꯒꯤ ꯁꯤꯗꯩ ꯃꯥꯒꯤ ꯀꯩꯅꯣ ꯂꯩꯔꯦ, ꯑꯗꯨꯒꯤ ꯁꯤꯗꯩꯗꯤ ꯐꯖꯅ ꯑꯩꯈꯣꯏ ꯈꯨꯠꯁꯥꯁꯦ ꯁꯦꯡꯅ ꯍꯥꯝꯗꯣꯛꯀꯥꯟꯗ ꯃꯅꯨꯡ ꯆꯪꯉꯗꯤ ꯇꯁꯦꯡ ꯇꯁꯦꯡꯅ ꯑꯩꯈꯣꯏ ꯄꯣꯠꯇꯣ ꯃꯍꯥꯎ ꯂꯩꯅꯁꯨ ꯆꯥꯒꯅꯦꯅ ꯈꯜꯂꯦ ꯑꯗꯨꯃꯥꯏꯅ꯫ ꯃꯗꯨꯒ ꯆꯪꯕꯤꯔꯛꯑꯣ꯫ ꯑꯗꯣ ꯇꯥꯏꯉꯣꯗ ꯁꯨꯝ ꯅꯥꯀꯟ ꯅꯥꯀꯟꯗꯒ ꯂꯩꯔꯤꯕ ꯑꯗꯨꯒ ꯒꯝꯂꯥꯒ ꯂꯩꯔꯤꯕ ꯃꯌꯥꯝꯁꯤꯁꯨ꯫ ꯒꯝꯂꯥ ꯁꯤꯁꯦ ꯐꯖꯩ꯫ ꯍꯦꯛ ꯌꯦꯡꯕ ꯃꯇꯝꯗ ꯃꯤꯠꯁꯦ ꯀꯩ ꯍꯥꯏꯅꯤ, ꯍꯦꯛ ꯌꯦꯡꯕ ꯃꯇꯝꯗ ꯁꯤꯁꯦ ꯑꯣꯄꯟꯗꯤ ꯑꯣꯏꯔꯒꯅꯦ, ꯃꯥꯒꯤ ꯀꯩꯅꯣ ꯐꯝꯕ, ꯑꯗꯨꯒ ꯌꯦꯡꯕꯗ ꯌꯥꯝꯅ ꯐꯖꯕ, ꯍꯦꯛ ꯌꯦꯡꯕꯗ ꯀꯩꯅꯣ ꯇꯧꯕ ꯑꯃ ꯄꯣꯛꯑꯦ꯫ ꯑꯗꯨꯒ ꯇꯥꯏꯉꯣ ꯁꯨꯝ ꯆꯪꯕꯤꯔꯣꯅꯦ, ꯂꯩꯔꯤꯕ ꯁꯤ ꯑꯦꯝꯕꯤꯌꯟꯁ ꯍꯥꯏꯇꯥꯔꯦꯅꯦ꯫ ꯃꯈꯥꯗꯕꯨꯗꯤ ꯍꯣꯏ ꯇꯦꯕꯜꯒꯨꯝꯕ ꯊꯥꯔꯤꯕꯁꯤꯡꯁꯦ ꯑꯗꯨꯝ ꯀꯃꯟ ꯑꯣꯏꯔꯦ꯫ ꯃꯊꯛ ꯌꯦꯡꯕꯤꯕ ꯃꯇꯝꯗ ꯀꯔꯤ ꯐꯥꯎꯏ ꯑꯝꯇꯪ ꯍꯥꯏꯕꯤꯌꯨ꯫ ꯃꯊꯛꯁꯤꯗꯤ ꯑꯗꯨꯝ ꯐꯖꯔꯦ꯫ ꯃꯊꯛꯁꯦ ꯁꯤꯗꯤ ꯑꯥꯗꯒ ꯃꯅꯨꯡꯗ ꯆꯪꯕ ꯌꯦꯡꯕꯤꯌꯨꯅꯦ꯫ ꯇꯥꯏꯉꯣ ꯉꯁꯥꯏ ꯃꯈꯥ ꯌꯦꯡ ꯂꯥꯛꯑꯦ, ꯑꯩ ꯈꯪꯉꯦ, ꯃꯊꯛ ꯌꯦꯡꯗ꯭ꯔꯦꯕꯀꯣ꯫ ꯃꯊꯛꯁꯦ ꯌꯥꯝ ꯃꯇꯝ ꯌꯥꯝ ꯆꯪꯅ ꯁꯦꯝꯕ ꯍꯥꯏꯇꯥꯔꯦ꯫ ꯑꯗꯣ ꯇꯥꯏꯉꯣꯗ ꯀꯩ ꯐꯥꯎꯏ ꯌꯦꯡꯕꯗ ꯑꯃ ꯍꯥꯏꯕꯤꯌꯨ꯫ ꯃꯊꯛꯁꯤꯗꯤ ꯃꯣꯏ ꯂꯩꯇꯕꯤꯗ ꯑꯩ ꯑꯣꯏꯅ ꯂꯩꯅꯤꯡꯉꯦ꯫ ꯐꯣꯇꯣ ꯁꯨꯠꯀ ꯇꯧꯕ ꯌꯥꯝ ꯐꯖꯗꯧ ꯃꯥꯜꯂꯦ꯫ ꯃꯥꯅꯦ, ꯁꯤꯗꯅꯦ ꯐꯣꯇꯣ ꯁꯨꯠ ꯇꯧꯕ, ꯑꯗꯩ ꯐꯤꯂꯝ ꯅꯝꯕ ꯈꯣꯠꯄ, ꯑꯗꯩ ꯀꯅꯥꯒꯨꯝꯕꯒꯤ ꯕꯥꯔꯗꯦ ꯄꯥꯔꯇꯤ ꯑꯃ ꯇꯧꯕꯁꯤꯗꯗꯤ ꯑꯗꯨꯝ ꯂꯣꯏꯅ ꯌꯥꯅꯤ꯫ ꯍꯥꯏꯗꯤ ꯁꯤꯗꯗꯤ ꯑꯩꯈꯣꯏꯒꯤ ꯐꯣꯇꯣ ꯁꯨꯠ ꯇꯧꯕꯁꯨ ꯌꯥꯔꯦ, ꯑꯗꯨꯒꯤ ꯃꯊꯛꯇ ꯐꯤꯂꯝ ꯅꯝꯕ, ꯑꯗꯒꯤ ꯁꯤꯗꯩꯗ ꯑꯩꯈꯣꯏꯒꯤ ꯐꯤꯂꯝꯒꯤ ꯑꯦꯔꯤꯌꯥ ꯑꯣꯏꯗ ꯑꯗꯨꯝ ꯂꯣꯏꯅ ꯃꯈꯜ ꯃꯈꯜ ꯈꯨꯗꯤꯡꯒꯤ ꯑꯅꯝꯕ ꯂꯣꯏ ꯌꯥꯅꯤ ꯁꯤꯗꯩꯁꯤꯗ꯫ ꯑꯗꯨꯒ ꯇꯥꯏꯉꯣꯁꯨ ꯑꯩ ꯑꯆꯥꯄꯣꯠꯁꯤꯡꯁꯦ ꯑꯩꯈꯣꯏ ꯁꯤꯡꯖꯃꯩ 360 ꯃꯍꯨꯠ ꯁꯤꯟꯕꯤꯔꯒ ꯇꯥꯏꯉꯣ ꯁꯤꯡꯖꯃꯩꯁꯨ ꯃꯍꯥꯎ ꯇꯪꯕꯤꯌꯨꯕꯀꯣ꯫ ꯇꯪꯒꯦ꯫ ꯃꯄꯥꯟꯁꯤ ꯊꯣꯛꯁꯤꯅꯦ, ꯑꯃꯨꯛꯇꯪ ꯃꯄꯥꯟꯒꯤ ꯑꯦꯛꯁꯄꯤꯔꯤꯌꯦꯟꯁ ꯑꯝꯇꯪ ꯍꯥꯏꯕꯤꯌꯨꯅꯦ꯫ ꯅꯨꯡꯁꯤꯠ ꯅꯨꯡꯁꯥ ꯁꯦꯡꯅ ꯐꯪꯕ꯭ꯔꯥ? ꯁꯤꯗꯒꯤ ꯎꯕ ꯀꯔꯤ ꯀꯔꯤ ꯎꯏ ꯃꯊꯛꯁꯤꯗꯒꯤ ꯑꯝꯇꯪ ꯍꯥꯏꯕꯤꯌꯨꯅꯦ꯫ ꯃꯈꯥꯔꯣꯝꯒꯤ ꯀꯣꯔꯅꯔꯗ ꯆꯠꯄꯤꯌꯨ, ꯑꯗꯨꯝ ꯐꯤꯜ ꯇꯧꯕꯤꯌꯨ ꯅꯨꯡꯉꯥꯏꯕꯗꯣ꯫ ꯏꯁꯥꯗ ꯐꯥꯎꯕꯗꯣ ꯍꯥꯏꯕꯤꯌꯨ꯫ ꯁꯣꯝꯗꯗꯤ ꯑꯗꯨꯝ ꯀꯩ ꯍꯥꯏꯅꯤ, ꯁꯤꯗꯩꯗ ꯂꯩꯕ ꯄꯨꯔꯥ, ꯁꯣꯝꯗꯗꯤ ꯄꯨꯔꯥ ꯑꯣꯄꯟ ꯑꯣꯏꯔꯕꯅꯤꯅ, ꯑꯗꯩ ꯁꯤꯗꯩꯗ ꯂꯩꯕ ꯑꯩꯈꯣꯏꯒꯤ, ꯃꯥꯒꯤ ꯑꯩꯈꯣꯏꯒꯤ ꯚ꯭ꯌꯨ ꯃꯌꯥꯝꯁꯦ ꯂꯣꯏꯅ ꯑꯩꯈꯣꯏꯒꯤ ꯅꯨꯡꯗꯥꯡ ꯑꯣꯏꯕꯅꯤꯅ ꯑꯃꯨꯛꯀ ꯍꯦꯟꯅ ꯐꯖꯕ ꯑꯃ ꯄꯣꯛꯑꯦ ꯁꯤꯗꯗꯤ꯫ ꯌꯦꯡꯕ ꯃꯇꯝꯗ ꯁꯤ ꯁꯨꯃꯥꯏꯅ ꯁꯨꯝ ꯌꯦꯡꯕ ꯃꯇꯝꯗ ꯂꯥꯞꯅꯁꯨ ꯎꯔꯦꯀꯣ ꯚ꯭ꯌꯨꯁꯦ꯫ ꯑꯗꯨꯅ ꯃꯊꯛꯇꯒꯤ ꯂꯣꯏ ꯌꯦꯡꯊꯕ ꯃꯇꯝꯗꯗꯤ ꯃꯈꯥꯁꯤꯁꯨ ꯂꯣꯏꯅ ꯌꯦꯡꯕꯗ ꯐꯖꯔꯦ ꯑꯗꯨꯝ꯫ ꯑꯗꯩ ꯃꯄꯥꯟꯗ ꯂꯩꯕ ꯁꯤꯗꯗꯤ ꯑꯩꯈꯣꯏꯒꯤ ꯅꯨꯡꯁꯤꯠꯁꯨ ꯐꯖꯅ ꯃꯔꯥꯡ ꯀꯥꯏꯅꯁꯨ ꯐꯪꯉꯦꯕ꯫ ꯑꯗꯨꯅ ꯁꯤꯗꯩꯁꯤꯗ ꯀꯩꯅꯣ ꯇꯧꯕꯗꯤ ꯌꯥꯝꯅ ꯅꯨꯡꯉꯥꯏꯔꯦ꯫ ꯑꯗꯣ ꯃꯤꯄꯨꯝ ꯈꯨꯗꯤꯡꯃꯛꯅꯁꯨ ꯉꯁꯤ ꯁꯪꯒꯥꯕ ꯍꯧꯔꯤꯕ ꯑꯩꯈꯣꯏꯒꯤ ꯀ꯭ꯂꯥꯎꯗ 81ꯁꯤꯗ ꯂꯥꯛꯑꯀꯥꯟꯗ ꯑꯃꯨꯛꯇꯪ ꯁꯤꯗꯩꯁꯤꯗ ꯑꯄꯥꯝ ꯑꯄꯥꯝꯕ ꯃꯍꯥꯎ ꯇꯝꯕꯤꯕ ꯌꯥꯒꯅꯤ ꯁꯤꯗꯩꯁꯤꯗ꯫ ꯇꯥꯏꯉꯣ ꯌꯦꯡꯉꯨꯅꯦ, ꯃꯈꯣꯡꯗꯒ ꯑꯩꯈꯣꯏ ꯆꯧꯀ꯭ꯔꯤ ꯃꯈꯣꯡꯗꯒ ꯕꯦꯂꯨꯟꯒ ꯊꯦꯠꯂꯤꯁꯦ꯫ ꯄꯨꯔꯥ ꯑꯅꯧꯕ ꯃꯣꯗꯦꯜꯅꯦ ꯁꯤꯁꯤꯃꯗꯤꯀꯣ꯫ ꯃꯥꯅꯦ, ꯃꯥꯅꯦ꯫ ꯇꯥꯏꯉꯣ ꯊꯦꯡꯅꯔꯝꯃꯣꯏꯗ ꯆꯧꯀ꯭ꯔꯤꯗ ꯁꯨꯃꯥꯏꯅ ꯄꯨꯜꯂ ꯄꯨꯜꯂ ꯊꯝꯕ꯫ ꯊꯦꯡꯅꯗꯦ꯫ ꯁꯪꯒꯥꯕ ꯅꯨꯃꯤꯠꯇ꯫ ꯊꯦꯡꯅꯗꯦ꯫ ꯃꯆꯤꯟꯗꯕꯨꯗꯤ ꯍꯣꯏ, ꯆꯪꯐꯝꯗꯕꯨꯗꯤ ꯊꯦꯠꯄ ꯊꯦꯡꯅꯩꯀꯣ꯫ ꯑꯗꯣ ꯆꯪꯐꯝꯗ ꯊꯦꯠꯂꯦ, ꯑꯗꯨꯒ ꯆꯧꯀ꯭ꯔꯤꯗ ꯊꯦꯠꯄꯗꯤ ꯊꯦꯡꯅꯗꯦ꯫ ꯆꯧꯀ꯭ꯔꯤꯗ ꯊꯦꯠꯄꯗꯤ ꯉꯁꯤꯅ ꯑꯍꯥꯟꯕ ꯊꯦꯡꯅꯕꯅꯦ꯫ ꯑꯗꯣ ꯑꯅꯧ ꯑꯅꯧꯕ ꯈꯔꯗꯤ ꯎꯕ ꯐꯪꯉꯤꯕ꯫ ꯃꯥꯅꯦ, ꯐꯪꯉꯦ, ꯐꯪꯉꯦ꯫ ꯇꯥꯃꯣ, ꯑꯗꯣ ꯆꯥꯛ ꯂꯥꯝꯗ꯭ꯔꯤꯕꯣ? ꯀꯩ ꯀꯩꯅꯣ ꯈꯔ ꯃꯍꯥꯎ ꯇꯪꯁꯤ ꯂꯥꯎ, ꯑꯗꯨ ꯃꯍꯥꯎꯗꯨꯁꯨ ꯍꯥꯏꯕꯤꯌꯣꯕ꯫ ꯃꯣꯏ ꯁꯦꯐꯁꯦ ꯆꯍꯤ 25 ꯑꯦꯛꯁꯄꯤꯔꯤꯌꯦꯟꯁ ꯂꯩꯔꯦꯌꯦꯀꯣ꯫ ꯑꯣ, ꯃꯣꯏꯁꯦ? ꯑꯗꯣ ꯆꯥꯛꯇꯒꯤ ꯍꯥꯟꯅ ꯍꯧꯒꯗ꯭ꯔꯥ, ꯁꯣꯝ ꯅꯥꯀꯟꯗꯩ ꯍꯥꯟꯅ ꯍꯧꯒꯗ꯭ꯔꯥ ꯑꯝꯇ ꯌꯦꯡꯕꯤꯌꯣ꯫ ꯑꯩꯔꯣ? ꯃꯃꯤꯡꯁꯤꯕꯨꯗꯤꯅꯦꯀꯣ꯫ ꯃꯃꯤꯡꯁꯤꯕꯨꯗꯤ ꯃꯈꯥ ꯃꯈꯥꯗ ꯂꯣꯏ ꯏꯔ ꯂꯩꯔꯦꯕꯀꯣ꯫ ꯃꯍꯥꯎꯁꯦ ꯈꯇꯪ ꯈꯇꯪ ꯂꯣꯏ ꯇꯪꯁꯦꯕ꯫ ꯇꯪꯉꯤꯁꯦ, ꯍꯣꯏ꯫ ꯆꯥꯛ ꯍꯥꯟꯅ ꯍꯥꯞꯁꯦ, ꯇꯥꯏꯉꯣ꯫ ꯍꯣꯏ, ꯑꯩ ꯆꯥꯛ ꯍꯥꯟꯅ ꯍꯥꯞꯄꯒꯦ꯫ ꯆꯥꯛ ꯑꯗꯣꯝ ꯅꯥꯀꯟ ꯇꯥꯏꯉꯣꯒꯤ ꯄ꯭ꯂꯦꯠ ꯑꯝꯇ ꯄꯤꯕꯤꯌꯨꯅꯦ꯫ ꯇꯥꯏꯉꯣ ꯃꯍꯥꯎ ꯇꯪꯍꯟꯖꯒꯦ꯫ ꯇꯥꯏꯉꯣꯁꯦ ꯑꯩꯈꯣꯏꯒꯤ ꯃꯍꯥꯎ ꯌꯥꯝ ꯈꯪꯕꯅꯦꯕ, ꯆꯥꯛ ꯆꯥꯃꯤꯟꯅꯕ ꯃꯇꯝꯗ ꯃꯥ ꯑꯗꯨꯝ ꯇꯦꯁꯇꯔꯅꯦ ꯑꯗꯨꯗꯤ ꯑꯩꯈꯣꯏꯒꯤꯗꯤ꯫ ꯑꯩ ꯁ꯭ꯇꯤꯝ ꯔꯥꯏꯁꯇ ꯍꯧꯔꯒꯦ꯫ ꯑꯗꯣ ꯃꯍꯥꯎ ꯇꯪꯁꯦ, ꯃꯍꯥꯎ ꯀꯃꯥꯏ ꯀꯃꯥꯏꯅ ꯇꯧꯏ ꯍꯥꯏꯗꯣ ꯃꯌꯥꯝꯗꯣ ꯁꯤꯌꯔ ꯇꯧꯕꯤꯌꯣꯕꯀꯣ꯫ ꯁꯤꯅ ꯑꯍꯥꯟꯕꯗ ꯔꯥꯏꯁ ꯍꯥꯞꯈ꯭ꯔꯦ, ꯁ꯭ꯇꯤꯝ ꯔꯥꯏꯁꯅꯤ ꯇꯥꯏꯉꯣꯒꯤ ꯑꯍꯥꯟꯕꯗ ꯍꯥꯞꯄꯤꯁꯤ꯫ ꯍꯥꯞꯄꯦ꯫ ꯑꯗꯨꯒ ꯆꯤꯀꯟ ꯐ꯭ꯔꯥꯏ ꯔꯥꯏꯁ꯫ ꯊꯥꯏ ꯆꯤꯀꯟ ꯐ꯭ꯔꯥꯏ ꯔꯥꯏꯁ꯫ ꯌꯥꯝ ꯌꯥꯝꯗꯕꯤꯗ ꯈꯔ ꯈꯔ ꯃꯍꯥꯎ ꯇꯪꯕꯒꯤꯅꯤꯀꯣ ꯑꯩꯈꯣꯏꯅ ꯍꯧꯖꯤꯛ ꯇꯧꯗꯣꯏ꯫ ꯇꯥꯏꯉꯣ ꯍꯣꯔꯦꯟ ꯑꯣꯛꯇ꯭ꯔꯒꯁꯨ ꯍꯥꯞꯇꯣꯏꯅꯦ, ꯀꯩꯝ ꯈꯟꯕꯤꯔꯨꯅꯨ꯫ ꯃꯊꯪꯗꯁꯨ, ꯃꯊꯪꯗ ꯄꯥꯏꯗꯣꯏꯁꯦ, ꯇꯥꯏꯉꯣꯅ ꯄꯥꯏꯗꯣꯏꯁꯤꯅ ꯚꯦꯖꯤꯇꯦꯕꯜ ꯅꯨꯗꯜꯁ꯫ ꯅꯨꯗꯜꯁꯅꯤꯀꯣ, ꯇꯥꯏꯉꯣꯗꯤ ꯅꯨꯗꯜꯁ ꯌꯥꯝ ꯄꯥꯝꯗꯥꯏꯅꯦ? ꯃꯥꯅꯦ, ꯄꯥꯝꯃꯦ꯫ ꯅꯨꯗꯜꯁ ꯂꯩꯔꯦ꯫ ꯈ꯭ꯋꯥꯏꯗꯒꯤ ꯍꯥꯎꯕꯅꯦ꯫ ꯑꯗ ꯁꯤꯅ ꯃꯊꯪꯒꯤꯁꯤꯅ ꯊꯥꯏ ꯒ꯭ꯔꯤꯟ ꯀꯔꯤ ꯍꯥꯏꯌꯦ꯫ ꯊꯥꯏ ꯒ꯭ꯔꯤꯟ꯫ ꯊꯥꯏꯂꯦꯟꯒꯤꯅꯦ, ꯇꯥꯏꯉꯣ꯫ ꯊꯥꯏꯂꯦꯟꯒꯤ꯫ ꯃꯅꯤꯄꯨꯔꯗ ꯊꯥꯏ ꯃꯁꯥꯁ ꯈꯛꯇ ꯅꯠꯇꯦ ꯌꯧꯔꯛꯏꯁꯦ, ꯊꯥꯏ ꯀꯔꯤꯁꯨ ꯌꯧꯔꯛꯑꯦ꯫ ꯑꯗꯒꯤ ꯁꯤꯅ ꯃꯊꯪꯒꯤꯁꯤꯅ ꯍꯨꯅꯥꯟ ꯆꯤꯀꯟ ꯍꯥꯏꯀꯣ꯫ ꯍꯨꯅꯥꯟ ꯆꯤꯀꯟ꯫ ꯍꯨꯅꯥꯟ ꯆꯤꯀꯟ꯫ ꯑꯗꯩ ꯁꯤꯅ ꯀꯨꯝꯄꯣ꯫ ꯀꯨꯝꯄꯥꯎ ꯆꯤꯀꯟ꯫ ꯀꯨꯝꯄꯥꯎ, ꯀꯨꯝꯄꯥꯎ꯫ ꯀꯨꯝꯄꯥꯎ꯫ ꯑꯣ, ꯑꯩꯅ ꯀꯥꯎꯔꯛꯇꯧꯕ ꯃꯥꯟꯗ꯭ꯔꯣ ꯃꯃꯤꯡꯁꯦ? ꯀꯨꯝꯄꯥꯎ ꯆꯤꯀꯟ ꯀꯥꯏ꯫ ꯃꯃꯤꯡ ꯅꯤꯡꯁꯤꯡꯕꯤꯔꯤꯕ꯭ꯔꯥ ꯇꯥꯏꯉꯣ? ꯂꯦꯞꯄ ꯂꯦꯞꯄ ꯃꯍꯥꯎ ꯇꯪꯍꯟꯗꯣꯏꯅꯦ ꯀꯥꯎꯔꯒꯁꯨꯅꯦ꯫ ꯀꯨꯝꯄꯥꯎ ꯆꯤꯀꯟ ꯁꯤ ꯂꯩꯔꯦꯀꯣ꯫ ꯀꯨꯝꯄꯥꯎ ꯆꯤꯀꯟ꯫ ꯃꯊꯪꯒꯤꯗ stir fried stir fried vegetables꯫ Stir fried vegetables. Veg ꯑꯣꯏꯒꯗꯣꯏꯅꯦ꯫ ꯁꯤꯁꯦ ꯀꯩꯅꯣꯔꯣ? ꯕꯤꯐꯂꯣ? ꯚꯦꯖ ꯍꯥꯏꯕ, ꯚꯦꯖꯤꯇꯦꯕꯜ꯫ ꯕꯤꯐ ꯅꯠꯇꯦ꯫ ꯂꯣꯏꯅꯅ ꯃꯊꯪꯒꯤꯗ ꯂꯩꯁꯦ ꯒꯣꯕꯤ ꯃꯟꯆꯨꯔꯤꯌꯟ ꯐ꯭ꯔꯥꯏ꯫ ꯒꯣꯕꯤ ꯃꯟꯆꯨꯔꯤꯌꯟ ꯐ꯭ꯔꯥꯏ꯫ ꯐꯖꯔꯦ, ꯄ꯭ꯂꯦꯠꯁꯦ ꯄꯤꯛ ꯊꯟꯈ꯭ꯔꯦ꯫ ꯂꯣꯏꯅꯅ ꯃꯊꯪꯒꯤꯁꯤꯅ ꯀꯤꯝꯆꯤ꯫ ꯇꯥꯏꯉꯣ, ꯇꯥꯏꯉꯣ, ꯀꯣꯔꯤꯌꯟ ꯐꯨꯗꯁꯦ ꯌꯥꯝ ꯄꯥꯝꯕꯗꯣ꯫ ꯀꯔꯝ ꯀꯔꯝꯕꯅꯣ ꯍꯥꯞꯇꯣꯏ, ꯀꯌꯥꯝ ꯍꯥꯞꯇꯣꯏꯅꯣ ꯍꯥꯞꯄꯣ꯫ ꯌꯥꯔꯦ꯫ ꯁꯣꯝ ꯅꯥꯀꯟꯗ ꯂꯥꯛꯑꯣ꯫ ꯃꯊꯪꯒꯤ ꯁꯤꯁꯤꯅ ꯈꯔ ꯑꯩꯈꯣꯏ ꯀꯩꯅꯣ ꯇꯧꯋꯦ ꯍꯥꯏꯕꯅꯦ, ꯈꯔ ꯃꯣꯔꯣꯛ ꯈꯔꯗꯤ ꯌꯥꯎꯋꯦ ꯍꯥꯏꯕꯅꯦ꯫ ꯇꯥꯏꯉꯣ, ꯀꯩꯝ ꯀꯥꯏꯗꯕ꯭ꯔꯥ? ꯑꯗ ꯃꯣꯔꯣꯛꯁꯦ ꯈꯤꯇꯪ ꯍꯥꯞꯄꯦ, ꯃꯣꯔꯣꯛꯁꯦ ꯌꯥꯝ ꯌꯦꯡꯉꯣ, ꯃꯍꯥꯎ ꯇꯪꯉꯣ꯫ ꯇꯣꯝ ꯌꯨꯝ ꯁꯨꯞ ꯍꯥꯏꯌꯦ ꯃꯥꯏꯁꯦ꯫ ꯇꯣꯝ ꯑꯦꯟ ꯖꯦꯔꯤꯒꯤ꯫ ꯁꯤꯗꯤ ꯀꯩ ꯍꯥꯞꯀꯅꯤ? ꯑꯗꯨꯝ ꯍꯥꯞꯆꯤꯟ, ꯇꯦꯡꯀꯣꯠ ꯍꯥꯞꯄ ꯍꯥꯏꯀꯣ? ꯅꯥꯀꯟꯗ ꯍꯥꯞꯄꯣ꯫ ꯁꯤꯗ ꯍꯥꯞꯅꯕ꯭ꯔꯥ? ꯑꯣꯀꯦ, ꯑꯗꯨꯗꯤ ꯁꯤꯗ ꯁꯔꯚ ꯇꯧꯅꯕ꯫ ꯑꯣꯀꯦ꯫ ꯌꯥꯔꯦ꯫ ꯇꯥꯏꯉꯣꯒꯤꯁꯦ ꯌꯥꯔꯗ꯭ꯔꯣ? ꯑꯣꯀꯦ꯫ ꯇꯥꯏꯉꯣ, ꯑꯗꯣ ꯃꯆꯤꯟ ꯁ꯭ꯋꯥꯏꯗ ꯁꯨꯝ ꯐꯝꯃꯁꯤꯅꯦ, ꯑꯩ ꯍꯣꯔꯦꯟ ꯃꯃꯤꯡ ꯀꯥꯎꯔꯒꯁꯨ ꯁꯠ ꯂꯥꯎꯅ ꯆꯪꯁꯤꯜꯂꯒ ꯑꯩ ꯍꯪꯖꯔꯛꯀꯦꯕꯀꯣ꯫ ꯌꯥꯏ, ꯍꯣꯏ꯫ ꯇꯥꯏꯉꯣ ꯌꯥꯝ ꯂꯥꯛꯄꯤꯔꯤꯁꯦ ꯌꯥꯝ ꯅꯨꯡꯉꯥꯏꯖꯔꯦ꯫ ꯑꯩꯈꯣꯏꯅ ꯚꯤꯗꯤꯑꯣ ꯃꯥꯡꯗ ꯑꯩꯈꯣꯏꯗꯤ ꯆꯥꯕꯒꯤ ꯑꯣꯞꯁꯟꯗꯤ ꯂꯩꯇꯕꯅꯤ꯫ ꯇꯥꯏꯉꯣꯅ ꯁꯨꯃꯥꯏꯅ ꯉꯁꯤ ꯑꯩꯈꯣꯏ ꯆꯤꯡꯃꯩ 3ꯁꯤ ꯔꯤꯄ꯭ꯔꯖꯦꯟ ꯇꯧꯕꯤꯔꯒ ꯃꯨꯛꯕꯥꯡ ꯇꯧꯕꯤꯗꯣꯏꯅꯤ꯫ ꯑꯦꯅꯤꯋꯦ, ꯃꯍꯥꯎ ꯇꯪꯕ ꯍꯧꯔꯁꯤ꯫ ꯇꯥꯏꯉꯣ, ꯀꯩꯗꯩ ꯍꯧꯁꯤꯒꯦ ꯍꯥꯏꯕꯤꯔꯛꯑꯣ꯫ ꯑꯩ ꯁ꯭ꯄꯨꯟ ꯌꯥꯎꯔꯦ꯫ ꯑꯩꯒꯤ ꯀꯩꯅꯣꯗꯩ ꯍꯥꯟꯅ ꯍꯧꯔꯒꯦ꯫ ꯀꯩꯗꯒꯤ? ꯁꯤꯒꯤ ꯀꯔꯤꯕ, ꯁꯤ ꯀꯩꯅꯣꯝ ꯍꯥꯏ, ꯁꯤꯗ, ꯑꯩ ꯁꯤꯗꯩ ꯍꯥꯟꯅ ꯍꯧꯔꯒꯦ, ꯆꯤꯀꯟ꯫ ꯀꯨꯝꯄꯥꯎ ꯆꯤꯀꯟ꯫ ꯀꯨꯝꯄꯥꯎ ꯆꯤꯀꯟꯗꯒꯤ꯫ ꯀꯨꯝꯄꯥꯎ ꯆꯤꯀꯟꯗꯒꯤ ꯍꯥꯟꯅ ꯍꯧꯔꯦ꯫ ꯍꯥꯎꯋꯦ꯫ ꯍꯥꯎꯋꯦ꯫ ꯈꯔ ꯀꯨꯞꯅ ꯁꯥꯏꯌꯨ ꯀꯩꯅꯣ? ꯁꯥꯏꯕ ꯍꯧꯗ꯭ꯔꯤꯉꯩꯗ ꯁꯥꯏꯕ ꯍꯧꯗ꯭ꯔꯤꯗꯨꯅꯦ꯫ ꯑꯗꯨ ꯃꯅꯨꯡꯗ ꯑꯗꯨꯝ, ꯑꯗ ꯑꯩꯗꯤ ꯌꯥꯝ ꯊꯨꯅ ꯑꯗꯨꯝ ꯁꯥꯏ, ꯃꯅꯨꯡꯗ ꯑꯗꯨꯝ ꯁꯥꯏꯔꯦ꯫ ꯍꯥꯎꯋꯦ꯫ ꯑꯁꯤ ꯊꯥꯕꯜ ꯀꯥꯏ ꯂꯩꯍꯧꯒꯦ? ꯍꯥ? ꯉꯁꯤ ꯊꯥꯕꯜ ꯀꯥꯏ ꯂꯩꯍꯧꯒꯦ? ꯉꯁꯤ ꯊꯥꯕꯜ ꯂꯩꯇꯤꯌꯦ꯫ ꯂꯩꯇꯦ꯫ ꯂꯩꯍꯦ꯫ ꯄꯩꯈꯥ ꯂꯩꯕꯒꯤ꯫ ꯃꯊꯛꯇ, ꯃꯊꯛꯇ ꯊꯥꯕꯜ꯫ ꯃꯊꯛꯇ ꯂꯩꯕ꯭ꯔꯣ? ꯆꯣꯡꯉꯅꯤ꯫ ꯑꯩ ꯊꯥꯕꯜ ꯆꯣꯡꯉꯅꯤ꯫ ꯀꯩꯅꯣ? ꯊꯥꯕꯜ ꯂꯩ ꯃꯊꯛꯇ ꯂꯥꯟꯕ꯭ꯔꯅꯦ? ꯑꯗ ꯁꯤꯅ ꯀꯩꯅꯣ, ꯐ꯭ꯔꯥꯏ ꯔꯥꯏꯁ, ꯀꯩꯅꯣꯒꯤ, ꯆꯤꯀꯟꯒꯤ꯫ Fry rice, chicken fry rice. Chicken fry rice. ꯑꯁꯦꯡꯕ ꯑꯣꯏꯗꯕ ꯉꯥꯡꯉꯛꯀꯅꯨꯀꯣ ꯇꯥꯏꯉꯣ, ꯑꯩ ꯆꯥꯕꯅꯦ꯫ ꯑꯩꯗꯤ ꯍꯦꯛ ꯆꯤꯡꯃꯩ 3ꯁꯤ ꯑꯣꯏꯗ ꯄꯥꯗꯕ ꯉꯥꯡꯉꯦ ꯍꯥꯏ ꯇꯥꯏꯉꯣ, ꯌꯨꯝ ꯂꯥꯛꯀꯅꯤ꯫ ꯀꯩꯅꯣꯝ ꯍꯥꯏꯒꯦꯕꯀꯣ꯫ ꯑꯁꯦꯡꯕ ꯍꯥꯎꯇ꯭ꯔꯒꯗꯤ ꯍꯥꯎꯇꯦ ꯍꯥꯏꯌꯣ, ꯍꯥꯎꯔꯒꯗꯤ ꯑꯩꯗꯤꯅꯦ, ꯍꯥꯎꯋꯦ꯫ ꯆꯥꯕꯒꯤ ꯃꯤꯅꯤꯅꯦꯅꯦ, ꯑꯗꯩ ꯆꯥꯕꯒꯤ ꯆꯥꯡꯁꯤꯗꯤ ꯂꯣꯏꯅ ꯍꯥꯎꯔꯅꯤ, ꯃꯔꯝꯗꯤ ꯑꯩꯒꯤ ꯆꯤꯟꯁꯦ ꯆꯥꯔꯤꯒꯤ ꯍꯥꯎꯋꯦꯕ꯫ ꯍꯣꯏ, ꯄꯥꯛ ꯍꯥꯏꯖꯟꯒꯅꯨ, ꯑꯁꯦꯡꯕ ꯍꯥꯏꯌꯣ꯫ ꯍꯥꯏꯖꯤꯜꯂꯣ, ꯍꯥꯏꯖꯤꯜꯂꯣ, ꯀꯨꯝꯄꯥꯎ ꯆꯤꯀꯟ ꯍꯥꯎꯔꯦ, ꯌꯥꯔꯦꯅꯦ, ꯐꯔꯦꯅꯦ꯫ ꯍꯣꯏ, ꯍꯣꯏ꯫ ꯇꯥꯏꯉꯣ, ꯑꯗꯣ ꯑꯇꯣꯞꯄ ꯀꯔꯝꯕ ꯆꯥꯅꯤ ꯃꯊꯪ? ꯑꯗꯒꯤ ꯁꯤꯁꯦ ꯀꯩꯅꯣꯝ ꯍꯥꯏꯗꯥꯏꯅꯦ? ꯀꯔꯝꯕ? ꯁꯤꯁꯦ ꯀꯩꯅꯣꯝ ꯍꯥꯏꯗꯥꯏꯅꯦ? ꯁꯤ ꯑꯁꯪꯕꯁꯦ ꯀꯩꯅꯣ? ꯊꯥꯏ ꯀꯔꯤ꯫ ꯊꯥꯏ ꯀꯔꯤ ꯁꯤ ꯊꯥꯏ ꯃꯁꯥꯁ ꯅꯠꯇꯦ, ꯊꯥꯏ ꯀꯔꯤ꯫ ꯊꯥꯏꯂꯦꯟꯒꯤ ꯅꯠꯇ꯭ꯔꯥ? ꯊꯥꯏ ꯀꯔꯤ ꯑꯝꯇ ꯌꯦꯡꯉꯣ, ꯀꯟꯐꯥꯔꯝ ꯇꯥꯔꯣ꯫ ꯊꯥꯏ ꯀꯔꯤꯅꯤ ꯌꯥꯝ ꯃꯣꯔꯣꯛ ꯑꯃꯨꯛ ꯁꯥꯔꯝꯅꯤ ꯇꯥꯏꯉꯣ, ꯑꯩ ꯈꯪꯗꯦꯀꯣ꯫ ꯆꯥꯛ ꯈꯔ ꯍꯥꯞꯆꯟꯒꯦꯁꯨ ꯍꯥꯞꯆꯜꯂꯣ, ꯃꯍꯥꯎꯗꯣ ꯌꯥꯛꯄ, ꯑꯩꯈꯣꯏꯒꯤ ꯉꯁꯥꯏꯒꯤ ꯃꯣꯔꯣꯛꯀꯨꯝꯕ ꯁꯥꯕ ꯈꯣꯠꯄ ꯑꯣꯏꯇꯥꯔꯁꯨ꯫ ꯃꯍꯥꯎ ꯀꯃꯥꯏꯅ ꯇꯧꯏ ꯊꯥꯏ ꯀꯔꯤꯁꯦ? ꯊꯥꯏꯂꯦꯟꯒꯤ ꯀꯔꯤꯅꯦ꯫ ꯃꯍꯥꯎꯗꯤ ꯑꯗꯨꯝꯅꯦ ꯍꯥꯎꯋꯦ, ꯑꯗꯨꯒꯅꯦ ꯆꯞ ꯆꯥꯏ, ꯃꯣꯔꯣꯛꯁꯨ ꯁꯥꯗꯦ, ꯊꯨꯝꯁꯨ ꯌꯥꯛꯇꯦ, ꯑꯗꯣ ꯍꯥꯎꯁꯨ ꯍꯥꯎꯋꯦ꯫ ꯍꯥꯎꯋꯦꯕ꯫ ꯑꯩꯈꯣꯏ ꯃꯅꯤꯄꯨꯔꯒꯤ ꯀꯥꯡꯁꯣꯏꯒ ꯃꯍꯥꯎ ꯃꯥꯟꯅꯕ꯭ꯔꯣ? ꯁꯤꯅ ꯍꯦꯜꯂꯦ꯫ ꯃꯍꯥꯎ ꯈꯦꯠꯅꯩꯌꯦꯕ꯫ ꯉꯥꯔꯤꯕꯨꯗꯤ ꯍꯥꯞꯇꯕꯅꯦ ꯃꯣꯏꯗꯣ꯫ ꯉꯁꯥꯏ ꯁꯤꯅ ꯍꯦꯜꯂꯦ, ꯁꯤꯅ ꯍꯦꯜꯂꯦ ꯍꯥꯎꯕ꯫ ꯍꯥꯎꯋꯦ꯫ ꯃꯍꯥꯎꯁꯦ ꯀꯩ ꯀꯩ, ꯀꯔꯝ ꯀꯔꯝꯕ ꯚꯦꯖꯤꯇꯦꯕꯜ ꯃꯥꯜꯂꯤ ꯍꯥꯞꯄꯤꯗꯣ? ꯍꯥꯟꯅ ꯁꯨꯡꯆꯥ ꯆꯥꯗ꯭ꯔꯤ ꯃꯍꯥꯎ ꯑꯣꯏꯕ꯭ꯔꯕ ꯇꯥꯏꯉꯣꯗ ꯑꯗꯨꯒꯤ ꯊꯥꯏ ꯀꯔꯤꯁꯦ? ꯁꯤꯁꯦ ꯌꯨꯝꯗ ꯆꯥꯗ꯭ꯔꯤ꯫ ꯀꯩ ꯑꯥꯏꯇꯦꯝꯅꯣꯕ, ꯀꯩ ꯄꯣꯠꯅꯣ ꯑꯗꯨꯗꯨꯕꯣ? ꯊꯥꯏ ꯀꯔꯤꯁꯦ ꯌꯥꯝ ꯄꯥꯝ ꯆꯥꯈ꯭ꯔꯦ ꯇꯥꯏꯉꯣ꯫ ꯍꯥꯎꯔꯦ꯫ ꯍꯥꯎꯔꯦ꯫ ꯑꯩ ꯊꯥꯏ ꯀꯔꯤꯅ ꯄꯨꯛ ꯊꯟꯈ꯭ꯔꯅꯤ ꯇꯥꯏꯉꯣ꯫ ꯑꯇꯣꯞꯄꯁꯨ ꯈꯔ ꯆꯥꯕꯤꯌꯨ ꯀꯩꯅꯣ꯫ ꯑꯝꯇ ꯆꯥꯒꯦ, ꯑꯝꯇ ꯁꯤ꯫ ꯑꯇꯣꯞꯄ ꯀꯩ ꯆꯥꯅꯤ? ꯃꯌꯥꯏꯒꯤꯁꯦ ꯀꯩ? ꯒꯣꯕꯤ, ꯒꯣꯕꯤ ꯀꯩꯅꯣꯝ ꯍꯥꯏꯕꯗꯣ ꯀꯩꯕ? ꯁꯤꯁꯦ ꯒꯣꯕꯤ ꯀꯩꯅꯣꯝ ꯍꯥꯏꯕꯅꯦ꯫ ꯒꯣꯕꯤ ꯃꯟꯆꯨꯔꯤꯌꯟ, ꯒꯣꯕꯤ ꯃꯟꯆꯨꯔꯤꯌꯟ ꯐ꯭ꯔꯥꯏ, ꯒꯣꯕꯤ ꯃꯟꯆꯨꯔꯤꯌꯟ ꯐ꯭ꯔꯥꯏꯁꯤ ꯂꯩ꯫ ꯀꯣꯕꯤ, ꯀꯣꯕꯤ, ꯀꯣꯕꯤ ꯍꯥꯏꯅꯕꯗꯣ꯫ ꯀꯣꯕꯤ, ꯀꯣꯕꯤ ꯍꯥꯏꯗꯥꯏꯅꯦ? ꯒꯣꯕꯤ ꯃꯟꯆꯨꯔꯤꯌꯟ ꯐ꯭ꯔꯥꯏ꯫ ꯍꯥꯏꯕꯤꯔꯛꯑꯣ, ꯑꯁꯦꯡꯕ ꯀꯩ ꯐꯥꯎꯏ? ꯃꯍꯥꯎ ꯀꯃꯥꯏꯅ ꯇꯧꯏ? ꯍꯥꯎꯋꯦ ꯁꯤꯁꯨ꯫ ꯃꯣꯔꯣꯛ ꯁꯥꯕ꯭ꯔꯥ? ꯁꯥꯗꯦ, ꯆꯞ ꯆꯥꯏ꯫ ꯁꯥꯗꯤꯌꯦ? ꯆꯞ ꯆꯥꯏ꯫ ꯇꯥꯏꯉꯣꯁꯦ ꯃꯣꯔꯣꯛ ꯑꯗꯨꯝ ꯄꯥꯝꯃꯦ ꯇꯥꯏꯉꯣꯁꯦ, ꯑꯗꯨꯒ ꯍꯥꯏꯕ ꯋꯥꯅꯤ ꯁꯤꯗꯗꯤ ꯌꯥꯝ ꯍꯥꯞꯄꯛꯇꯦ, ꯃꯣꯔꯣꯛ ꯄꯥꯝꯃꯦ ꯍꯥꯏꯔꯒ꯫ ꯂꯩ ꯈꯔ ꯇꯠꯄꯖꯥꯠꯅꯦ꯫ ꯃꯣꯔꯣꯛꯇꯤ ꯁꯥꯗꯦꯕꯀꯣ꯫ ꯑꯩꯉꯣꯟꯗꯗꯤ ꯆꯞ ꯆꯥꯔꯦ꯫ ꯍꯥꯎꯋꯦ, ꯍꯥꯎꯋꯦꯕ꯫ ꯆꯞ ꯆꯥꯏ ꯑꯩꯉꯣꯟꯗ꯫ ꯑꯗꯨꯒ ꯆꯥꯛ ꯈꯔ ꯍꯥꯞꯆꯤꯟꯕꯤꯔꯣ꯫ ꯍꯣꯏ, ꯆꯥꯛꯁꯨ ꯌꯥꯎꯗ ꯌꯥꯄꯣꯟꯇꯦ꯫ ꯂꯣꯏꯅꯅ ꯀꯤꯝꯆꯤ ꯃꯍꯥꯎ ꯇꯪꯉꯁꯦ꯫ ꯀꯤꯝꯆꯤꯁꯦ ꯁꯤ ꯆꯞ ꯆꯥꯗ꯭ꯔꯥ? ꯑꯗꯨ ꯁꯤꯗ ꯀꯤꯝꯆꯤꯗꯨ ꯁꯤ ꯀꯤꯝꯆꯤ ꯃꯍꯥꯎ ꯀꯃꯥꯏꯅ ꯇꯧꯏ ꯍꯥꯏꯕꯤꯔꯣ꯫ ꯀꯤꯝꯆꯤꯁꯦ ꯁꯤ ꯅꯠꯇ꯭ꯔꯣ ꯁꯤꯔꯣ? ꯀꯔꯝꯕꯅꯣ? ꯀꯤꯝꯆꯤꯁꯦ ꯁꯤ ꯅꯠꯇ꯭ꯔꯣ, ꯁꯤ ꯅꯠꯇ꯭ꯔꯣ? ꯁꯤ꯫ ꯃꯣꯔꯣꯛꯇꯤ ꯁꯥꯔꯝꯒꯅꯤ, ꯀꯤꯝꯆꯤꯗꯤ ꯃꯣꯔꯣꯛ ꯈꯔ ꯁꯥꯟꯅꯕꯅꯤ꯫ ꯃꯣꯔꯣꯛ ꯁꯥꯔꯝꯒꯅꯤ, ꯈꯔ ꯁꯥꯗ꯭ꯔꯣ? ꯈꯔ ꯁꯥꯗ꯭ꯔꯣ? ꯃꯥꯏꯒꯗꯣ ꯉꯥꯡꯉꯛꯄ꯭ꯔꯥ ꯌꯦꯡꯉꯤꯅꯦ ꯇꯥꯏꯉꯣꯁꯦ ꯃꯣꯔꯣꯛ ꯁꯥꯕꯒꯤ꯫ ꯉꯥꯡꯉꯣꯏ꯫ ꯃꯣꯔꯣꯛ ꯈꯔ ꯁꯥꯗ꯭ꯔꯥ? ꯈꯤꯇꯪ ꯁꯥꯏ ꯁꯥꯏ ꯂꯥꯛꯑꯦ꯫ ꯁꯥꯏꯌꯦꯕ? ꯌꯥꯝ ꯀꯟꯅ ꯁꯥꯕꯗꯤ ꯑꯣꯏꯗꯦꯕ? ꯑꯣꯏꯗꯦ꯫ ꯑꯉꯥꯡꯅꯒꯗꯤ ꯑꯗꯨꯝ ꯆꯥꯕ ꯉꯝꯒꯗ꯭ꯔꯥ? ꯑꯉꯥꯡꯅ ꯑꯗꯨꯝ ꯉꯝꯅꯤ ꯁꯤꯗꯤ꯫ ꯁꯤꯒꯤꯁꯤꯒ, ꯁꯤꯒꯤꯁꯦ ꯃꯃꯤꯡ ꯀꯩꯕ? ꯃꯇꯥꯏ ꯂꯩꯍꯧꯕꯗꯣ? ꯃꯇꯥꯏꯒꯤꯁꯦ? ꯁꯤꯒꯤꯁꯤꯒ ꯀꯔꯝꯕꯅ ꯍꯦꯟꯅ ꯃꯣꯔꯣꯛ ꯁꯥꯏ ꯑꯅꯤꯁꯦ? ꯁꯤꯗꯤ ꯆꯥꯗ꯭ꯔꯤꯌꯦ꯫ ꯁꯤ ꯃꯍꯥꯎ ꯇꯪꯉꯣ꯫ ꯃꯍꯥꯎ ꯃꯇꯥꯏꯒꯤꯗꯣ ꯀꯩꯕ? ꯇꯣꯝ ꯌꯨꯝ, ꯇꯣꯝ ꯌꯨꯝ ꯁꯨꯞ ꯍꯥꯏꯕ꯭ꯔꯥ ꯀꯩꯅꯣꯝ ꯍꯥꯏꯕꯅꯦ꯫ ꯃꯣꯔꯣꯛ ꯁꯥꯏ ꯍꯥꯏꯕꯗꯣ ꯃꯣꯏꯅ꯫ ꯀꯔꯝꯕꯅ ꯁꯥꯏ ꯀꯤꯝꯆꯤꯒ? ꯁꯤꯅ ꯈꯔ ꯃꯥꯜꯂꯦ꯫ ꯁꯤꯗꯤ ꯁꯤ ꯇꯪꯉꯦ꯫ ꯑꯩ ꯃꯣꯔꯣꯛꯇꯣ, ꯍꯣꯏ, ꯑꯩ ꯃꯣꯏꯅꯕꯨꯗꯤ ꯍꯥꯏꯗꯨꯗꯤ, "ꯁꯤꯗꯤ ꯃꯣꯔꯣꯛ ꯁꯥꯕꯅꯤ" ꯍꯥꯏꯗꯅ꯫ ꯑꯉꯥꯡꯒꯤ ꯅꯠꯇ꯭ꯔꯦꯕ ꯁꯤꯗꯤ, ꯑꯍꯟꯒꯤ ꯑꯣꯏꯒꯗꯣꯏꯅꯦꯕ꯫ ꯑꯗꯣ ꯇꯥꯏꯉꯣꯅ, ꯍꯣꯏ, ꯃꯣꯔꯣꯛ ꯁꯥꯔꯦ ꯍꯥꯏꯔꯛꯈ꯭ꯔꯦ, ꯇꯣꯝ ꯌꯨꯝ, ꯇꯣꯝ ꯌꯨꯝ ꯁꯨꯞ ꯍꯥꯏꯗꯥꯏꯅꯦ? ꯑꯗꯨꯒ ꯁꯤꯁꯦ ꯉꯁꯥꯏ ꯇꯣꯝ ꯌꯨꯝ꯫ ꯑꯗꯨꯒ ꯁꯤ ꯇꯣꯝ ꯌꯨꯝ ꯁꯨꯞ꯫ ꯁꯤ ꯆꯥꯗ꯭ꯔꯤ꯫ ꯃꯌꯥꯝ, ꯑꯗꯨꯒ ꯇꯥꯏꯉꯣꯒꯤ ꯐꯦꯚꯣꯔꯥꯏꯠ ꯆꯧ꯫ ꯆꯧ꯫ ꯊꯥꯏ ꯆꯧ꯫ ꯊꯥꯏ ꯅꯨꯗꯜꯁ ꯍꯥꯏꯕ꯭ꯔꯥ? ꯅꯨꯗꯜꯁꯁꯦ ꯃꯁꯛ ꯌꯥꯝ ꯐꯖꯩ꯫ ꯁꯤ ꯅꯪ ꯁꯤ ꯁ꯭ꯇꯦꯟꯁꯦ ꯑꯝꯇ ꯁꯦꯝꯃꯣ꯫ ꯅꯨꯗꯜꯁꯁꯦ ꯃꯁꯛ ꯌꯥꯝ ꯐꯖꯩ꯫ ꯍꯥꯎꯋꯦ, ꯁꯤꯁꯨ ꯍꯥꯎꯋꯦ꯫ ꯚꯦꯖꯤꯇꯦꯕꯜ ꯅꯨꯗꯜꯁꯅꯦ꯫ ꯍꯥꯎꯋꯦ꯫ ꯚꯦꯖ ꯉꯥꯛꯇꯅꯤꯀꯣ? ꯚꯦꯖ ꯉꯥꯛꯇꯅꯦ, ꯍꯥꯎꯋꯦ꯫ ꯁꯛꯁꯦ ꯐꯖꯔꯦ꯫ ꯚꯦꯖꯤꯇꯦꯕꯜ ꯅꯨꯗꯜꯁ꯫ ꯑꯗꯒꯤ ꯃꯌꯥꯝꯅ ꯑꯩꯈꯣꯏꯒꯤ ꯁꯤꯗ ꯍꯥꯏꯔꯤꯕ ꯑꯩꯈꯣꯏ ꯁꯤꯒꯤ ꯉꯁꯤꯒꯤ ꯂꯥꯛꯏꯕ ꯑꯩꯈꯣꯏꯒꯤ ꯀ꯭ꯂꯥꯎꯗ 81ꯒꯤ ꯃꯐꯝꯁꯤꯗ ꯂꯥꯛꯑꯀꯥꯟꯗ ꯃꯌꯥꯝꯅ ꯑꯗꯨꯝ ꯑꯝꯇꯪ ꯂꯥꯛꯑꯀꯥꯟꯗ ꯃꯍꯥꯎ ꯇꯝꯕ ꯃꯇꯝꯗ ꯁꯤꯗꯤ ꯑꯗꯨꯝ ꯂꯣꯏꯅꯒ ꯍꯥꯎꯔꯦ꯫ ꯁꯤꯗꯩꯗ ꯑꯗꯨ ꯑꯩꯅ ꯑꯩꯈꯣꯏꯒꯤ ꯁꯤꯗ ꯈꯤꯜꯂꯤ ꯃꯌꯥꯝꯁꯦ ꯂꯣꯏꯅ ꯆꯥꯗꯧꯔꯕꯅꯦ ꯍꯧꯖꯤꯛ꯫ ꯇꯥꯏꯃꯣ, ꯇꯥꯏꯃꯣꯕꯨ ꯈꯪꯕꯨ ꯈꯪꯉꯕꯅꯦ, ꯀ꯭ꯂꯥꯎꯗ 81ꯅ ꯀꯧꯔꯤꯁꯦ ꯀꯩꯒꯤꯅꯣꯗꯤ ꯈꯪꯉꯕ꯭ꯔꯥ? ꯀꯩꯒꯤꯅꯣ ꯍꯥꯏꯅ? ꯑꯩ ꯍꯥꯏꯔꯛꯀꯦ, ꯑꯩ ꯇꯥꯛꯂꯛꯀꯦ꯫ ꯑꯩꯅ ꯈꯔ ꯍꯥꯜꯂꯕꯅꯤꯅ ꯑꯩꯅ ꯈꯔ ꯑꯩ ꯈꯪꯗꯦ꯫ ꯆꯥꯎꯗꯅ ꯇꯥꯗꯅꯕ ꯆꯥꯎꯗꯅ꯫ ꯅꯠꯇꯦ, ꯑꯩ ꯂꯥꯛꯄꯗ ꯉꯥꯏꯔꯤꯕꯀꯣ꯫ ꯁꯤ꯫ ꯍꯣꯏ꯫ ꯑꯩ ꯂꯥꯛꯄꯗ ꯉꯥꯏꯔꯤ꯫ ꯀ꯭ꯂꯥꯎꯗ 81ꯁꯦ ꯑꯩꯈꯣꯏ ꯕ꯭ꯔꯦꯟ ꯑꯗꯥꯝꯒꯤ ꯏꯁꯩꯗꯁꯨ ꯀ꯭ꯂꯥꯎꯗ ꯅꯝꯕꯔ 9 ꯀꯥꯏꯅꯒ ꯂꯩꯗꯥꯏꯅꯦ? ꯃꯃꯤꯡ ꯌꯥꯝ ꯆꯠꯄ꯫ ꯀ꯭ꯂꯥꯎꯗ ꯅꯝꯕꯔ 9꯫ ꯗꯥꯎ ꯌꯥꯝ ꯌꯥꯕ, ꯌꯥꯝ ꯐꯖꯕ, ꯌꯥꯝꯅ ꯑꯩꯈꯣꯏꯒꯤ ꯀꯩ ꯍꯥꯏꯅꯤ, ꯌꯥꯝ ꯐꯖꯩ ꯍꯥꯏꯗꯅ ꯀ꯭ꯂꯥꯎꯗ ꯅꯝꯕꯔ 9, ꯌꯥꯝ ꯇꯥꯡꯉꯤ ꯍꯥꯏꯗꯅ ꯀ꯭ꯂꯥꯎꯗ ꯅꯝꯕꯔ 9 9ꯅ ꯍꯥꯏꯅꯔꯤꯅꯦꯕꯀꯣ꯫ ꯑꯗꯣ ꯀ꯭ꯂꯥꯎꯗ ꯅꯝꯕꯔ 9ꯁꯦ ꯌꯥꯝ ꯄꯥꯝꯖꯔꯨꯕ ꯍꯥꯏꯇꯥꯔꯦ ꯄ꯭ꯔꯣꯄꯥꯏꯇꯔꯁꯤꯅ꯫ ꯑꯗꯣ 9 ꯍꯥꯏꯕꯗꯨꯗꯤ ꯌꯥꯝ ꯀꯃꯟ ꯑꯣꯏꯔꯦꯅ, ꯀ꯭ꯂꯥꯎꯗ ꯅꯝꯕꯔ 9ꯁꯦ ꯌꯥꯝ ꯀꯃꯟ ꯑꯣꯏꯔꯦꯅ꯫ ꯑꯗꯨꯅ 9 ꯑꯅꯤꯁꯦ ꯄꯨꯟꯁꯤꯟꯅ ꯇꯥꯔꯒꯗꯤ 9 ꯏꯟꯇꯨ 9ꯗꯤ 81 ꯇꯥꯔꯦꯅ꯫ ꯑꯗꯨꯒꯤ 81ꯗꯣ ꯂꯧ꯫ ꯀ꯭ꯂꯥꯎꯗ 81 ꯍꯥꯏꯁꯦ꯫ ꯀ꯭ꯂꯥꯎꯗ 9 ꯑꯣꯏꯇꯥꯔꯗꯤ ꯌꯥꯝ ꯀꯃꯟ ꯑꯣꯏꯔꯛꯑꯅꯤꯗꯅ꯫ ꯑꯗꯨꯅ 9ꯒ 9ꯒ ꯄꯨꯔꯤꯔꯒ 81 ꯇꯥꯕꯁꯦ, ꯁꯤꯒꯤ 81 ꯂꯧꯕꯅꯦ꯫ ꯇꯥꯏꯃꯣꯁꯨ ꯍꯌꯦꯡ ꯀ꯭ꯂꯥꯎꯗ 81ꯒꯤ ꯄ꯭ꯔꯣꯒ꯭ꯔꯥꯝ ꯆꯠꯂꯨꯔꯒ 81ꯗꯨꯒꯤ ꯃꯤꯅꯤꯡ ꯀꯩꯅꯣ ꯍꯪꯉꯛꯑꯗꯤ ꯈꯪꯗꯦ ꯍꯥꯏꯔꯗꯤ ꯏꯀꯥꯏꯔꯣꯏꯗ꯭ꯔꯣ? ꯑꯗꯨ ꯇꯥꯏꯃꯣꯁꯨ ꯑꯩ ꯍꯥꯏꯍꯧꯔꯤ, ꯇꯥꯛꯍꯧꯔꯤꯅꯦꯕ꯫ ꯉꯥꯏꯈꯣ꯫ ꯀ꯭ꯂꯥꯎꯗ 81꯫ ꯑꯗꯨꯒꯅꯦ, ꯑꯩꯉꯣꯟꯗ ꯌꯥꯝ ꯍꯪꯕ ꯑꯃ ꯂꯩꯌꯦꯕꯀꯣ꯫ ꯇꯥꯃꯣ, ꯉꯁꯤꯐꯥꯎꯗ ꯅꯣꯏꯅ ꯁꯨꯝ ꯑꯩꯈꯣꯏꯒꯤ ꯕ꯭ꯂꯣꯒ ꯆꯠꯄ ꯃꯇꯝꯗ ꯑꯩꯈꯣꯏ ꯁꯤꯡꯖꯃꯩ 360ꯁꯦ ꯃꯁꯛꯁꯦ ꯁꯨꯛ ꯎꯠ ꯎꯠꯇ꯭ꯔꯤꯁꯦ, ꯃꯥꯏ ꯃꯁꯛꯁꯦ ꯀꯔꯝ ꯀꯥꯟꯗ ꯎꯠꯇꯣꯏꯅꯣ ꯍꯪꯕ ꯋꯥꯍꯪ ꯑꯝꯇ ꯍꯪꯉꯣꯗꯤ ꯍꯥꯏꯌꯦꯕꯀꯣ꯫ ꯑꯩꯉꯣꯟꯗ ꯍꯪꯉꯤ ꯉꯁꯤꯐꯥꯎꯗ꯫ ꯀꯩ ꯕꯤꯠꯇ ꯎꯠꯇꯣꯏꯅꯣ ꯑꯗꯨꯕꯨ? ꯅꯠꯇꯦ, ꯍꯥꯏꯕꯗꯤ ꯃꯤꯁꯦ ꯂꯣꯏꯅ ꯑꯅꯝꯕ ꯃꯇꯝꯗ ꯑꯩꯈꯣꯏ ꯌꯨꯇꯨꯕ ꯑꯣꯏꯒꯦꯔꯥ ꯑꯃ ꯑꯣꯏꯒꯦꯔꯥ ꯄꯦꯖ ꯍꯥꯡꯕ ꯃꯤꯁꯦ ꯃꯁꯛꯁꯦ ꯂꯣꯏ ꯎꯠꯂꯤꯀꯣ꯫ ꯑꯗ ꯃꯤꯅ ꯍꯥꯏꯅ, "ꯅꯪ ꯈꯛꯇꯪ ꯉꯥꯏꯔꯦ ꯁꯤꯡꯖꯃꯩ 360ꯁꯦ ꯑꯩꯈꯣꯏ ꯃꯁꯛꯁꯦ ꯁꯨꯛꯎ ꯐꯪꯗꯦ꯫ ꯑꯩꯈꯣꯏꯅ ꯃꯥꯁꯦ ꯀꯔꯝ ꯀꯥꯟꯗ ꯎꯗꯣꯏꯅꯣ?" ꯑꯃꯨꯛꯇꯗꯤ ꯍꯪꯉꯨ ꯍꯥꯏꯕ ꯀꯣꯏꯁꯟꯁꯦ ꯑꯩꯉꯣꯟꯗ ꯃꯤꯁꯦ ꯑꯃꯠꯇ ꯅꯠꯇ꯭ꯔꯦꯕꯀꯣ꯫ ꯃꯤ ꯃꯁꯤꯡ ꯈꯔ ꯈꯪꯗ꯭ꯔꯦꯕ꯫ ꯑꯗꯣ ꯇꯥꯏꯃꯣꯅ ꯍꯪꯒꯦ ꯍꯥꯏꯔ ꯑꯩ ꯄꯥꯎꯈꯨꯝ ꯄꯤꯌꯨ ꯍꯥꯏꯔꯕ? ꯑꯗꯣ ꯉꯁꯤꯁꯦ ꯑꯩꯅ ꯅꯉꯣꯟꯗ ꯁꯨꯃꯥꯏꯅ ꯁꯤꯒꯤ ꯂꯥꯏꯚ ꯊꯥꯕꯒꯤ ꯆꯥꯟꯁ ꯂꯧꯔꯀꯥꯟꯗ ꯑꯩꯅ ꯅꯉꯣꯟꯗ ꯍꯪꯍꯧꯔꯤꯅꯦꯕ꯫ ꯑꯩ ꯑꯗꯨ ꯈꯨꯝꯃꯛꯑꯒꯦ꯫ ꯈꯨꯝꯃꯣ꯫ ꯄꯥꯎꯈꯨꯝꯁꯦ ꯇꯥꯏꯃꯣ ꯀꯩꯝ ꯅꯠꯇꯦ꯫ ꯑꯩꯈꯣꯏ ꯃꯅꯤꯄꯨꯔꯁꯦ ꯆꯥꯎꯈꯠꯂꯕ꯭ꯔꯥ? ꯈꯤꯇꯪ ꯋꯥꯠꯂꯦ꯫ ꯆꯥꯎꯈꯠꯂꯕ꯭ꯔꯥꯕ ꯍꯧꯖꯤꯛꯁꯦ? ꯆꯥꯎꯈꯠꯂꯦ ꯍꯥꯏꯔ ꯀꯥꯟꯗ ꯑꯣꯜꯂꯒꯦ꯫ ꯄꯨꯔꯥ ꯆꯥꯎꯈꯠꯂꯦ ꯍꯥꯏꯔ ꯀꯥꯟꯗ? ꯑꯩꯈꯣꯏ ꯃꯁꯦꯜ ꯁꯤꯊꯅꯕꯒꯤ ꯀꯜꯆꯔ ꯂꯩꯇ꯭ꯔꯀꯥꯟꯗ, ꯑꯩꯈꯣꯏ ꯃꯁꯦꯜ ꯊꯥꯒꯠꯅꯕꯒꯤ ꯆꯠꯅꯕꯤ ꯂꯥꯛꯑꯕ, ꯀꯜꯆꯔ ꯂꯥꯛꯑꯕ, ꯑꯗꯨꯏ ꯃꯇꯝꯗꯨꯗꯗꯤ ꯑꯩ ꯀꯩꯝ ꯈꯜꯂꯛꯑꯔꯣꯏ, ꯎꯠꯂꯛꯑꯅꯤ꯫ ꯑꯗꯣ ꯑꯩꯈꯣꯏ ꯁꯤ ꯆꯥꯎꯈꯠꯇ꯭ꯔꯤꯉꯩ ꯐꯥꯎꯗꯤ ꯁꯨꯡ ꯎꯠꯂꯔꯣꯏ꯫ ꯑꯗꯣ ꯄꯨꯟꯁꯤ ꯆꯨꯞꯄ ꯆꯥꯎꯈꯠꯇꯧ ꯃꯥꯟꯗ꯭ꯔꯒꯗꯤ ꯑꯩ ꯄꯨꯟꯁꯤ ꯆꯨꯞꯄ ꯎꯠꯇꯧ ꯃꯥꯟꯗ꯭ꯔꯦ꯫ ꯃꯥꯅꯦ, ꯍꯥꯏꯕꯗꯤ ꯁꯤꯗꯩꯗ ꯑꯩꯈꯣꯏꯅ ꯋꯥꯔꯤꯅꯤꯀꯣ, ꯑꯩ ꯀꯩꯅꯣꯝ ꯍꯥꯏꯒꯦ, ꯃꯤꯅ ꯀꯩꯒꯨꯝꯕ ꯑꯃ ꯚꯤꯗꯤꯑꯣꯁꯦ ꯅꯨꯡꯉꯥꯏꯗ꯭ꯔꯥ ꯈꯪꯗꯦ, ꯑꯃꯅ ꯈꯪꯗꯦ, ꯀꯩꯒꯨꯝꯕ ꯑꯃ ꯇꯧꯔ ꯊꯥꯒꯠꯄꯤ ꯃꯇꯝꯗ ꯅꯦꯒꯦꯇꯤꯚ ꯀꯃꯦꯟ ꯍꯥꯟꯅ ꯃꯥꯡ ꯊꯥꯏꯌꯦꯕ꯫ ꯍꯥꯏꯕꯗꯤ ꯌꯦꯡꯕꯤꯗ꯭ꯔꯁꯨ ꯇꯣꯛꯈ꯭ꯔꯣ, ꯌꯦꯡꯕꯤꯗꯕ ꯃꯍꯨꯠꯇ ꯌꯦꯡꯗꯕꯤ ꯇꯣꯛꯈ꯭ꯔꯣ꯫ ꯃꯤꯒꯤ ꯀꯃꯦꯟꯗꯨꯗꯤ ꯅꯦꯒꯦꯇꯤꯚ ꯀꯃꯦꯟꯗ ꯄꯤꯗꯕ ꯃꯍꯨꯠꯇ ꯇꯣꯛꯈ꯭ꯔꯣ꯫ ꯑꯗꯨ ꯃꯥꯅ ꯅꯦꯒꯦꯇꯤꯚ ꯀꯃꯦꯟꯗ ꯄꯤꯔꯛꯑꯕꯅꯤꯅ ꯑꯩꯈꯣꯏꯅ ꯅꯣꯡꯃꯇ ꯅꯣꯡꯃꯗꯤ ꯀꯣꯏꯁꯟ ꯑꯟꯁꯔ ꯇꯧꯕ ꯃꯇꯝꯗꯗꯤ ꯑꯩꯈꯣꯏꯅ ꯃꯣꯏꯁꯦ ꯈꯨꯝꯃꯛꯀꯗꯣꯏꯅꯦ꯫ ꯊꯤꯅ ꯉꯥꯡꯉꯛꯇꯣꯏꯅꯦꯕ꯫ ꯉꯥꯡꯉꯛꯀꯗꯣꯏꯅꯦ꯫ ꯑꯗꯨꯗꯨꯅ ꯑꯗꯨ ꯌꯦꯡꯉꯒ ꯇꯣꯛꯑꯀꯥꯟꯗ ꯀꯃꯦꯟꯗ ꯄꯤꯔꯛꯇꯕ ꯃꯍꯨꯠꯇ ꯄꯤꯗꯕꯤꯗ ꯂꯩꯈꯤꯕ ꯑꯃ ꯄꯤꯔꯒꯗꯤ ꯑꯩꯈꯣꯏꯅ ꯃꯃꯤꯡ ꯃꯁꯛ ꯈꯪꯗ꯭ꯔꯒꯁꯨ ꯃꯃꯤꯡ ꯃꯊꯥꯗ ꯑꯩꯈꯣꯏꯅ ꯂꯥꯎꯊꯣꯛꯇꯣꯏꯅꯦꯕ꯫ ꯁꯤꯅ ꯁꯤ ꯍꯥꯏꯔꯛꯄ ꯁꯤꯒꯤ ꯄꯥꯎꯈꯨꯝꯁꯦ ꯑꯩꯈꯣꯏꯅ ꯃꯇꯤꯛ ꯆꯥ ꯆꯥꯅ ꯄꯥꯎꯈꯨꯝꯁꯦ ꯄꯤꯗꯣꯏꯅꯦꯕ꯫ ꯑꯩꯈꯣꯏꯗꯤ ꯋꯥ ꯉꯥꯡꯕ ꯃꯇꯝꯗ ꯃꯥꯅꯦ, ꯇꯨꯡꯒꯤ ꯃꯥꯅꯦ꯫ ꯃꯥꯡꯒꯤ ꯋꯥ ꯅꯠꯇꯦ, ꯗꯥꯏꯔꯦꯛ ꯗꯥꯏꯔꯦꯛꯅꯦꯕ ꯑꯩꯈꯣꯏꯅ ꯉꯥꯡꯉꯤꯁꯦ ꯀꯣꯏꯗꯕꯤꯗ꯫ ꯑꯗꯨꯗꯨꯅ ꯑꯩꯈꯣꯏꯅ ꯀꯩꯅꯣꯝ ꯍꯥꯏꯒꯦꯕꯀꯣ, ꯑꯩꯈꯣꯏꯅ ꯂꯥꯏꯚ ꯑꯃ ꯊꯥꯕ ꯃꯇꯝꯗ ꯃꯤꯅ ꯄꯤꯔꯛꯄ ꯀꯃꯦꯟꯗꯨꯗꯤ ꯃꯤ ꯑꯇꯣꯞꯄꯅ ꯎꯕ ꯅꯠꯇꯦ꯫ ꯑꯗꯨꯒ ꯑꯩꯈꯣꯏꯒꯤ ꯃꯤꯅ ꯄꯤꯔꯛꯄ ꯀꯃꯦꯟꯗꯨꯒꯤ ꯃꯇꯨꯡ ꯏꯟꯅ ꯂꯥꯏꯚ ꯊꯥꯕ ꯃꯇꯝꯗ ꯑꯩꯈꯣꯏ ꯁꯥꯎꯅꯤꯡꯕ ꯀꯧꯕꯅꯤꯅ ꯑꯗꯨ ꯈꯨꯝꯃꯛꯀꯗꯣꯏꯅꯦ꯫ ꯊꯤ ꯊꯤꯅ ꯉꯥꯡꯊꯠꯂꯦꯕ꯫ ꯉꯥꯡꯗꯣꯏꯅꯦ꯫ ꯑꯗꯨꯕꯨ ꯍꯧꯖꯤꯛꯀꯥꯟꯗꯗꯤ ꯃꯤꯅ ꯏꯔꯦꯕ, "ꯇꯥꯏꯉꯣꯅ ꯁꯨꯃꯥꯏꯅ ꯇꯧꯗꯅ ꯄꯥꯎꯈꯨꯝ ꯄꯤꯔꯛꯏꯁꯦ ꯀꯩꯒꯤꯅꯣ? ꯃꯥꯅ ꯀꯩꯅꯣ ꯇꯧꯗ, ꯃꯥꯁꯦ ꯁꯤ ꯌꯥꯗꯦ, ꯁꯤ ꯌꯥꯗꯦ" ꯍꯥꯏꯕꯁꯦ ꯁꯨꯃꯥꯏꯅꯁꯨ ꯍꯥꯏꯕ ꯂꯩꯌꯦꯕ꯫ ꯑꯗꯨ ꯇꯥꯏꯉꯣꯅ ꯄꯤꯔꯤ ꯀꯃꯦꯟ ꯄꯥꯎꯈꯨꯝꯁꯤꯗꯤ ꯃꯣꯏꯅ ꯁꯨꯃꯥꯏꯅ ꯇꯧꯔꯒ ꯀꯃꯦꯟ ꯄꯤꯔꯛꯄꯒꯤ ꯃꯇꯨꯡ ꯏꯟꯅ ꯄꯤꯕꯅꯤ ꯍꯥꯏꯕꯁꯦ ꯀꯣꯛꯇ ꯈꯤꯇꯪ ꯈꯟꯊꯕꯤꯔꯒꯗꯤ ꯑꯗꯨꯃꯥꯏꯅ ꯇꯧꯔꯗꯤ ꯌꯥꯝ ꯅꯨꯡꯉꯥꯏꯅꯤ ꯈꯜꯂꯦ ꯑꯩꯅ꯫ ꯑꯗꯣ ꯏꯁꯝ ꯁꯝꯅ ꯃꯌꯥꯝꯅꯁꯨ ꯑꯗꯨꯝ ꯍꯥꯏꯕꯤꯌꯣꯕ꯫ ꯑꯩꯈꯣꯏ ꯃꯅꯤꯄꯨꯔ ꯃꯆꯥꯁꯦ ꯆꯥꯎꯈꯠꯂꯕ꯭ꯔꯥꯅ ꯑꯩꯈꯣꯏ ꯁꯤꯡꯃꯩ 3 ꯑꯦꯗꯃꯤꯟꯗꯨꯅ ꯍꯪꯉꯦ, ꯑꯩꯅ ꯆꯥꯎꯈꯠꯇ꯭ꯔꯤꯅ ꯍꯥꯏꯔꯨꯔꯦ, ꯑꯗꯩꯗꯤ ꯎꯠꯈꯤꯔꯣꯏ ꯍꯥꯏꯔꯛꯑꯦ꯫ ꯑꯗꯨꯅ ꯆꯥꯎꯈꯠꯂꯦ ꯍꯥꯏ ꯀꯥꯟꯗ ꯎꯠꯆꯔꯒꯦ꯫ ꯀꯩ ꯀꯥꯏꯒꯦ ꯁꯤ ꯇꯥꯏꯉꯣ? ꯃꯥꯅꯦ, ꯃꯥꯅꯦ꯫ ꯑꯩꯈꯣꯏꯁꯦ ꯁꯤꯗ ꯂꯩꯔꯤꯕ ꯏꯆꯤꯜ ꯏꯅꯥꯎ ꯃꯌꯥꯝ, ꯏꯃꯥ ꯏꯕꯦꯟ ꯃꯌꯥꯝ ꯂꯥꯛꯏꯕꯁꯤꯡꯁꯦ, ꯏꯄꯥ ꯂꯥꯛꯏꯕ, ꯏꯌꯥꯝꯕ ꯂꯥꯛꯏꯕ ꯃꯌꯥꯝꯁꯦ ꯁꯛ ꯑꯩꯈꯣꯏ ꯂꯣꯏ ꯎꯔꯤꯅꯤ ꯅꯠꯇ꯭ꯔꯅꯦ? ꯃꯥꯅꯦ, ꯑꯩꯈꯣꯏ ꯃꯥꯅꯦ꯫ ꯚꯤꯗꯤꯑꯣ ꯃꯃꯥꯡꯗ ꯊꯣꯛꯇꯦ ꯍꯥꯏꯕꯩ ꯋꯥ ꯂꯣꯏ ꯈꯪꯅꯔꯤꯅꯦꯕ꯫ ꯃꯥꯅꯦ꯫ ꯍꯧꯖꯤꯛ ꯂꯥꯏꯚ ꯊꯥꯔꯤꯉꯩ ꯃꯅꯨꯡꯗ ꯁꯤꯡꯃꯩ 3ꯁꯦ ꯑꯝꯇ ꯌꯦꯡꯖꯒꯦ ꯀꯥꯏ ꯍꯥꯏꯔꯁꯨ ꯑꯩꯈꯣꯏ ꯀꯩꯁꯨ ꯂꯣꯠꯂꯣꯏꯗꯣ, ꯑꯗꯨꯝ ꯎꯠꯇꯣꯔꯤꯕꯅꯦꯕ꯫ ꯃꯥꯅꯦ, ꯃꯥꯅꯦ꯫ ꯇꯧꯕꯇꯕꯨ ꯚꯤꯗꯤꯑꯣ ꯃꯥꯡ ꯊꯣꯛꯇꯕꯩ ꯋꯥꯅꯦ꯫ ꯃꯥꯅꯦ꯫ ꯑꯗꯨꯝ ꯆꯞ ꯃꯥꯟꯅꯩ ꯅꯠꯇ꯭ꯔꯅꯦ? ꯇꯥꯏꯉꯣ, ꯀꯩ ꯃꯍꯥꯎ ꯀꯃꯥꯏ ꯀꯃꯥꯏꯅ ꯇꯧꯔꯤ? ꯃꯍꯥꯎ ꯑꯗꯨꯝ ꯍꯥꯎꯔꯤ꯫ ꯑꯩꯒꯤ ꯆꯤꯟꯗꯗꯤ ꯍꯥꯎꯇꯕ ꯑꯝꯇ ꯂꯩꯇꯦ꯫ ꯂꯩ ꯅꯨꯡ ꯂꯣꯏꯅ ꯆꯥꯕ, ꯑꯩꯗꯤ ꯑꯗꯨ ꯆꯥꯕ ꯂꯣꯏ ꯐꯩ꯫ ꯆꯥꯕ ꯊꯛꯄꯒꯤ ꯃꯔꯤꯁꯦ ꯂꯣꯏꯅꯃꯛ ꯌꯥꯝ ꯑꯦꯛꯇꯤꯚ ꯑꯣꯏꯔꯤ ꯍꯥꯏꯇꯥꯔꯦꯅꯦ꯫ ꯂꯣꯏ ꯌꯥꯏ, ꯑꯩꯗꯤ ꯂꯣꯏ ꯌꯥꯏ꯫ ꯑꯗꯣ ꯍꯥꯎꯕ ꯂꯣꯏꯅ꯫ ꯌꯥꯝ ꯐꯔꯦ ꯇꯥꯏꯉꯣ, ꯑꯦꯟꯖꯣꯏ ꯇꯧꯕꯤꯌꯣ꯫ ꯑꯩꯁꯨ ꯑꯇꯣꯞꯄ ꯃꯐꯝꯗ ꯍꯥꯏꯐꯦꯠ ꯌꯥꯏ, ꯌꯥꯏ꯫ ꯆꯪꯖꯔꯨ꯫ ꯌꯥꯝ ꯅꯨꯡꯉꯥꯏꯖꯩ ꯇꯥꯏꯉꯣꯅ ꯈꯔ ꯑꯩꯈꯣꯏ ꯁꯤꯡꯃꯩ 3ꯁꯦ ꯔꯤꯄ꯭ꯔꯖꯦꯟ ꯇꯧꯕꯤꯔꯒ ꯃꯍꯥꯎ ꯈꯔ ꯇꯪꯕꯤꯕꯩꯗꯃꯛꯇꯁꯨ ꯍꯟꯅ ꯍꯟꯅ ꯊꯥꯒꯠꯆꯔꯤ꯫ ꯌꯥꯅꯤ꯫ ꯁꯣꯝ ꯅꯥꯀꯟꯗ ꯉꯁꯤ ꯂꯥꯛꯄꯤꯔꯤꯕ ꯒꯦꯁꯁꯤꯡꯅ ꯃꯥꯏ ꯃꯥꯏ ꯑꯄꯥꯝꯕ ꯑꯩꯈꯣꯏ ꯆꯥꯅꯕꯒꯤ ꯑꯥꯏꯇꯦꯝꯁꯤꯡ ꯂꯧꯈꯠꯄꯒꯤ ꯊꯕꯛ ꯇꯧꯕꯤꯔꯤ꯫ ꯑꯗꯨꯒ ꯁꯣꯝ ꯅꯥꯀꯟꯗꯁꯨ ꯒꯦꯁ ꯃꯌꯥꯝ ꯑꯃ ꯑꯩꯈꯣꯏ ꯆꯥꯕꯤꯔꯤꯀꯣ꯫ ꯏꯃꯥ, ꯀꯩꯀꯩ ꯆꯥꯕꯤꯔꯒꯦ? ꯃꯍꯥꯎ ꯑꯝꯇꯪ ꯍꯥꯏꯕꯤꯌꯨ, ꯃꯤꯡ ꯑꯝꯇꯪ ꯍꯥꯏꯕꯤꯌꯨ ꯏꯃꯥ, ꯈꯤꯇꯪ ꯌꯦꯠꯆꯒꯦ꯫ ꯔꯥꯙꯥꯄꯤꯌꯥꯔꯤ꯫ ꯆꯥꯔꯤꯉꯩꯗ ꯌꯦꯠꯆꯔꯦ, ꯋꯥꯔꯧꯕꯤꯒꯅꯨꯀꯣ꯫ ꯀꯩꯁꯨ ꯀꯥꯏꯗꯦ꯫ ꯀꯩ ꯀꯩꯅꯣ ꯉꯁꯤ ꯆꯥꯕꯤꯔꯤꯁꯤꯕꯣ ꯏꯃꯥꯅ? ꯌꯦꯟꯁꯨ ꯌꯥꯎꯔꯦ, ꯑꯗꯩ ꯄ꯭ꯂꯥꯎ, ꯑꯗꯒꯤ ꯂꯣꯏ ꯁꯨꯔꯦ꯫ ꯃꯍꯥꯎꯁꯦ ꯀꯃꯥꯏꯅ ꯇꯧꯕꯤꯒꯦ? ꯌꯥꯝ ꯍꯥꯎꯔꯦ꯫ ꯃꯍꯥꯎꯁꯦ ꯌꯥꯝ ꯍꯥꯎꯋꯤ꯫ ꯌꯥꯝ ꯍꯥꯎꯋꯦꯁꯦ ꯍꯥꯏꯔꯛꯀꯅꯤꯕꯨꯗꯤ ꯈꯪꯖꯩ, ꯑꯗꯣ ꯄꯥꯕꯨꯡ ꯑꯝꯇ ꯀꯃꯥꯏ, ꯃꯤꯡ ꯑꯝꯇꯪ ꯍꯥꯏꯕꯤꯌꯨꯅꯦ ꯄꯥꯕꯨꯡꯒꯤ꯫ ꯑꯩ ꯎꯄꯦꯟꯗ꯭ꯔꯣ꯫ ꯑꯣ, ꯄꯥꯕꯨꯡ, ꯀꯩ ꯀꯩꯅꯣ ꯉꯁꯤ ꯆꯥꯕꯤꯔꯤꯁꯦ ꯄꯥꯕꯨꯡꯅ? ꯑꯁ, ꯃꯃꯤꯡꯗꯤ ꯈꯪꯗ꯭ꯔꯦꯍꯦ, ꯃꯣꯏ ꯀꯤꯝꯆꯤ ꯀꯥꯏꯅ ꯇꯧꯕ ꯃꯌꯥꯝ ꯑꯃꯀꯣ꯫ ꯀꯤꯝꯆꯤꯗꯣ ꯃꯣꯔꯣꯛ ꯁꯥꯗ꯭ꯔꯣ? ꯃꯣꯔꯣꯛ ꯈꯤꯇꯪ ꯁꯥꯏ꯫ ꯈꯤꯇꯪ ꯁꯥꯏ꯫ ꯑꯗꯣ ꯃꯍꯥꯎꯗꯤ ꯂꯣꯏ ꯂꯩꯔꯦ꯫ ꯂꯣꯏꯅ ꯍꯥꯎꯔꯦ꯫ ꯑꯗꯣ ꯃꯐꯝꯁꯤꯗ ꯂꯥꯛꯄꯤꯕ ꯃꯇꯝꯗ ꯄꯥꯕꯨꯡꯗ ꯐꯥꯎꯕꯤꯕꯗꯣ ꯑꯃꯇꯪ ꯊꯝꯕꯤꯌꯨꯅꯦ ꯇꯦꯟꯇꯛꯅ꯫ ꯏꯁꯥꯗ ꯐꯥꯎꯕꯤꯕꯗꯣ, ꯂꯥꯛꯄꯒꯤ ꯅꯨꯡꯉꯥꯏꯕꯗꯣ ꯈꯤꯇꯪ ꯊꯝꯕꯤꯌꯣ ꯃꯐꯝꯁꯤꯗ꯫ ꯑꯣ, ꯑꯩ ꯑꯍꯥꯟꯕ ꯍꯦꯛ ꯂꯥꯛꯄ ꯌꯦꯡꯕꯗꯒꯤꯀꯣ, ꯑꯁꯤ ꯍꯦꯛ ꯑꯩꯅ ꯀ꯭ꯔꯣꯁꯤꯡ ꯑꯁꯣꯝꯗꯩ ꯇꯧꯔꯛꯄꯗꯀꯣ, ꯑꯁ, ꯃꯁꯤ ꯌꯥꯝ ꯅꯨꯡꯉꯥꯏꯗꯧ ꯃꯥꯜꯂꯦꯅ ꯈꯜꯂꯦꯕ꯫ ꯃꯊꯛꯇ ꯂꯩꯕꯁꯦ꯫ ꯌꯦꯡꯈꯠꯄꯗ ꯎꯔꯛꯄꯗꯣ꯫ ꯍꯣꯏ꯫ ꯑꯗꯩ ꯇꯧꯔꯒ ꯌꯥꯝ ꯅꯨꯡꯁꯨ ꯅꯨꯡꯉꯥꯏꯕ ꯀꯩꯅꯣ ꯇꯧꯕ ꯑꯣꯏꯔꯦ꯫ ꯐꯖꯁꯨ ꯌꯥꯝ ꯐꯖꯔꯝꯃꯦ ꯃꯅꯨꯡꯁꯤꯗꯀꯣ꯫ ꯐꯖꯔꯝꯃꯦ꯫ ꯃꯅꯨꯡꯁꯦ ꯌꯥꯝ ꯐꯖꯔꯝꯃꯦ꯫ ꯍꯣꯏ꯫ ꯑꯗꯣ ꯄꯨꯛ ꯊꯟꯅꯕ ꯆꯥꯕꯤꯌꯨꯀꯣ꯫ ꯑꯩ ꯉꯁꯤꯗꯤ ꯄꯨꯛ ꯊꯟꯗ꯭ꯔꯤꯐꯥꯎ ꯃꯌꯥꯝ ꯂꯣꯏꯅꯃꯛ ꯇ꯭ꯔꯤꯠ ꯇꯧꯅꯤꯅ ꯍꯥꯏꯕꯤꯕꯅꯦꯕ꯫ ꯁꯣꯝ ꯅꯥꯀꯟꯗ ꯑꯩꯈꯣꯏ ꯄꯥꯕꯨꯡ ꯑꯃꯁꯨ ꯂꯩ, ꯃꯍꯥꯛꯀꯁꯨ ꯋꯥꯔꯤ ꯁꯥꯖꯒꯦ꯫ ꯄꯥꯕꯨꯡ, ꯀꯩꯀꯩ ꯆꯥꯕꯤꯔꯒꯦ? ꯃꯤꯡ ꯑꯝꯇꯪ ꯍꯥꯏꯕꯤꯌꯣ, ꯗꯤꯁꯇꯔꯕ ꯑꯝꯇꯪ ꯇꯧꯖꯒꯦ꯫ ꯑꯩ ꯃꯤꯡꯁꯦ ꯕꯤꯔꯦꯟꯗ꯭ꯔ ꯀꯨꯃꯥꯔ꯫ ꯑꯩꯈꯣꯏ RK ꯗꯦꯕꯦꯟꯗ꯭ꯔꯒꯤ ꯃꯔꯨꯞꯅꯤ꯫ ꯑꯗꯣ ꯉꯁꯤꯁꯦ ꯌꯥꯝ ꯅꯨꯡꯉꯥꯏ, ꯏꯆꯥꯒꯤ ꯁꯨꯃꯥꯏꯅ ꯏꯅꯣꯒ꯭ꯔꯦꯠ ꯇꯧꯕ ꯁꯤꯗ ꯄꯤꯔꯤꯕ ꯐꯦꯁꯤꯂꯤꯇꯤ, ꯑꯗꯒꯤ ꯌꯥꯝꯅ ꯄꯤꯛꯇꯛꯅ, ꯌꯥꯝꯅ ꯅꯥꯟꯅ, ꯃꯑꯣꯡ ꯇꯥꯅ ꯍꯦꯛ ꯆꯪꯉꯛꯄꯗꯒꯤ ꯌꯥꯝꯅ ꯀ꯭ꯋꯥꯏꯠ ꯏꯝꯄ꯭ꯔꯦꯁꯤꯞ꯫ ꯍꯣꯏ꯫ ꯌꯥꯝ ꯐꯩ, ꯌꯥꯝ ꯐꯖꯩ꯫ ꯃꯌꯥꯝꯁꯨ ꯁꯣꯏꯗꯅ ꯑꯗꯨꯝ ꯂꯥꯛꯀꯅꯤ ꯈꯜꯂꯤ꯫ Thank you. ꯑꯗꯣ ꯃꯌꯥꯝꯗꯀꯣ, ꯃꯅꯤꯄꯨꯔꯒꯤ ꯃꯤꯌꯥꯝ ꯍꯥꯏꯇꯥꯔꯦꯅꯦ, ꯍꯣꯏ꯫ ꯉꯁꯤ ꯌꯦꯡꯕꯤꯔꯤꯕ, ꯄ꯭ꯔꯣꯒ꯭ꯔꯥꯝ ꯌꯦꯡꯕꯤꯔꯤꯕ ꯃꯅꯤꯄꯨꯔ ꯃꯤꯌꯥꯝꯗ ꯀꯔꯤ ꯃꯦꯁꯦꯖ ꯀꯔꯤ ꯊꯝꯕꯤꯅꯤꯡꯉꯤ? ꯃꯐꯝꯁꯤꯗ ꯑꯃꯨꯛꯇꯪ ꯂꯥꯛꯑꯒ ꯇꯦꯁ ꯇꯧꯕꯤꯌꯨ ꯀꯥꯏꯅ ꯍꯥꯏꯕꯤꯅꯤꯡꯕꯒ ꯂꯩꯕ꯭ꯔꯥ? ꯑꯝꯇꯪ ꯊꯝꯕꯤꯌꯨ꯫ ꯇꯦꯁ ꯇꯧꯕꯤꯌꯨ꯫ ꯑꯩꯈꯣꯏꯅ ꯍꯥꯏꯕꯁꯤ ꯉꯥꯛꯇꯅ ꯑꯆꯨꯝꯕ ꯅꯠꯇꯦ꯫ ꯑꯃꯨꯛꯇꯪ ꯏꯁꯥꯅ ꯂꯥꯛꯑꯒ ꯐꯖꯅ ꯑꯃꯨꯛꯇꯪ ꯇꯦꯁ ꯇꯧꯕꯤꯔꯒꯗꯤ, ꯑꯣ, ꯁꯤ ꯌꯥꯝꯅ ꯐꯩꯅꯦ ꯍꯥꯏꯕꯗꯣ ꯏꯁꯥꯅ ꯁꯣꯏꯗꯅ ꯈꯪꯕꯤꯒꯅꯤ꯫ ꯑꯩꯈꯣꯏꯅ ꯇꯦꯁ ꯇꯧꯕꯗꯗꯤ it's perfect. ꯂꯣꯏꯅꯃꯛ ꯐꯔꯦꯅ ꯂꯧꯋꯤ꯫ ꯌꯥꯝ ꯅꯨꯡꯉꯥꯏ, ꯌꯥꯝ ꯍꯥꯎꯋꯦ ꯍꯥꯏꯅ ꯇꯥꯛꯄꯤꯔꯛꯄꯩꯗꯃꯛꯁꯨ ꯍꯟꯅ ꯊꯥꯒꯠꯆꯔꯤ꯫ ꯍꯥꯎꯅ ꯆꯥꯕꯤꯌꯨ꯫ ꯃꯊꯪ ꯁꯣꯝ ꯅꯥꯀꯟꯗ ꯕ꯭ꯔꯗꯔ ꯑꯃꯁꯨ ꯂꯩ꯫ ꯕ꯭ꯔꯗꯔꯁꯦ ꯌꯥꯝ ꯒ꯭ꯌꯥꯟ ꯇꯥꯅ ꯏꯇꯣꯝꯇ ꯐꯝꯃꯒ ꯍꯦꯛꯇ ꯆꯥꯊꯕꯤꯔꯦ꯫ ꯀꯔꯝ ꯀꯔꯝꯕ ꯑꯥꯏꯇꯦꯝꯁꯤꯡꯅꯣ ꯉꯁꯤ ꯄꯥꯏꯕꯤꯔꯤꯁꯦ? ꯑꯝꯇꯪ ꯍꯥꯏꯕꯤꯌꯨ꯫ ꯁꯨꯔꯦ, ꯑꯅꯝꯕꯅ ꯄꯨꯂꯞ ꯁꯨꯔꯦꯕ꯫ ꯃꯤꯡꯗꯣ ꯑꯝꯇꯪ ꯍꯥꯏꯕꯤꯌꯨꯅꯦ, ꯑꯩ ꯀꯩꯅꯣ ꯃꯌꯥꯝꯗ ꯁ꯭ꯋꯥꯏꯗ ꯑꯗꯨꯝ ꯍꯥꯞꯆꯔꯒꯦ꯫ ꯃꯤꯡ ꯑꯝꯇꯪ ꯊꯝꯕꯤꯌꯨ꯫ ꯑꯩꯒꯤ ꯃꯤꯡ ꯄ꯭ꯔꯃꯣꯗ꯫ ꯑꯗꯣ ꯑꯍꯥꯟꯕ ꯀꯔꯝꯕ ꯑꯥꯏꯇꯦꯝꯅ ꯃꯍꯥꯎ ꯇꯪꯕꯤꯈꯤ ꯉꯁꯤꯒꯤ ꯑꯣꯏꯅ ꯑꯍꯥꯟꯕꯁꯦ? ꯑꯩꯁꯦ ꯁꯂꯥꯗꯁꯤꯅ ꯑꯍꯥꯟꯕ ꯑꯣꯏꯅ ꯇꯪꯉꯤ꯫ ꯁꯤꯅ ꯁꯂꯥꯗꯁꯤꯅ ꯑꯍꯥꯟꯕ ꯑꯣꯏꯅ ꯇꯪꯕꯅꯤ꯫ ꯑꯗꯣ ꯑꯇꯩ ꯑꯇꯩꯗꯤ ꯀꯔꯝꯕꯅ ꯍꯦꯟꯅ ꯄꯥꯝꯅꯒꯗꯤ ꯆꯥꯕꯤꯔꯤꯒꯦ? ꯑꯃꯨꯛꯀ ꯁꯦꯀꯦꯟ ꯔꯥꯎꯟ ꯆꯠꯀꯦ ꯈꯟꯕꯤꯕ ꯀꯔꯝꯕ ꯑꯥꯏꯇꯦꯝ ꯌꯥꯎꯔꯤ? ꯂꯩꯇꯦ, ꯁꯦꯀꯦꯟ ꯔꯥꯎꯟ ꯆꯠꯅꯕ ꯂꯩꯇ꯭ꯔꯦ, ꯄꯨꯛ ꯊꯜꯂꯦ꯫ ꯄꯨꯛ ꯊꯟꯈ꯭ꯔꯦꯕ, ꯊꯟꯗꯣꯛꯈ꯭ꯔꯦꯕ꯫ ꯆꯥꯔꯦ ꯑꯗꯨꯝ꯫ ꯑꯣꯀꯦ꯫ ꯑꯗꯣ ꯃꯅꯤꯄꯨꯔ ꯃꯤꯌꯥꯝꯗꯅꯦ, ꯑꯩꯈꯣꯏꯒꯤ ꯀ꯭ꯂꯥꯎꯗ 81ꯁꯤꯗ ꯂꯥꯛꯄꯒꯤ ꯅꯨꯡꯉꯥꯏꯕꯁꯦ ꯈꯤꯇꯪ ꯁꯤꯌꯔ ꯇꯧꯕꯤꯌꯨꯅꯦ꯫ ꯑꯩꯈꯣꯏꯗꯤ ꯃꯐꯝꯁꯦ ꯂꯥꯛꯑꯒ ꯃꯐꯝꯁꯤꯒꯤ ꯐꯖꯕ ꯏꯁꯤꯡ, ꯑꯩꯈꯣꯏꯒꯤ ꯅꯨꯡꯁꯤꯠ ꯐ꯭ꯔꯦꯁ ꯑꯣꯏꯕꯒꯤ ꯅꯨꯡꯉꯥꯏꯕ, ꯃꯩꯉꯥꯟ ꯐꯖꯕꯒꯤ ꯐꯖꯕꯁꯤꯡꯁꯤꯒꯤ ꯃꯔꯛꯇꯅꯦꯕ ꯑꯩꯈꯣꯏ ꯂꯩꯁꯦ꯫ ꯅꯨꯡꯉꯥꯏꯅꯁꯨ ꯆꯥꯕꯤꯔꯤ ꯑꯍꯥꯎ ꯑꯍꯥꯎꯕ ꯃꯌꯥꯝ ꯑꯃ꯫ ꯃꯅꯤꯄꯨꯔ ꯃꯤꯌꯥꯝꯗ ꯀꯔꯤ ꯊꯝꯕꯤꯅꯤꯡꯉꯤ ꯃꯐꯝꯁꯦ ꯂꯥꯛꯄꯤꯕꯒꯤ ꯑꯦꯛꯁꯄꯤꯔꯤꯌꯦꯟꯁ ꯑꯃ ꯁꯤꯌꯔ ꯇꯧꯕꯤꯌꯨ꯫ ꯑꯗꯨꯝ ꯁꯤꯒꯨꯝꯕ ꯔꯦꯁꯇꯨꯔꯦꯟꯁꯦ ꯃꯐꯝ ꯈꯨꯗꯤꯡꯒꯤ ꯂꯣꯏ ꯂꯩꯌꯦꯀꯣ꯫ ꯃꯐꯝ ꯈꯨꯗꯤꯡꯒꯤ ꯂꯩ, ꯑꯗꯨ ꯁꯤꯗ ꯂꯩꯕꯁꯤꯅ ꯈꯔ ꯇꯣꯞ ꯇꯣꯞꯄ ꯍꯥꯏꯇꯥꯔꯦ ꯃꯌꯥꯝꯗꯒꯤ꯫ ꯌꯥꯝꯅ ꯇꯣꯞ ꯐ꯭ꯂꯣꯔꯗꯁꯨ ꯑꯣꯏꯔꯦꯀꯣ꯫ ꯍꯣꯏ꯫ ꯐ꯭ꯔꯦꯁ ꯌꯥꯝꯅ ꯑꯣꯏꯕ, ꯑꯗꯨꯒ ꯑꯗꯨꯝ ꯅꯨꯡꯉꯥꯏ ꯍꯥꯏꯇꯥꯔꯦ ꯁꯤ ꯃꯐꯝꯁꯦ꯫ ꯑꯗꯣ ꯃꯌꯥꯝꯗ ꯑꯝꯇꯪ ꯂꯥꯛꯄꯤꯌꯨ ꯍꯥꯏꯕꯒꯤ, ꯚꯤꯖꯤꯠ ꯑꯝꯇꯪ ꯇꯧꯕꯤꯌꯨ ꯍꯥꯏꯕꯒꯤ ꯑꯝꯇꯪꯒ ꯍꯥꯏꯕꯤꯔꯝꯃꯨ꯫ ꯑꯅꯧꯕꯁꯨ ꯑꯣꯏꯔꯦ ꯁꯤꯒꯤ ꯃꯐꯝꯁꯤꯗ, ꯑꯃꯨꯛꯇꯪ ꯃꯌꯥꯝꯁꯨ ꯂꯥꯛꯄꯤꯔꯒꯀꯣ꯫ ꯍꯣꯏ꯫ ꯁꯤꯗ ꯊꯣꯡ ꯊꯥꯛꯏꯕꯁꯦ ꯑꯃꯨꯛꯇꯪ ꯃꯍꯥꯎ ꯇꯪꯕꯤꯌꯨ ꯍꯥꯏꯅ ꯍꯥꯏꯖꯅꯤꯡꯉꯤ꯫ Okay, thank you, thank you brother. ꯑꯅꯤ ꯁꯣꯝ ꯅꯥꯀꯟꯗ ꯑꯩ ꯂꯣꯏꯈꯤꯕꯅ ꯍꯥꯟꯈꯤꯗꯣꯔꯦꯕ, ꯍꯪꯖꯍꯧꯒꯦ ꯇꯧꯕꯅꯦ꯫ ꯃꯤꯡ ꯑꯝꯇꯪ ꯍꯥꯏꯕꯤꯌꯣ, ꯏꯌꯥꯝꯕ꯫ ꯑꯁꯣꯛ ꯀꯧꯋꯦ꯫ ꯀꯩ ꯀꯩ ꯉꯁꯤꯗꯤ ꯀꯔꯝ ꯀꯔꯝꯕ ꯂꯣꯏꯅꯃꯛ ꯇꯪꯕꯤꯔꯕ꯭ꯔꯣ ꯃꯍꯥꯎꯁꯦ? ꯂꯣꯏ ꯇꯪꯕꯤꯔꯦ꯫ ꯀꯔꯝꯕꯅ ꯍꯦꯟꯅꯒꯗꯤ ꯍꯥꯎꯅ ꯆꯥꯕꯤꯔꯤ? ꯁꯤꯗ ꯃꯣꯏꯒꯤ ꯒ꯭ꯔꯤꯅꯤꯁ ꯑꯣꯏꯕ ꯒ꯭ꯔꯦꯚꯤꯒꯤ ꯑꯃ ꯌꯥꯎꯋꯦ꯫ ꯊꯥꯏ ꯀꯔꯤ ꯑꯗꯨ ꯍꯥꯎꯋꯦ꯫ ꯊꯥꯏ ꯀꯔꯤꯁꯦ ꯌꯥꯝ ꯍꯥꯎꯋꯦꯕ꯫ ꯍꯣꯏ, ꯇꯥꯏꯉꯣꯟꯅꯁꯨ ꯊꯥꯏ ꯀꯔꯤꯁꯦ ꯌꯥꯝ ꯍꯥꯎꯋꯦꯅ ꯍꯥꯏꯅꯦ꯫ ꯃꯥ ꯊꯥꯏ ꯀꯔꯤꯁꯦ ꯃꯍꯥꯎ ꯇꯪꯕ ꯍꯥꯏ ꯂꯣꯏ ꯆꯥꯊꯣꯛꯈꯤꯗꯅ꯫ ꯍꯥꯏꯇꯥꯔꯦ꯫ ꯁꯦꯀꯦꯟ ꯔꯥꯎꯟꯁꯦ ꯀꯔꯝꯕ ꯑꯥꯏꯇꯦꯝꯒ ꯆꯠꯀꯦꯒꯗꯤ ꯈꯟꯕꯤꯔꯤ? ꯁꯨꯞ ꯑꯣꯏꯅ ꯇꯧꯔꯒꯦ꯫ ꯁꯨꯞ ꯑꯣꯏꯅ꯫ ꯁꯨꯞꯁꯦ ꯍꯥꯎꯕꯤꯕ꯭ꯔꯥ? ꯁꯨꯞꯁꯦ ꯇ꯭ꯔꯥꯏ ꯇꯧꯗ꯭ꯔꯤ ꯑꯩ ꯍꯧꯖꯤꯛ ꯇꯧꯕꯅꯦ꯫ ꯑꯣꯀꯦ, ꯐꯖꯅ ꯇ꯭ꯔꯥꯏ ꯇꯧꯕꯤꯌꯨꯀꯣ꯫ ꯁꯣꯝ ꯅꯥꯀꯟꯗ ꯏꯌꯥꯝꯕꯗ ꯑꯃꯨꯛꯇꯪ ꯂꯥꯛꯆꯒꯦ꯫ ꯏꯌꯥꯝꯕ, ꯀꯔꯝꯕꯅꯒꯗꯤ ꯍꯦꯟꯅ ꯄꯥꯝꯅ ꯆꯥꯕꯤꯔꯤ ꯍꯥꯎꯅ? ꯑꯩꯅ ꯈ꯭ꯋꯥꯏ ꯄꯥꯝꯖꯕꯗꯤ ꯃꯣꯏꯒꯤ ꯀꯤꯝꯆꯤꯁꯤꯅ ꯌꯥꯝ ꯇꯥꯡꯅꯗꯤ ꯐꯪꯉꯦ ꯃꯅꯤꯄꯨꯔꯗ꯫ ꯑꯗꯣ ꯍꯧꯖꯤꯛꯇꯤ ꯀꯣꯔꯤꯌꯟ ꯐꯨꯗꯁꯦ ꯃꯌꯥꯝꯒꯤ ꯐꯦꯚꯣꯔꯥꯏꯠꯅꯤꯀꯣ ꯑꯃꯔꯣꯝꯗ꯫ ꯀꯣꯔꯤꯌꯟ ꯐꯨꯗ ꯍꯧꯖꯤꯛꯇꯤ ꯄꯥꯝꯖꯕ꯫ ꯐꯦꯁꯟ ꯑꯣꯏꯅꯗꯤ ꯑꯗꯨꯝ ꯂꯣꯏ ꯇꯧꯅꯔꯦ, ꯑꯗꯣ ꯃꯍꯥꯎ ꯌꯧꯗꯕ ꯍꯥꯏꯇꯥꯔꯦ꯫ ꯍꯣꯏ꯫ ꯃꯣꯏꯁꯦ ꯑꯩ ꯌꯥꯝ ꯑꯦꯄ꯭ꯔꯤꯁꯤꯌꯦꯠ ꯇꯧꯋꯦ꯫ ꯑꯗꯨꯒ ꯄ꯭ꯂꯁ ꯃꯣꯏꯒꯤ ꯒꯣꯕꯤ ꯃꯦꯟꯆꯨꯔꯤꯌꯟꯁꯦ, ꯁꯤ ꯃꯌꯥꯝ ꯅꯨꯡꯉꯥꯏ꯫ ꯍꯧꯖꯤꯛꯇꯤ ꯆꯤꯀꯟ ꯃꯦꯟꯆꯨꯔꯤꯌꯟ ꯑꯌꯥꯝꯕꯅ ꯂꯣꯏ ꯆꯠꯂꯦ, ꯑꯗꯣ ꯃꯣꯏꯁꯦ ꯒꯣꯕꯤ ꯃꯦꯟꯆꯨꯔꯤꯌꯟꯁꯦ ꯌꯥꯝ ꯅꯨꯡꯉꯥꯏ꯫ ꯑꯗꯨꯒ ꯑꯩꯅ ꯌꯥꯝ ꯅꯨꯡꯉꯥꯏꯕ ꯃꯣꯏꯒꯤ ꯐꯨꯗ ꯀꯂꯔ ꯁꯤꯖꯤꯟꯅꯗꯕꯁꯦ꯫ ꯍꯣꯏ꯫ ꯀꯩꯒꯤꯅꯣꯅ ꯃꯅꯤꯄꯨꯔꯒꯤꯗꯤ ꯑꯌꯥꯝꯕ ꯆꯤꯀꯟ ꯑꯥꯏꯇꯦꯝꯁꯦ ꯐꯨꯗ ꯀꯂꯔ ꯂꯣꯏ ꯁꯤꯖꯤꯟꯅꯩ꯫ ꯑꯗ ꯐꯨꯗ ꯀꯂꯔꯁꯦ ꯈꯤꯇꯪ ꯅꯨꯡꯉꯥꯏꯕꯗꯤ ꯋꯥꯠꯂꯦ ꯑꯩꯉꯣꯟꯗꯗꯤ꯫ ꯑꯗꯣ ꯃꯣꯏꯒꯤ ꯐꯨꯗ ꯀꯂꯔ ꯁꯤꯖꯤꯟꯅꯗꯕꯁꯤꯅ ꯌꯥꯝ ꯅꯨꯡꯉꯥꯏ꯫ ꯄ꯭ꯂꯦꯟ ꯑꯣꯏꯅ ꯄꯨꯊꯣꯛꯄꯤꯔꯛꯄꯗꯣ꯫ ꯁꯤ ꯌꯥꯝ ꯅꯨꯡꯉꯥꯏ ꯒꯣꯕꯤ ꯃꯦꯟꯆꯨꯔꯤꯌꯟꯗ꯫ ꯍꯣꯏ, ꯍꯣꯏ꯫ ꯑꯗꯣ ꯍꯥꯏꯗꯤ ꯀꯂꯔ ꯍꯥꯏꯁꯤꯗꯕꯨ ꯍꯛꯆꯥꯡꯗ ꯀꯩꯁꯨ ꯀꯥꯟꯅꯕ ꯄꯤꯕ ꯑꯝꯇ ꯅꯠꯇꯦꯕ꯫ ꯃꯥꯅꯦ, ꯑꯥꯔꯇꯤꯐꯤꯁꯤꯌꯦꯜ ꯀꯂꯔꯅꯤꯅ꯫ ꯃꯥꯅꯦ꯫ ꯑꯗꯣ ꯃꯣꯏ ꯒꯣꯕꯤ ꯃꯦꯟꯆꯨꯔꯤꯌꯟꯁꯦ ꯚꯦꯖꯤꯇꯦꯕꯜꯁꯨ ꯑꯣꯏꯔꯦ, ꯄ꯭ꯂꯁ ꯋꯤꯗꯥꯎꯠ ꯀꯂꯔ, ꯐꯨꯗ ꯀꯂꯔ ꯇꯧꯔꯛꯄꯁꯦ, ꯁꯤꯃ ꯌꯥꯝ ꯅꯨꯡꯉꯥꯏ ꯆꯥꯕꯗ꯫ ꯌꯥꯝ ꯅꯨꯡꯉꯥꯏ꯫ ꯏꯌꯥꯝꯕ ꯃꯤꯡꯗꯣ ꯑꯝꯇꯪ ꯑꯩ ꯃꯤꯡ ꯖꯤꯇꯦꯟ꯫ Okay, thank you so much. ꯃꯊꯪꯗ ꯀꯔꯝ ꯀꯔꯝꯕ ꯑꯥꯏꯇꯦꯝꯅꯒꯗꯤ ꯍꯥꯎꯅ ꯆꯥꯕꯤꯔꯤ? ꯀꯩꯝ ꯁꯨꯡꯄꯥꯏ ꯄꯥꯏꯗ꯭ꯔꯤ ꯃꯥꯜꯂꯦ, ꯀꯩꯝ ꯆꯥꯗ꯭ꯔꯤ ꯃꯥꯜꯂꯦ, ꯀꯃꯥꯏꯅ ꯇꯧꯕ? ꯈꯤꯇꯪ ꯍꯧꯗ ꯍꯧꯖꯤꯛꯇ ꯆꯥꯗ ꯉꯥꯏꯔꯤꯔꯣ? ꯀꯔꯝ ꯀꯔꯝꯕ ꯃꯍꯥꯎ ꯇꯪꯕꯤꯔꯒꯦ? ꯊꯥꯏ ꯚꯦꯖ ꯆꯤꯀꯟ ꯐ꯭ꯔꯥꯏꯗ ꯔꯥꯏꯁ, ꯑꯗꯨꯒ ꯀꯨꯡ ꯄꯥꯎ ꯆꯤꯀꯟ, ꯑꯗꯨꯒ ꯁꯤꯒꯤ ꯚꯦꯖꯤꯇꯦꯕꯜ ꯁ꯭ꯇꯤꯔ ꯐ꯭ꯔꯥꯏ꯫ ꯍꯣꯏ꯫ ꯑꯗꯣ ꯁꯤꯒꯤꯁꯦ ꯃꯍꯥꯎ ꯑꯝꯇꯪ ꯇꯪꯕꯤꯌꯨꯅꯦ꯫ ꯃꯣꯔꯣꯛ ꯌꯥꯝ ꯁꯥꯏ ꯍꯥꯏꯅꯩ꯫ ꯃꯣꯔꯣꯛꯁꯦ ꯑꯩꯈꯣꯏ ꯃꯣꯔꯣꯛꯀꯤ ꯃꯍꯥꯎꯁꯦ ꯀꯃꯥꯏꯅ ꯇꯧꯏ? ꯃꯣꯔꯣꯛ ꯌꯥꯝ ꯁꯥꯕ꯭ꯔꯥ? ꯆꯥꯕ ꯉꯝꯗꯕꯒꯤ ꯋꯥꯡꯃꯗ ꯂꯩꯕ꯭ꯔꯥ? ꯑꯉꯥꯡꯁꯤꯡꯅ ꯆꯥꯕ ꯉꯝꯒꯗ꯭ꯔꯥ? ꯀꯃꯥꯏꯅ ꯇꯧꯏ? ꯈꯤꯇꯪ ꯍꯥꯏꯕꯤꯌꯨ꯫ ꯃꯣꯔꯣꯛ ꯌꯥꯝ ꯀꯟꯅ ꯁꯥꯕꯗꯤ ꯑꯣꯏꯗꯦ, ꯑꯗꯣ ꯕꯠ ꯄꯟꯖꯟ ꯁ꯭ꯃꯦꯜ ꯑꯃ ꯂꯥꯛꯄꯗꯣ, ꯍꯣꯏ꯫ ꯑꯗꯨꯅ ꯍꯥꯏꯕꯗꯤ ꯁꯥꯕꯒꯤ ꯇꯥꯏꯞꯇꯗꯤ ꯇꯧꯋꯦ, ꯑꯗꯨꯒ ꯍꯣꯏ, ꯑꯉꯥꯡꯗꯗꯤ ꯈꯔ ꯋꯥꯅꯤ꯫ ꯑꯉꯥꯡꯗꯗꯤ ꯑꯩ ꯆꯥꯅꯦꯕꯁꯦ, ꯁꯤꯒꯗꯤ ꯑꯅꯤ ꯁꯨꯔꯦꯕ ꯕꯥꯎꯜꯁꯦ꯫ ꯍꯣꯏ꯫ ꯃꯥ ꯆꯥꯔꯤꯕ? ꯆꯥꯏꯅꯦ꯫ ꯉꯝꯃꯤꯅꯦ ꯑꯗꯨꯗꯤ ꯃꯣꯔꯣꯛ ꯆꯥꯕ ꯃꯥꯁꯦ꯫ ꯃꯣꯔꯣꯛ ꯆꯥꯕ꯫ ꯑꯗꯣ ꯌꯨꯝꯗꯗꯤ ꯍꯤꯟꯖꯥꯡ ꯀꯩꯀꯥ ꯊꯣꯡꯕꯁꯦ ꯆꯥꯝꯊꯣꯛꯑ ꯆꯥꯏꯕ, ꯆꯤꯀꯟꯒꯨꯝꯕ ꯊꯣꯡꯕꯗꯤ, ꯕꯠ ꯑꯗꯨꯝ ꯁꯨꯞꯇꯤ ꯑꯗꯨꯝ ꯆꯥꯏ꯫ ꯑꯗꯨꯒ ꯀꯨꯡ ꯄꯥꯎ ꯆꯤꯀꯟ ꯍꯥꯎꯋꯦ꯫ ꯑꯗꯨꯒ ꯁꯤ fried rice chicken fried rice. Chicken fried ꯔꯥꯏꯁꯁꯦ ꯃꯆꯨ ꯃꯆꯨ ꯍꯥꯞꯇꯕꯤꯗ ꯆꯥꯕꯁꯤꯕꯨ ꯀꯔꯝꯕ ꯐꯤꯂꯤꯡ ꯂꯩꯕꯤꯒꯦ ꯏꯁꯥꯗ? ꯍꯥꯏꯗꯤ ꯑꯌꯥꯝꯕꯅ ꯑꯩꯈꯣꯏ ꯃꯅꯤꯄꯨꯔꯗꯗꯤ ꯑꯌꯥꯝꯕꯅ ꯃꯆꯨ ꯂꯣꯏ ꯍꯥꯞꯄꯤꯗꯅ, ꯃꯆꯨꯁꯦ ꯉꯥꯡꯁꯪ ꯉꯥꯡ ꯄꯨꯊꯣꯔꯛꯀꯗꯣꯏꯅꯦꯕ꯫ ꯑꯗꯨꯗ ꯇꯣꯃꯦꯇꯣ ꯁꯣꯁꯀꯁꯦ ꯍꯥꯞꯆꯜꯂꯒ, ꯑꯩꯈꯣꯏꯒꯤ ꯁꯣꯌꯥ ꯁꯣꯁꯀꯁꯦ ꯍꯥꯞꯆꯜꯂꯒ ꯃꯨꯁꯤꯟ ꯃꯨꯔ ꯄꯨꯊꯣꯔꯛꯀꯗꯣꯏꯅꯦꯕꯀꯣ꯫ ꯑꯗꯣ ꯑꯗꯨ ꯍꯥꯎꯇꯦ ꯍꯥꯏꯕꯒꯤ ꯅꯠꯇꯕ, ꯃꯐꯝꯁꯤꯗ ꯄꯨꯔꯥ ꯑꯩꯈꯣꯏ ꯀꯂꯔꯂꯦꯁ ꯐꯨꯗ ꯑꯃ ꯆꯥꯕꯒꯤ ꯑꯦꯛꯁꯄꯤꯔꯤꯌꯦꯟꯁ ꯈꯤꯇꯪ ꯁꯦꯌꯔ ꯇꯧꯕꯤꯌꯣ꯫ ꯁꯤꯁꯦ ꯀꯂꯔꯂꯦꯁꯁꯨ ꯑꯣꯏꯔꯦ, ꯑꯗꯨꯒ ꯌꯦꯡꯕꯗꯁꯨ ꯚꯦꯖꯤꯇꯦꯕꯜꯅꯁꯨ ꯅꯝꯃꯦꯀꯣ, ꯃꯣꯏꯒꯤ ꯍꯥꯏꯗꯤ ꯕꯦꯁꯜ ꯂꯤꯐ ꯀꯩꯀꯥ ꯍꯥꯞꯄꯁꯤꯅ, ꯑꯗꯨꯅ ꯍꯦꯜꯗꯤ ꯑꯣꯏꯗꯧ ꯃꯥꯜꯂꯦ ꯆꯥꯕꯗ, ꯍꯥꯏꯕꯗꯤ ꯗꯥꯏꯖꯦꯁꯇꯦꯕꯜ ꯑꯣꯏꯔꯒ ꯍꯦꯜꯗꯤ ꯑꯣꯏꯗꯧ ꯃꯥꯜꯂꯦ꯫ ꯑꯗꯨꯒ ꯃꯥꯅ ꯄ꯭ꯂꯦꯟ ꯑꯣꯏꯔꯝꯅꯤꯅ ꯑꯇꯣꯞꯄ ꯃꯥꯒꯤ ꯗꯤꯁꯦꯁ ꯃꯌꯥꯝꯒ ꯆꯥꯕꯗꯅꯦ ꯏꯖꯤꯂꯤ ꯃꯤꯡꯒꯜ ꯇꯧꯋꯦ, ꯄꯦꯆꯦꯕꯜ ꯑꯣꯏ, ꯍꯥꯎꯋꯦ꯫ ꯍꯣꯏ꯫ ꯑꯗꯣ ꯏꯆꯦ ꯃꯤꯡꯗꯣ ꯑꯝꯇꯪ ꯊꯝꯕꯤꯌꯨꯅꯦ ꯃꯌꯥꯝꯗ꯫ ꯑꯩꯅ RK ꯗꯤꯕꯂꯛꯁꯃꯤ, ꯑꯗꯨꯒ ꯁꯤꯒꯤ ꯄ꯭ꯔꯣꯄꯥꯏꯇꯔ ꯔꯥꯖꯀꯨꯃꯥꯔ ꯈꯣꯔꯤꯐꯥꯕꯒꯤ ꯃꯆꯦ꯫ ꯃꯆꯦ ꯑꯣꯏꯗꯣꯏꯕ꯫ ꯑꯩꯁ, ꯌꯥꯝ ꯅꯨꯡꯉꯥꯏꯔꯦ꯫ ꯑꯗꯣ ꯑꯩꯈꯣꯏꯒꯤ ꯏꯅꯥꯎꯅꯦ ꯍꯥꯏꯕꯒꯤꯁꯨ ꯅꯠꯇꯦ, ꯃꯍꯥꯎꯁꯦ ꯂꯣꯏꯅꯃꯛ ꯍꯥꯎꯕ꯭ꯔꯥ, ꯍꯥꯎꯇꯕ, ꯈꯤꯇꯪ ꯏꯝꯄ꯭ꯔꯨꯚꯃꯦꯟ ꯂꯩꯍꯟꯅꯤꯡꯕ ꯑꯥꯏꯇꯦꯝꯒꯗꯤ ꯌꯥꯎꯕ꯭ꯔꯥ? ꯀꯔꯝꯕ ꯑꯥꯏꯇꯦꯝ ꯌꯥꯎꯏ? ꯍꯧꯖꯤꯛꯀꯤ ꯑꯣꯏꯅꯗꯤ ꯁꯤ ꯈꯛꯇꯪ ꯆꯥꯗ ꯉꯥꯏꯔꯤꯕ, ꯐꯥꯔꯁ ꯍꯦꯜꯄꯤꯡꯅꯦꯕ, ꯁꯦꯀꯦꯟ ꯍꯦꯜꯄꯤꯡꯗ ꯑꯣꯏꯅ ꯔꯤꯚ꯭ꯌꯨ ꯑꯃꯨꯛ ꯇꯧꯖꯔꯛꯑꯒꯦ꯫ ꯑꯗꯣ ꯁꯦꯀꯦꯟ ꯔꯥꯎꯟ ꯆꯠꯍꯟꯅꯤꯡꯕ ꯑꯥꯏꯇꯦꯝꯒꯗꯤ ꯂꯩꯕ꯭ꯔꯥ? ꯍꯥꯏꯗꯤ ꯁꯤꯗ ꯍꯥꯞꯄꯤꯕ ꯑꯥꯏꯇꯦꯝꯁꯤꯡꯁꯤꯅ ꯄꯦꯜꯂꯣꯏꯗꯕ ꯀꯔꯝꯕ ꯑꯥꯏꯇꯦꯝꯒꯗꯤ ꯌꯥꯎꯏ? ꯈꯤꯇꯪ ꯍꯥꯏꯕꯤꯌꯨꯗꯅ꯫ ꯀꯔꯝꯕ ꯑꯥꯏꯇꯦꯝ ꯁꯦꯀꯦꯟ ꯔꯥꯎꯟ ꯆꯠꯄꯤꯔꯣꯏꯗꯣꯏꯅꯣ? ꯑꯩ ꯍꯨꯅꯣꯟ ꯆꯤꯀꯟ ꯆꯠꯇꯧ ꯃꯥꯜꯂꯦ꯫ ꯆꯠꯄꯤꯌꯨꯀꯣ, ꯍꯥꯎꯅ ꯆꯥꯕꯤꯌꯨꯀꯣ꯫ Thank you, thank you, ꯏꯆꯦꯕꯨ ꯍꯟꯅ ꯊꯥꯒꯠꯆꯔꯤ꯫ ꯑꯩꯈꯣꯏ ꯃꯊꯪꯗ ꯑꯃꯨꯛꯇꯪ ꯂꯥꯛꯆꯒꯦ ꯑꯩꯈꯣꯏ ꯁꯣꯝ ꯅꯥꯀꯟꯗ꯫ ꯁꯤꯔꯣ? ꯃꯤꯡ ꯑꯝꯇꯪ ꯊꯝꯕꯤ ꯇꯥꯔꯦ꯫ ꯃꯤꯡ ꯑꯩ ꯖꯣꯏꯀꯨꯃꯥꯔ꯫ ꯉꯁꯤ ꯀꯔꯝ ꯀꯔꯝꯕ ꯑꯥꯏꯇꯦꯝ ꯆꯥ? ꯏꯍꯥꯡ ꯍꯥꯡꯉꯦ ꯁ꯭ꯋꯥꯏꯁꯦ, ꯂꯣꯏ ꯂꯣꯏꯈ꯭ꯔꯕꯣ? ꯑꯩꯈꯣꯏ ꯆꯥꯕ ꯂꯣꯏꯈ꯭ꯔꯦ꯫ ꯉꯁꯥꯏ ꯐꯥꯔꯁ ꯔꯥꯎꯟꯗ ꯆꯥꯈꯤꯕꯗꯣ ꯉꯥꯛꯇ ꯃꯥꯜꯂꯦ꯫ ꯃꯥꯅꯦ, ꯃꯤꯡ ꯑꯝꯇꯪ ꯊꯝꯕꯤꯌꯣ꯫ ꯑꯩꯒꯤꯅ ꯅꯤꯔꯃꯜ꯫ ꯃꯤꯡ ꯑꯝꯇꯪ ꯊꯝꯕꯤꯌꯣ꯫ ꯆꯤꯠꯇꯔꯟꯖꯟ꯫ ꯃꯤꯡ ꯑꯝꯇꯪ ꯊꯝꯕꯤꯌꯣ꯫ ꯑꯩꯅ ꯆꯔꯟꯖꯤꯠ꯫ ꯑꯩ ꯖꯣꯏꯀꯨꯃꯥꯔ꯫ ꯈ꯭ꯋꯥꯏꯗꯒꯤ ꯃꯆꯤꯟ ꯇꯣꯡꯕꯁꯦ ꯀꯅꯥ ꯑꯣꯏꯅꯤ? ꯁꯦ, ꯂꯩꯕꯤꯔꯤꯕ꯫ ꯑꯗꯣ ꯌꯦꯠꯀ ꯑꯣꯏꯒ ꯂꯩꯔꯦ꯫ ꯌꯦꯠꯀ ꯑꯣꯏꯒꯁꯦ ꯀꯅꯥ ꯈꯟꯁꯤꯒꯦ ꯃꯌꯥꯝ ꯑꯩꯈꯣꯏꯒꯤ? ꯑꯗꯣ ꯁꯨꯃꯥꯏꯅ ꯇꯧꯁꯦ, ꯒꯦꯝ ꯑꯃ ꯁꯥꯟꯅꯁꯦꯕꯀꯣ꯫ ꯁꯦ, ꯑꯩꯈꯣꯏ ꯋꯥꯍꯪꯁꯦ ꯃꯌꯥꯝ ꯍꯪꯒꯦ꯫ ꯃꯌꯥꯝ ꯍꯪꯕ ꯋꯥꯍꯪꯁꯦ ꯑꯩꯈꯣꯏꯅ ꯀꯔꯝꯕꯅꯣꯁꯦ ꯑꯩꯅ ꯈꯜꯍꯟꯖꯒꯦꯕꯀꯣ꯫ ꯃꯔꯨ ꯑꯣꯏꯅ ꯑꯩꯅ ꯁꯤ ꯄꯣꯀꯦꯠꯇ ꯁꯦ ꯀꯩ ꯍꯥꯞꯅꯤ? ꯑꯩꯒꯤ ꯃꯥꯏꯀ꯭ꯔꯣꯐꯣꯟꯁꯦ, ꯁꯤꯁꯦ ꯑꯩ ꯈꯨꯠ ꯌꯦꯠꯀ ꯑꯣꯏꯒꯗ ꯑꯅꯤꯁꯤ ꯃꯅꯨꯡꯗ ꯑꯃ ꯍꯦꯛꯇ ꯍꯥꯞꯆꯒꯦꯕꯀꯣ꯫ ꯑꯗꯣ ꯈꯟꯕꯤ ꯇꯥꯔꯦ, ꯀꯔꯝꯕꯅ ꯑꯩꯈꯣꯏ ꯈꯜꯂꯛꯄ, ꯃꯥꯏꯀ꯭ꯔꯣꯐꯣꯟ ꯈꯜꯂꯛꯄꯗꯣ, ꯑꯗꯨꯗꯨꯅ ꯋꯥ ꯉꯥꯡꯕ ꯑꯣꯏꯗꯣꯏꯕ, ꯃꯥꯏꯀ꯭ꯔꯣꯐꯣꯟ ꯈꯜꯂꯛꯄ ꯁꯥꯏꯠꯇꯨꯅ ꯋꯥ ꯉꯥꯡꯕ ꯑꯣꯏꯗꯣꯏꯕ꯫ ꯑꯩ ꯄꯥꯏꯔꯦ, ꯑꯩ ꯈꯨꯠ ꯍꯣꯡꯉꯔꯣꯏꯀꯣ, ꯑꯩ ꯂꯦꯞꯈ꯭ꯔꯦꯀꯣ꯫ ꯌꯦꯠꯀ ꯑꯣꯏꯒ ꯑꯅꯤꯁꯤ ꯃꯔꯛꯇ ꯃꯥꯏꯀ꯭ꯔꯣꯐꯣꯟ ꯑꯃꯅꯗꯤ ꯄꯥꯏꯔꯕꯅꯦꯕ꯫ ꯏꯌꯥꯝꯕ ꯀꯔꯝꯕ ꯈꯟꯕꯤꯅꯤ ꯍꯥꯏꯕꯤꯔꯣꯅꯦ꯫ ꯑꯣꯏꯗ ꯈꯜꯂꯦ꯫ ꯑꯗꯨ ꯑꯣꯏꯇꯥꯔꯒꯗꯤ, ꯑꯣꯏ ꯑꯣꯏꯇꯥꯔꯗꯤ ꯁꯤꯅꯤꯅꯦ꯫ ꯑꯦ, ꯉꯥꯡꯉꯒꯦ ꯍꯥꯏꯕꯗꯨꯗꯤ꯫ ꯌꯥꯔꯦ, ꯌꯥꯔꯦ꯫ ꯇꯥꯃꯣ ꯆꯤꯠꯇꯔꯟꯖꯟ ꯉꯥꯡꯗ꯭ꯔꯦ ꯉꯁꯤ, ꯂꯥꯏꯕꯛ ꯌꯥꯝ ꯐꯔꯦ꯫ ꯃꯤꯡꯁꯦ ꯑꯝꯇꯪ ꯍꯥꯏꯕꯤꯌꯣ, ꯑꯃꯨꯛꯇꯪꯒ꯫ ꯑꯩꯒꯤꯅ ꯅꯤꯔꯃꯜ ꯀꯧꯋꯦ꯫ ꯆꯤꯡꯃꯩ ꯊ꯭ꯔꯤꯁꯤ ꯂꯥꯛꯑꯅꯤ ꯉꯁꯤꯗꯤ꯫ ꯆꯤꯡꯃꯩ ꯊ꯭ꯔꯤꯁꯤꯅ ꯍꯪꯉꯛꯄ ꯋꯥꯍꯪ ꯈꯔꯒꯤ ꯄꯥꯎꯈꯨꯝ ꯄꯤꯔꯨꯔꯒꯦ ꯍꯥꯏꯅ ꯆꯦꯜꯂꯛꯄꯁꯨ ꯃꯥꯜꯂꯤ, ꯗꯥꯎꯁꯨ ꯌꯥꯝ ꯌꯥꯔꯦ, ꯍꯣꯏ, ꯅꯠꯇ꯭ꯔꯥ? ꯃꯥꯅꯦ, ꯂꯥꯛꯑꯕꯅꯦ, ꯍꯦꯛꯇ ꯑꯟꯁꯔ ꯂꯣꯏ ꯄꯤꯔꯒꯦꯅ꯫ ꯑꯗꯣ ꯃꯐꯝꯁꯦ ꯂꯥꯛꯄꯤꯕꯒꯤ ꯅꯨꯡꯉꯥꯏꯕꯁꯦ ꯈꯤꯇꯪ ꯁꯤꯌꯔ ꯇꯧꯕꯤꯌꯨꯅꯦ꯫ ꯉꯁꯥꯏ ꯑꯍꯥꯟꯕ ꯔꯥꯎꯟꯗ ꯑꯩꯈꯣꯏꯒꯤ ꯏꯍꯥꯟ ꯍꯥꯟ ꯂꯥꯛꯄ ꯑꯩꯈꯣꯏ ꯏꯆꯤꯜ ꯏꯅꯥꯎꯁꯤꯡꯒꯤ ꯃꯔꯛꯇ ꯑꯃ ꯑꯣꯏꯕꯅꯤꯅ ꯍꯦꯛꯇ ꯍꯣꯠꯆꯜꯂꯒ ꯆꯥꯈꯤꯕꯗꯣ ꯑꯩꯈꯣꯏꯁꯨ ꯎꯖꯍꯧꯋꯦ, ꯅꯪꯖꯍꯧꯗꯕ ꯁꯣꯝ ꯅꯥꯀꯟꯗ ꯇꯥꯏꯉꯣ ꯏꯟꯇꯔꯚ꯭ꯌꯨ ꯂꯧꯔꯤꯉꯩꯗ ꯎꯍꯧꯗꯕ ꯍꯥꯏꯇꯥꯔꯦ꯫ ꯑꯗꯣ ꯃꯐꯝꯁꯦ ꯀꯔꯝꯕ ꯑꯩꯈꯣꯏ ꯑꯥꯏꯇꯦꯝ? ꯏꯅꯥꯎꯁꯤꯡ ꯑꯃꯒꯤ ꯃꯐꯝꯅꯤ꯫ ꯑꯗꯣ ꯉꯁꯤꯁꯦ ꯌꯥꯝꯅ ꯅꯨꯡꯉꯥꯏ꯫ ꯃꯐꯝꯁꯦ ꯑꯍꯥꯟꯕꯁꯨ ꯍꯥꯡꯕ ꯑꯣꯏꯔꯦꯀꯣ꯫ ꯑꯗꯒꯤ ꯆꯥꯕꯁꯤꯁꯨ ꯑꯩꯈꯣꯏꯒꯤ ꯀꯩ ꯍꯥꯏꯇꯥꯔꯦ, ꯊꯥꯏ ꯑꯣꯏ ꯀꯩ ꯑꯣꯏ ꯇꯧꯕ ꯀꯩꯅꯣꯅꯦꯕ, ꯔꯦꯁꯇꯨꯔꯦꯟꯅꯦꯕ꯫ ꯑꯗꯨꯅ ꯉꯁꯥꯏꯒꯤ ꯊꯥꯏꯒꯤ ꯑꯣꯊꯦꯟꯇꯤꯛ ꯉꯁꯥꯏꯒꯤ ꯇꯦꯁꯁꯦ ꯐꯪꯒꯦ ꯍꯥꯏ ꯇꯥꯔꯗꯤ ꯁꯤꯗ ꯊꯥꯏ ꯉꯥꯛꯇꯒꯤ ꯅꯠꯇꯦ, ꯑꯇꯣꯞꯄꯁꯨ ꯃꯌꯥꯝ ꯌꯥꯎꯔꯤꯀꯣ, ꯑꯇꯣꯞꯄꯁꯨ ꯑꯗꯨꯝ ꯌꯥꯎꯔꯤ, ꯆꯥꯏꯅꯤꯁꯀꯤꯁꯨ, ꯑꯇꯣꯞꯄꯁꯨ ꯑꯗꯨꯝ ꯌꯥꯎꯔꯤ꯫ ꯍꯣꯏ, ꯑꯣꯔꯤꯌꯦꯟꯇꯦꯜ꯫ ꯑꯣ, ꯑꯩꯁꯦ, ꯇꯥꯏꯋꯥꯟꯗꯁꯨ ꯂꯩꯔꯨꯕ? ꯍꯣꯏ, ꯑꯩ ꯇꯥꯏꯋꯥꯟꯗꯁꯨ ꯂꯩꯖꯔꯝꯃꯦ꯫ ꯑꯗꯣ ꯉꯁꯥꯏꯒꯤ ꯑꯗꯨꯝ ꯑꯩ ꯆꯥꯖꯔꯛꯑꯦꯕ, ꯑꯇꯣꯞꯄ ꯊꯥꯏꯂꯦꯟꯗꯁꯨ ꯀꯣꯏꯔꯨꯔꯦ꯫ ꯍꯣꯏ꯫ ꯑꯗꯨꯝ ꯑꯥꯗ ꯐꯪꯕ ꯇꯦꯁꯇꯣ ꯑꯗꯨꯝ ꯁꯤꯗ ꯑꯣꯊꯦꯟꯇꯤꯛ ꯑꯣꯏꯅ ꯐꯪꯕ ꯉꯝꯃꯦ꯫ ꯑꯗꯨꯝ ꯇꯣꯝ ꯌꯥꯝ ꯌꯥꯝ ꯃꯍꯥꯎꯁꯨ ꯍꯥꯎꯋꯦ꯫ ꯑꯗꯨꯝ ꯃꯥꯟꯅꯕ ꯉꯝꯕ꯭ꯔꯥ? ꯃꯍꯥꯎꯁꯨ ꯃꯥꯟꯅꯩ꯫ ꯑꯗꯨꯒ? ꯑꯗꯒꯤ ꯉꯁꯥꯏꯒꯤ ꯑꯩꯈꯣꯏꯒꯤ ꯒ꯭ꯔꯤꯟ ꯆꯤꯀꯟ ꯀꯔꯤ ꯌꯥꯝ ꯍꯥꯎꯋꯦ꯫ ꯑꯗꯒꯤ ꯇꯣꯝ ꯌꯥꯝ ꯁꯨꯞ, ꯑꯗꯨꯝ ꯃꯍꯥꯎ ꯆꯞ ꯃꯥꯟꯅꯅ ꯐꯪꯉꯦ꯫ ꯌꯥꯝꯅ ꯑꯗꯣ ꯏꯟ ꯀꯦꯁ ꯑꯩꯈꯣꯏꯒꯤ ꯃꯥꯏꯀꯩꯗꯒꯤ ꯏꯌꯥꯝꯕꯗ ꯋꯥꯍꯪ ꯑꯃ ꯂꯥꯛꯑꯦ ꯍꯥꯏꯅ ꯈꯜꯂꯁꯦꯕꯀꯣ꯫ ꯁꯦ, ꯉꯁꯥꯏꯒꯤ ꯂꯩꯔꯤꯕ ꯑꯥꯏꯇꯦꯝꯁꯤꯡꯗꯨꯒꯤ ꯃꯔꯛꯇ ꯔꯥꯎꯟ ꯑꯃꯈꯛ ꯆꯠꯇ ꯌꯥꯗ꯭ꯔꯦ, ꯍꯥꯏꯗꯤ ꯑꯃꯨꯛꯇꯪꯒ ꯆꯠꯄꯤꯌꯨ, ꯑꯃꯨꯛꯇꯪꯒ ꯆꯥꯕꯤꯌꯨ ꯍꯥꯏꯇꯥꯔꯦ, ꯀꯔꯝꯕ ꯑꯥꯏꯇꯦꯝ ꯈꯟꯅꯤ ꯉꯁꯥꯏꯒꯤ ꯑꯥꯏꯇꯦꯝꯁꯤꯡꯗꯨꯒꯤ ꯃꯔꯛꯇ? ꯑꯩꯁꯦ ꯊꯥꯏ ꯒ꯭ꯔꯤꯟ ꯀꯔꯤ, ꯆꯤꯀꯟ ꯀꯔꯤꯁꯦ ꯁꯤ ꯈꯟꯖꯒꯦ꯫ ꯇꯤꯐꯤꯟꯒꯨꯝꯕ ꯌꯥꯎꯕꯤꯔꯒꯗꯤ ꯑꯗꯨꯝ ꯄꯦꯛ ꯇꯧꯔ ꯍꯥꯞꯄꯤꯌꯨ꯫ ꯑꯗꯨꯝ ꯌꯥꯅꯕꯁꯨ ꯑꯩ ꯍꯥꯏꯖꯔꯝꯃꯒꯦ꯫ ꯍꯣꯏ, ꯃꯌꯥꯝ ꯃꯥꯡꯗ ꯉꯁꯥꯏ ꯑꯗꯨꯁꯨ ꯃꯌꯥꯝꯅ ꯌꯥꯝ ꯄꯥꯝꯅ ꯆꯥꯅꯍꯧꯋꯦꯕ꯫ ꯀꯔꯤꯒꯤꯅꯣ ꯑꯗꯨꯅ ꯍꯦꯟꯅ ꯄꯥꯝꯅ ꯆꯥꯕꯤꯔꯤꯁꯦ? ꯍꯛꯆꯥꯡ ꯐꯅꯤ ꯀꯥꯏꯅ ꯈꯟꯕꯤꯕꯩꯔꯥ, ꯑꯣꯔ ꯃꯍꯥꯎ ꯌꯥꯝ ꯂꯩꯕꯩꯔꯥ, ꯀꯃꯥꯏꯅ ꯇꯧꯕ? ꯃꯍꯥꯎꯁꯦ ꯑꯗꯨꯝ ꯏꯁꯥꯒꯤ ꯈꯔ, ꯑꯩ ꯍꯥꯟꯅꯗꯒꯤꯁꯨ ꯆꯤꯀꯟ ꯀꯔꯤ, ꯊꯥꯏ ꯒ꯭ꯔꯤꯟ ꯆꯤꯀꯟ ꯀꯔꯤꯁꯦ ꯄꯥꯝꯖꯕ ꯍꯥꯏꯇꯥꯔꯦ꯫ ꯑꯗꯣ ꯑꯗꯨꯝ ꯍꯥꯎꯁꯨ ꯍꯥꯎꯋꯦ, ꯑꯗꯨꯅꯅꯦ ꯆꯥꯔꯤꯁꯦ꯫ ꯑꯣꯀꯦ, ꯌꯥꯝ ꯅꯨꯡꯉꯥꯏꯖꯩ꯫ ꯑꯗꯣ ꯃꯅꯤꯄꯨꯔ ꯃꯤꯌꯥꯝꯗ ꯑꯩꯈꯣꯏ ꯉꯁꯤ ꯀ꯭ꯂꯥꯎꯗ 81ꯅꯦ, ꯉꯁꯤ ꯑꯩꯈꯣꯏ ꯅꯧꯅ ꯏꯅꯣꯒ꯭ꯔꯦꯠ ꯇꯧꯔꯒ 10% ꯑꯣꯐꯔ ꯂꯩꯕꯅꯤꯀꯣ꯫ ꯍꯣꯏ, ꯍꯣꯏ꯫ 10% ꯑꯣꯐꯔꯁꯦ ꯑꯩꯈꯣꯏ ꯍꯣꯜ ꯍꯟꯗꯛꯀꯤ ꯃꯥꯔꯆ ꯊꯥꯁꯦ 10% ꯑꯣꯐꯔ ꯀ꯭ꯂꯦꯝ ꯂꯣꯏ ꯇꯧ ꯌꯥꯗꯣꯏꯅꯦ꯫ ꯑꯗꯣ ꯃꯐꯝꯁꯦ ꯂꯥꯛꯄꯤꯕꯒꯤ ꯑꯦꯛꯁꯄꯤꯔꯤꯌꯦꯟꯁ ꯃꯅꯤꯄꯨꯔ ꯃꯤꯌꯥꯝꯗ ꯑꯝꯇꯪ ꯁꯦꯌꯔ ꯇꯧꯕꯤꯌꯣ, ꯑꯗꯨꯒ ꯃꯌꯥꯝꯗꯁꯨ ꯏꯟꯚꯥꯏꯠ ꯈꯛꯇꯪ ꯇꯧꯕꯤꯔꯝꯃꯣ꯫ ꯁꯤ ꯃꯌꯥꯝ, ꯂꯥꯛꯄꯤꯌꯨ ꯍꯥꯏꯅ꯫ ꯀ꯭ꯂꯥꯎꯗ ꯀꯩꯅꯣꯁꯦ, ꯁꯤꯒꯤ ꯑꯅꯧꯕ ꯔꯦꯁꯇꯨꯔꯦꯟꯁꯦ ꯁꯤꯗ ꯂꯥꯛꯄꯤꯌꯨ꯫ ꯀ꯭ꯂꯥꯎꯗ ꯃꯌꯥꯝ꯫ 81꯫ 81ꯁꯦ 81ꯁꯤ ꯂꯥꯛꯄꯤꯌꯨ꯫ ꯀꯥꯎꯕꯤꯒꯅꯨꯀꯣ꯫ ꯑꯩꯈꯣꯏꯒꯤ ꯀ꯭ꯂꯥꯎꯗ ꯅꯝꯕꯔ 9 ꯏꯌꯥꯝꯕ, ꯑꯩ ꯃꯔꯝ ꯑꯝꯇ ꯍꯥꯏꯖꯒꯦ꯫ ꯀ꯭ꯂꯥꯎꯗ ꯅꯝꯕꯔ 9ꯅ ꯏꯌꯥꯝꯕ ꯍꯣꯏꯗ ꯁꯨꯝ ꯈꯪꯕꯤꯔꯝꯒꯅꯤ, ꯕ꯭ꯔꯦꯟ ꯑꯦꯗꯝꯁꯀꯤ ꯏꯁꯩ ꯀ꯭ꯂꯥꯎꯗ ꯅꯝꯕꯔ 9 ꯂꯩꯀꯣ꯫ ꯃꯥꯅꯦ꯫ ꯀ꯭ꯂꯥꯎꯗ ꯅꯝꯕꯔ 9ꯁꯦ ꯌꯥꯝ ꯗꯥꯎ ꯌꯥꯕ, ꯌꯥꯝ ꯐꯖꯕ ꯀ꯭ꯂꯥꯎꯗꯅꯦ ꯍꯥꯏꯅ ꯀ꯭ꯂꯥꯎꯗ ꯅꯝꯕꯔ 9 ꯀꯧꯔꯤꯅꯦ ꯍꯥꯏ, ꯑꯩ ꯁꯝ ꯃꯨꯟꯅ ꯈꯪꯗꯦ꯫ ꯑꯗꯣ 9 9ꯁꯦ ꯑꯅꯤ ꯄꯨꯁꯟꯅꯔꯒ 81 ꯇꯥꯏꯗꯅ꯫ ꯃꯥꯅꯦ꯫ ꯀ꯭ꯂꯥꯎꯗ ꯅꯝꯕꯔ 9ꯗꯨꯗꯤ ꯌꯥꯝ ꯀꯃꯟ ꯑꯣꯏꯕꯅꯤꯅ 9 ꯏꯟꯇꯨ 9ꯒꯤ 81ꯁꯦ ꯂꯧꯕꯅꯦ ꯍꯥꯏꯌꯦꯕ꯫ ꯍꯣꯏ, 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 ꯑꯗꯨꯃꯥꯏꯅ 8ꯀ 1ꯒꯁꯦ 81 ꯇꯥꯍꯜꯂꯒ ꯉꯁꯥꯏꯒꯤ ꯑꯗꯨꯒꯤ ꯃꯃꯤꯡꯗꯣ ꯂꯧꯔꯒ ꯊꯣꯟꯕꯅꯦ ꯀ꯭ꯂꯥꯎꯗ 81 ꯍꯥꯏꯁꯦ꯫ ꯃꯥꯁꯦ ꯌꯥꯝ ꯄꯥꯝꯖꯕ꯫ ꯃꯥꯅꯦ꯫ ꯑꯗꯨꯒꯤꯗꯨꯃ ꯑꯩ ꯍꯥꯏꯖꯔꯒꯦ, ꯀꯥꯎꯕꯤꯒꯅꯨ ꯁꯤꯅꯤꯗ꯫ ꯑꯗꯨ ꯃꯌꯥꯝ ꯀ꯭ꯂꯥꯎꯗ ꯂꯥꯛꯄꯤꯌꯣ꯫ ꯈꯛꯇꯪ ꯍꯥꯏꯔ ꯆꯠꯈꯤ ꯇꯥꯔꯗꯤ ꯑꯇꯣꯞ ꯑꯇꯣꯞꯄ ꯀ꯭ꯂꯥꯎꯗ ꯑꯇꯣꯞꯄ ꯍꯥꯡꯉꯒꯗꯤ ꯑꯃꯨꯛ ꯀꯟꯐ꯭ꯌꯨꯁ ꯆꯠꯀꯅꯤꯕ꯫ ꯀ꯭ꯂꯥꯎꯗ 81ꯁꯦ ꯀꯥꯎꯕꯤꯔꯅꯨꯅ ꯍꯥꯏꯖꯕꯅꯤꯀꯣ꯫ ꯃꯈꯥ ꯇꯥꯕꯤꯌꯨ꯫ ꯑꯗꯣ ꯁꯤ ꯆꯤꯡꯃꯩꯔꯣꯡꯒꯤ ꯀ꯭ꯔꯣꯁꯤꯡꯗ ꯑꯩꯈꯣꯏꯒꯤ ꯈꯣꯡꯅꯥꯡ ꯑꯅꯤ ꯀꯥꯔꯛ ꯍꯥꯟꯅ ꯂꯩꯔꯝꯕꯗꯣ, ꯑꯗꯨꯗ ꯂꯩꯕꯅꯤ ꯃꯌꯥꯝ꯫ ꯑꯅꯧꯕ ꯔꯦꯁꯇꯨꯔꯦꯟꯅꯤ, ꯃꯐꯝꯁꯤꯁꯨ ꯌꯥꯝ ꯐꯖꯩ꯫ ꯍꯣꯏ꯫ ꯑꯗꯒꯤ ꯑꯩꯈꯣꯏꯒꯤ ꯇ꯭ꯔꯥꯐꯤꯛ ꯄꯣꯏꯟꯠꯀ ꯂꯩꯔꯒ ꯉꯁꯥꯏꯒꯤ ꯃꯐꯝꯁꯦ ꯌꯥꯝꯅ ꯚ꯭ꯌꯨꯁꯨ ꯌꯥꯝ ꯐꯖꯕ ꯃꯐꯝꯅꯤ꯫ ꯃꯌꯥꯝꯅ ꯑꯩꯈꯣꯏꯒꯤ ꯐꯦꯃꯤꯂꯤꯕꯨ ꯑꯣꯏꯔꯁꯨ, ꯐ꯭ꯔꯦꯟ ꯁꯥꯔꯀꯜꯕꯨ ꯑꯣꯏꯔꯁꯨ, ꯑꯦꯅꯤ ꯄꯥꯔꯇꯤ ꯂꯣꯏꯅ ꯑꯦꯅꯤ ꯇꯧꯕꯤꯅꯤꯡꯕ, ꯑꯦꯅꯤ ꯍꯥꯏꯗꯤ ꯐ꯭ꯔꯦꯟ, ꯑꯗꯒꯤ ꯕꯥꯔꯗꯦ ꯄꯥꯔꯇꯤ, ꯑꯗꯒꯤ ꯀꯩꯅꯣ ꯑꯦꯅꯤ ꯁꯦꯂꯦꯕ꯭ꯔꯦꯁꯟ ꯁꯤꯗ ꯂꯣꯏ ꯂꯥꯛꯑꯒ ꯇꯧꯕꯤꯕ ꯌꯥꯒꯅꯤ꯫ ꯍꯣꯏ꯫ ꯃꯌꯥꯝ ꯅꯧꯅ ꯃꯅꯤꯄꯨꯔꯒꯤ ꯑꯣꯏꯅ ꯑꯍꯥꯟꯕ ꯉꯁꯥꯏꯒꯤ ꯇꯦꯁ, ꯉꯁꯥꯏꯒꯤ ꯇ꯭ꯔꯥꯏ ꯇꯧꯕꯤꯌꯨ ꯃꯌꯥꯝ ꯂꯥꯛꯇꯅ꯫ ꯑꯩꯒꯤ ꯐ꯭ꯔꯦꯟꯁꯤꯁꯨ ꯉꯁꯥꯏꯒꯤ ꯃꯥꯁꯨ ꯁꯤꯒꯤꯗꯃꯛꯇ ꯗꯨꯕꯥꯏꯗꯒꯤ ꯊꯣꯛꯂꯛꯑꯒ ꯂꯥꯛꯏꯕꯅꯤ꯫ ꯗꯨꯕꯥꯏꯗꯒꯤ ꯊꯣꯛꯂꯛꯑꯒ꯫ ꯗꯨꯕꯥꯏꯗꯒꯤ ꯊꯣꯛꯂꯛꯏꯅꯦꯕ꯫ ꯃꯍꯥꯎ ꯑꯝꯇꯪ ꯍꯥꯏꯕꯤꯌꯨꯅꯦ, ꯀꯃꯥꯏꯅ ꯇꯧꯕꯅꯣ, ꯁꯤꯌꯔ ꯑꯝꯇꯪ ꯇꯧꯕꯤꯌꯨ꯫ ꯃꯍꯥꯎꯁꯦ ꯑꯗꯨꯝ ꯅꯨꯡꯉꯥꯏ, ꯑꯗꯨꯝ ꯍꯥꯎꯋꯤ꯫ ꯑꯩꯁꯨ ꯁꯔꯄ꯭ꯔꯥꯏꯁ ꯑꯣꯏꯅ ꯁꯤꯗ ꯂꯥꯛꯄꯅꯦ꯫ ꯗꯥꯎ ꯌꯥꯔꯦ, ꯑꯩꯈꯣꯏ ꯇꯦꯁ ꯑꯍꯥꯎꯕ ꯑꯗꯨꯝ ꯆꯥꯕ ꯐꯪꯉꯦ꯫ ꯗꯨꯕꯥꯏꯗ ꯂꯩꯕꯒꯤ ꯗꯨꯕꯥꯏꯒꯤ ꯃꯔꯣꯟ ꯑꯃ ꯊꯣꯛꯂꯛꯑꯦ ꯈꯔ ꯈꯔ꯫ ꯀꯣꯏꯒꯦ ꯀꯣꯏꯒꯦ ꯇꯧꯕ ꯑꯃ꯫ ꯌꯥꯝ ꯅꯨꯡꯉꯥꯏ, thank you. ꯑꯗꯨꯒ ꯑꯩꯅ ꯁꯨꯝ ꯏꯌꯥꯝꯕ ꯆꯤꯇꯔꯟꯖꯟꯁꯦ ꯑꯩꯒꯁꯨ ꯍꯥꯟꯅꯗꯒꯤ ꯄꯔꯁꯅꯦꯜꯂꯤ ꯈꯪꯅꯖꯔꯒ ꯂꯩꯕꯅꯦ, ꯑꯩ ꯃꯉꯣꯟꯗ ꯍꯪꯗꯅ ꯁꯨꯡꯍꯟ ꯍꯜꯂꯣꯏ꯫ ꯑꯩꯅ ꯍꯪꯅꯤꯡꯕ ꯋꯥꯍꯪ ꯈꯔ ꯂꯩ ꯏꯌꯥꯝꯕꯗ, ꯑꯩ ꯁꯨꯝ ꯐ꯭ꯔꯤꯂꯤ ꯑꯗꯨꯝ ꯍꯥꯏꯕꯤꯌꯨꯀꯣ꯫ ꯏꯌꯥꯝꯕ ꯆꯤꯇꯔꯟꯖꯟꯁꯤ ꯃꯇꯝ ꯁꯥꯡꯅ ꯄꯦꯟ ꯏꯟꯗꯁꯇ꯭ꯔꯤꯗ ꯊꯕꯛ ꯇꯧꯔꯒ ꯂꯩꯔꯕꯗꯤ ꯄꯦꯟꯀꯤ ꯃꯇꯥꯡꯗ ꯕꯦꯁꯤꯛ ꯅꯣꯂꯦꯖ, ꯊꯤꯑꯣꯔꯤ ꯀꯌꯥ ꯑꯃ ꯂꯩꯔꯕꯅꯤ, ꯑꯗꯨꯒ ꯁꯦꯜꯁꯀꯤ ꯃꯇꯥꯡꯗ ꯂꯩꯕ ꯑꯣꯏꯇꯥꯔꯁꯨ ꯕꯦꯁꯤꯛ ꯈꯔꯗꯤ ꯑꯗꯨꯝ ꯂꯣꯏꯅꯃꯛ ꯈꯪꯕꯤꯔꯕꯅꯤ ꯏꯌꯥꯝꯕꯁꯦ꯫ ꯑꯗꯣ ꯏꯌꯥꯝꯕꯅ ꯁꯨꯝ ꯃꯐꯝꯁꯦ ꯆꯪꯕꯤꯔꯛꯄ ꯃꯇꯝꯗ ꯑꯦꯝꯕꯤꯌꯟꯁꯁꯦ ꯌꯥꯝ ꯃꯔꯨꯅꯤ ꯅꯠꯇ꯭ꯔꯥ? ꯑꯩꯈꯣꯏꯅ ꯐꯥꯁ ꯐꯨꯗ ꯔꯦꯁꯇꯨꯔꯦꯟ ꯑꯃ ꯆꯪꯉꯛꯄ ꯃꯇꯝꯗ, ꯔꯨꯐꯇꯣꯞ ꯀꯦꯐꯦ ꯁꯤꯒꯨꯝꯕ ꯑꯃ ꯆꯪꯉꯛꯄ ꯃꯇꯝꯗ, ꯃꯥ ꯉꯁꯥꯏꯒꯤ ꯑꯦꯝꯕꯤꯌꯟꯁ ꯄꯤꯔꯤꯁꯦ ꯀꯂꯔꯅꯅꯤ ꯍꯥꯏꯇꯥꯔꯦ꯫ ꯏꯌꯥꯝꯕꯅꯕꯨꯗꯤ ꯍꯧꯖꯤꯛ ꯃꯇꯝ ꯑꯃꯗ ꯑꯦꯛꯖꯣ ꯅꯣꯕꯦꯜꯗ ꯗ꯭ꯌꯨꯂꯛꯁꯇ ꯂꯩꯕꯤꯔꯝꯃꯒꯁꯨ ꯍꯧꯖꯤꯛꯅ ꯕꯔꯖꯔ ꯏꯟꯗꯤꯌꯥ ꯂꯤꯃꯤꯇꯦꯗꯇ ꯂꯩꯔꯦ ꯍꯥꯏꯕꯒꯤ ꯅꯨꯡꯉꯥꯏꯕ ꯄꯥꯎ ꯑꯃꯁꯨ ꯑꯩꯈꯣꯏ ꯇꯥꯕ ꯐꯪꯖꯔꯦ꯫ ꯃꯅꯤꯄꯨꯔꯗ ꯂꯩꯔꯤꯕ ꯕꯔꯖꯔ ꯄꯦꯟꯁꯀꯤ ꯏꯌꯥꯝꯕꯒꯤ ꯈꯨꯠꯇꯒꯤ ꯂꯣꯏ ꯆꯠꯄ ꯑꯣꯏꯒꯗꯧꯔꯤꯕꯅꯤꯀꯣ꯫ ꯏꯌꯥꯝꯕꯁꯦ ꯁꯝꯁꯨ ꯌꯥꯎꯗꯦ꯫ ꯑꯗꯣ ꯏꯌꯥꯝꯕ ꯍꯦꯛ ꯆꯪꯉꯛꯄꯗ ꯑꯩꯈꯣꯏꯒꯤ ꯑꯦꯝꯕꯤꯌꯟꯁꯁꯦ, ꯁꯤꯁꯤꯒꯤ ꯅꯨꯡꯉꯥꯏꯕ ꯀꯂꯔ ꯀꯝꯕꯤꯅꯦꯁꯟꯁꯤꯒꯤ ꯏꯌꯥꯝꯕꯒꯤ ꯔꯦꯇꯤꯡ ꯍꯥꯏꯇꯥꯔꯦ, ꯈꯤꯇꯪ ꯊꯝꯕꯤꯌꯨꯅꯦ ꯐꯖꯕꯁꯦ꯫ ꯍꯥꯏꯗꯤ ꯍꯦꯛ ꯆꯪꯉꯛꯄꯗ ꯍꯥꯏꯗꯤ ꯌꯥꯝ ꯏꯪꯕꯀꯣ, ꯌꯥꯝ ꯏꯪꯕꯒꯤ ꯏꯟꯚꯥꯏꯔꯣꯟꯃꯦꯟ ꯑꯃ ꯍꯥꯟꯅ ꯎꯕ ꯐꯪꯉꯦꯀꯣ꯫ ꯑꯗꯒꯤ ꯃꯊꯛꯇ ꯄꯤꯔꯤꯕ ꯗꯦꯀꯣꯔꯦꯁꯟꯁꯤꯡꯀꯣ, ꯍꯥꯏꯗꯤ ꯍꯦꯛ ꯆꯥꯕꯗ ꯌꯥꯝ ꯇꯦꯁ ꯑꯣꯏꯒꯗꯧꯕ ꯏꯟꯚꯥꯏꯔꯣꯟꯃꯦꯟꯇꯣ ꯑꯗꯨꯗꯨꯃ ꯎꯕ ꯐꯪꯉꯦ꯫ ꯑꯗꯨꯅꯦ, ꯀꯂꯔ ꯀꯝꯕꯤꯅꯦꯁꯟꯁꯦ ꯑꯗꯨꯝ ꯌꯥꯕ꯭ꯔꯥ? ꯁꯝꯅ ꯍꯥꯏꯔꯕꯗ ꯑꯣꯔꯦꯟꯖ ꯀꯂꯔꯁꯦ ꯒ꯭ꯔꯦ ꯀꯂꯔꯒ ꯆꯠꯂꯤꯕ, ꯑꯗꯩꯗꯤ ꯈꯔ ꯗꯤꯞ ꯑꯃꯨꯛ, ꯗꯤꯞ ꯒ꯭ꯔꯦ ꯀꯂꯔ ꯑꯃꯨꯛ ꯂꯥꯛꯇꯅ, ꯀꯂꯔ ꯑꯩꯈꯣꯏꯒꯤ ꯃꯥꯒꯤ ꯀꯝꯕꯤꯅꯦꯁꯟꯁꯤꯡꯁꯦ ꯑꯗꯨꯝ ꯏꯌꯥꯝꯕꯒꯤ ꯑꯦꯛꯁꯄꯤꯔꯤꯌꯦꯟꯁꯇ ꯄꯦꯟꯕꯤꯕ꯭ꯔꯥ? ꯁꯤ ꯀꯂꯔ ꯍꯥꯞꯄꯒꯗꯤ ꯍꯦꯟꯅ ꯐꯖꯅꯤ ꯀꯥꯏꯅꯒ ꯁꯨꯝ ꯄꯦꯟꯗꯕꯒꯗꯤ ꯂꯩꯕ꯭ꯔꯥ? ꯐꯖꯩ, ꯐꯖꯩ꯫ ꯌꯥꯝ ꯌꯥꯝ ꯐꯖꯔꯦ꯫ ꯍꯥꯏꯗꯤ ꯂꯥꯏꯇꯤꯡ ꯁꯤꯁꯇꯦꯝꯁꯤꯒꯁꯨꯀꯣ ꯌꯥꯝ ꯆꯥꯟꯅꯅꯕ ꯃꯑꯣꯡꯗ ꯇꯧꯔꯦ ꯍꯥꯏꯇꯥꯔꯦ꯫ ꯏꯌꯥꯝꯕꯗꯣ ꯃꯅꯤꯄꯨꯔ ꯃꯤꯌꯥꯝꯗ ꯈꯤꯇꯪ ꯃꯦꯁꯦꯖ ꯑꯝꯇꯪ ꯊꯝꯕꯤꯔꯝꯃꯨꯅꯦ, ꯁꯣ ꯗꯦꯠ ꯃꯌꯥꯝꯅ ꯃꯐꯝꯁꯦ ꯂꯥꯛꯄꯤꯔꯒ ꯑꯦꯟꯖꯣꯏ ꯇꯧꯕꯤꯌꯨ꯫ ꯄꯥꯔꯇꯤ ꯑꯣꯏꯔꯁꯨ, ꯑꯣꯔ ꯗꯤꯅꯔ ꯑꯣꯏꯔꯁꯨ, ꯑꯣꯔ ꯉꯥꯏꯍꯥꯛꯇꯪꯒꯤ ꯒꯦꯠ ꯇꯨꯒꯦꯗꯔ ꯑꯣꯏꯇꯥꯔꯁꯨ ꯑꯦꯟꯖꯣꯏ ꯇꯧꯕꯤꯌꯨ ꯍꯥꯏꯕꯒꯤ ꯃꯦꯁꯦꯖ ꯑꯝꯇꯪ ꯊꯝꯕꯤꯌꯨ꯫ ꯃꯌꯥꯝꯅ ꯑꯁꯦꯡꯕ ꯊꯥꯏꯒꯤ ꯇꯦꯁ ꯐꯪꯒꯦ ꯍꯥꯏꯔꯒꯗꯤ ꯁꯤꯗ ꯁꯨꯝ ꯂꯥꯛꯑꯒ ꯇꯦꯁ ꯇꯧꯕꯤꯔꯕ ꯌꯥꯒꯅꯤ꯫ ꯑꯗꯨꯒ ꯃꯐꯝꯁꯤꯁꯨ ꯌꯥꯝ ꯅꯨꯡꯉꯥꯏ꯫ ꯑꯗꯨꯒ ꯈꯣꯡꯅꯥꯡ ꯑꯅꯤ ꯀꯥꯔꯛ ꯍꯦꯛ ꯀ꯭ꯔꯣꯁꯤꯡꯗꯅꯤ, ꯆꯤꯡꯃꯩꯔꯣꯡꯒꯤ ꯍꯦꯛ ꯀ꯭ꯔꯣꯁꯤꯡꯗꯅꯤ꯫ ꯍꯣꯏ, ꯈꯣꯡꯅꯥꯡ ꯑꯅꯤ ꯀꯥꯔꯛꯀꯤ ꯃꯈꯣꯡꯗ꯫ ꯑꯗꯨ ꯃꯌꯥꯝ ꯂꯥꯛꯄꯤꯌꯨ ꯍꯥꯏ꯫ ꯃꯌꯥꯝꯁꯨ ꯂꯥꯛꯄꯤ ꯇꯥꯔꯦ, ꯑꯗꯨꯒ ꯕꯔꯖꯔ ꯄꯦꯟꯁꯨ ꯃꯌꯥꯝ ꯌꯨꯁ ꯇꯧꯕꯤꯌꯨ ꯍꯥꯏꯅ ꯑꯝꯇ ꯌꯥꯎꯋꯦ꯫ ꯑꯩꯈꯣꯏꯁꯨ ꯈꯪꯅꯖꯕꯒꯤ ꯁꯨꯝ ꯍꯥꯏꯖꯔꯝꯕꯅꯤꯀꯣ꯫ ꯃꯌꯥꯝ ꯌꯥꯝ ꯅꯨꯡꯉꯥꯏꯕ ꯑꯩꯈꯣꯏꯒꯤ ꯅꯨꯃꯤꯠ ꯑꯃꯁꯨ ꯑꯣꯏꯔꯦ, ꯈꯪꯅ ꯆꯥꯟꯅꯕ ꯃꯇꯝ ꯁꯥꯡꯅ ꯎꯅꯔꯨꯗ꯭ꯔꯕ ꯀꯌꯥ ꯑꯃꯁꯨ ꯎꯅꯕ ꯐꯪꯖꯕ, ꯂꯣꯏꯅꯅ ꯑꯩꯈꯣꯏꯒꯤ ꯃꯌꯥꯝ ꯔꯨꯐꯇꯣꯞ ꯀꯦꯐꯦꯒꯤ one of the most special area ꯍꯥꯏꯇꯥꯔꯗꯤ ꯑꯩꯈꯣꯏꯒꯤ ꯉꯁꯥꯏꯒꯤ ꯂꯝꯕꯤ ꯃꯄꯥꯟꯗ ꯗꯥꯏꯟ ꯇꯧꯕ ꯐꯪꯕ, ꯂꯝꯕꯤ ꯃꯄꯥꯟꯗ ꯆꯥꯕ ꯐꯪꯕꯒꯤ ꯅꯨꯡꯉꯥꯏꯕ ꯁꯤꯅꯦꯕꯀꯣ꯫ ꯑꯗꯣ ꯂꯝꯕꯤ ꯃꯄꯥꯟꯗ ꯐꯝꯕꯒꯤ ꯅꯨꯡꯉꯥꯏꯕꯁꯦ ꯑꯩ ꯑꯝꯇꯪ ꯍꯪꯖꯒꯦ꯫ ꯁꯣꯝ ꯅꯥꯀꯟꯒꯤ ꯕ꯭ꯔꯗꯔ, ꯃꯤꯡ ꯑꯝꯇꯪ ꯍꯥꯏꯕꯤꯌꯨꯕ, ꯃꯤꯡ ꯑꯝꯇꯪ꯫ ꯇꯨꯂꯥꯏꯁꯤ꯫ ꯑꯗꯣ ꯍꯦꯛ ꯃꯦꯟ ꯔꯣꯗꯀꯤ ꯅꯥꯀꯟꯗ ꯆꯥꯕꯒꯤ ꯅꯨꯡꯉꯥꯏꯕꯁꯦ ꯈꯤꯇꯪ ꯁꯤꯌꯔ ꯇꯧꯕꯤꯌꯣ ꯃꯌꯥꯝꯗ꯫ ꯑꯧ, ꯌꯥꯝ ꯅꯨꯡꯉꯥꯏꯌꯦ, ꯍꯛꯆꯤꯠꯁꯨ ꯂꯥꯡꯉꯦ꯫ ꯑꯗꯒꯤ ꯄꯣꯠꯇꯣ ꯁ꯭ꯄꯦꯁꯁꯨ ꯂꯩꯔꯦ, ꯀꯝꯐꯣꯔꯇꯦꯕꯜ ꯑꯣꯏꯔꯦ꯫ ꯍꯣꯏ꯫ ꯁꯤ꯫ ꯑꯣꯀꯦ, ꯀꯔꯝꯕ ꯑꯥꯏꯇꯦꯝꯁꯅꯒꯗꯤ ꯍꯦꯟꯅ ꯍꯥꯎꯔꯤꯒꯦ ꯉꯁꯤꯒꯤꯁꯦ? ꯉꯁꯤꯁꯦ ꯂꯣꯏ ꯍꯥꯎꯔꯦꯗ, ꯍꯥꯎꯇꯕ ꯑꯝꯇ ꯂꯩꯇ꯭ꯔꯦ꯫ ꯃꯣꯁ ꯁ꯭ꯄꯦꯁꯦꯜꯁꯦ ꯀꯔꯝꯕꯅꯦ ꯍꯥꯏꯅ ꯈꯜꯂꯤ? ꯈ꯭ꯋꯥꯏ ꯃꯣꯁ ꯐꯦꯚꯣꯔꯥꯏꯠ ꯍꯥꯏꯇꯥꯔꯦ꯫ ꯊꯥꯏ ꯆꯤꯀꯟꯁꯤꯅ, ꯁꯤꯁꯤꯅ ꯑꯣꯀꯦ, ꯈ꯭ꯋꯥꯏ ꯍꯥꯎꯔꯦ꯫ ꯊꯥꯏ ꯆꯤꯀꯟ꯫ ꯑꯗꯣ ꯄꯥꯕꯨꯡ, ꯀꯔꯝꯕ ꯑꯥꯏꯇꯦꯝꯅ ꯍꯦꯟꯅ ꯍꯥꯎꯅ ꯆꯥꯕꯤꯔꯤꯒꯦ? ꯃꯤꯡ ꯑꯝꯇꯪ ꯍꯥꯏꯕꯤꯌꯣ ꯄꯥꯕꯨꯡꯒꯤꯗꯣ꯫ ꯑꯩꯁꯦ ꯃꯥꯙꯨꯔꯖ꯫ ꯑꯗꯣ ꯄꯥꯕꯨꯡ, ꯍꯣꯏ, ꯁꯨꯃꯥꯏꯅ ꯑꯩꯈꯣꯏꯒꯤ ꯕꯤꯜꯗꯤꯡ ꯑꯋꯥꯡꯕꯒꯤ ꯃꯊꯛꯇ ꯐꯝꯃꯒ ꯁꯣꯔꯣꯛ ꯃꯄꯥꯟꯗ ꯑꯩꯈꯣꯏꯒꯤ ꯑꯆꯥꯄꯣꯠ ꯆꯥꯕꯒꯤ, ꯆꯥꯛ ꯆꯥꯕꯒꯤ ꯅꯨꯡꯉꯥꯏꯕꯁꯦ, ꯁꯤ ꯏꯁꯥꯗ ꯀꯔꯤ ꯐꯥꯎꯏ? ꯈꯤꯇꯪ ꯊꯝꯕꯤꯌꯨꯅꯦ, ꯐꯥꯎꯕꯤ, ꯍꯥꯏꯕꯤꯌꯨ꯫ ꯌꯥꯝ ꯅꯨꯡꯉꯥꯏꯌꯦ, ꯑꯗꯨꯒ ꯄꯥꯔꯀꯤꯡꯁꯦ ꯈꯤꯇꯪ ꯄꯥꯔꯀꯤꯡꯗꯤ ꯈꯤꯇꯪ ꯂꯥꯞꯅ ꯈꯥꯝ ꯇꯥꯔꯦ꯫ ꯃꯈꯣꯡ ꯁ꯭ꯋꯥꯏꯗ ꯆꯤꯟꯁꯤꯟꯕ ꯑꯦꯔꯤꯌꯥ ꯑꯣꯏꯕꯅꯦꯕ꯫ ꯆꯤꯟꯁꯤꯟꯕ ꯑꯦꯔꯤꯌꯥ ꯑꯣꯏꯕꯅꯤꯅ ꯌꯥꯝ ꯅꯨꯡꯉꯥꯏ꯫ ꯂꯝꯕꯤ ꯋꯥꯡꯃꯗ ꯈꯥꯝꯃꯒꯗꯤ ꯌꯥꯕꯅꯦ꯫ ꯌꯥꯝ ꯅꯨꯡꯉꯥꯏ꯫ ꯍꯣꯏ꯫ ꯑꯗꯣ ꯄꯥꯕꯨꯡ, ꯉꯁꯤ ꯆꯥꯕꯤꯔꯤꯕ ꯑꯥꯏꯇꯦꯝꯁꯤꯡꯁꯦ, ꯁꯤꯁꯦ ꯀꯔꯝꯕꯅ ꯏꯍꯥꯎ ꯍꯥꯎꯕꯤꯒꯦ? ꯈꯤꯇꯪ ꯍꯥꯏꯕꯤꯌꯣ꯫ ꯂꯣꯏꯅꯃꯛ ꯑꯗꯨꯝ ꯍꯥꯎꯋꯤꯗ꯫ ꯁꯤꯗꯤ ꯂꯣꯏꯅ ꯑꯗꯨꯝ ꯌꯥꯝ ꯐꯖꯅ ꯍꯥꯎꯋꯤ꯫ ꯍꯣꯏ꯫ ꯑꯃꯁꯨ ꯑꯃꯁꯨ ꯁꯨꯝ ꯇꯦꯁ ꯇꯧꯕ ꯂꯣꯏ ꯍꯥꯎꯋꯤ꯫ ꯌꯥꯝ ꯅꯨꯡꯉꯥꯏ꯫ ꯄꯥꯕꯨꯡ ꯆꯥꯕꯤꯌꯨꯀꯣ, ꯍꯥꯎꯅ ꯆꯥꯕꯤꯌꯨ꯫ ꯃꯊꯪꯗ ꯑꯩꯈꯣꯏ ꯀꯔꯝꯕ ꯂꯥꯛꯁꯤꯒꯦ? ꯏꯌꯥꯝꯕ ꯏꯇꯩꯃꯒ, ꯏꯇꯩꯃꯗ ꯂꯥꯛꯆꯒꯦ꯫ ꯏꯇꯩꯃ, ꯃꯤꯡ ꯑꯝꯇ ꯍꯥꯏꯕꯤꯌꯨ꯫ ꯔꯥꯅꯤꯕꯂꯥ꯫ ꯀꯔꯝꯕ ꯑꯥꯏꯇꯦꯝꯅ? ꯌꯦꯟꯅ ꯄꯥꯝꯅ ꯆꯥꯕ ꯃꯥꯜꯂꯤ꯫ ꯌꯦꯟ ꯅꯠꯇꯦ ꯁꯤ, ꯀꯣꯕꯤ꯫ ꯒꯣꯕꯤ ꯃꯟꯆꯨꯔꯤꯌꯟꯗꯣ ꯑꯣꯏꯗꯣꯏꯔꯥ? ꯑꯁ, ꯑꯗꯨꯗꯤ ꯀꯩꯅꯣ, ꯌꯦꯟꯒ ꯏꯆꯥ ꯆꯥꯗ꯭ꯔꯕꯣ ꯉꯁꯤꯁꯤꯕꯨ? ꯁꯥ ꯍꯦꯟꯕ ꯅꯨꯃꯤꯠ꯫ ꯑꯩꯗꯤ ꯀꯩꯅꯣ ꯆꯥꯗꯦ꯫ ꯁꯥ ꯍꯦꯟꯕ ꯅꯨꯃꯤꯠ ꯇꯥꯕ꯭ꯔꯣ? ꯏꯁꯥꯒꯤ ꯑꯣꯏꯅ ꯆꯥꯗꯕ꯫ ꯀꯩꯒꯤ ꯆꯥꯗ꯭ꯔꯤꯅꯣ? ꯃꯁꯥꯒꯤ ꯆꯥꯗꯕ, ꯍꯥꯟꯅꯗꯩ ꯆꯥꯔꯛꯇꯦ꯫ ꯏꯌꯥꯝꯕꯗꯤ ꯆꯥꯕꯤꯕ꯭ꯔꯥ? ꯑꯩꯗꯤ ꯆꯥꯏ꯫ ꯀꯩꯒꯤ ꯄꯤꯖꯗ꯭ꯔꯤꯅꯣ ꯏꯇꯩꯃꯁꯦ? ꯁꯨꯝ ꯅꯤꯡꯕ ꯊꯨꯡꯗꯕ ꯑꯃꯒ ꯂꯩꯈꯤꯕ꯭ꯔꯣ? ꯏꯌꯥꯝꯕꯅꯒ ꯁꯨꯝ ꯊꯤꯅ ꯆꯩꯕꯤꯈꯤꯕ꯭ꯔꯥ? ꯆꯥꯔꯨꯔꯒ ꯂꯣꯏꯅ ꯀꯩꯅꯣ ꯇꯧꯔꯛꯑꯗꯤꯅ꯫ ꯑꯩꯈꯣꯏ ꯁꯤꯒꯤ ꯌꯨꯝꯁꯦ, RK ꯀꯥꯡꯕꯨꯁꯦ, ꯍꯣꯏ꯫ ꯊꯥꯏꯅ ꯍꯧꯅ ꯌꯦꯟ ꯑꯝꯇ ꯆꯥꯗꯦꯕ꯫ ꯍꯧꯖꯤꯛꯇꯤ ꯑꯉꯥꯡꯈꯩꯁꯤ ꯃꯣꯏ ꯃꯣꯏꯒꯤ ꯃꯄꯥꯟꯗ ꯂꯥꯏꯔꯤꯛ ꯇꯝꯕ ꯀꯩꯗꯧꯕ ꯇꯧꯕꯗꯩ ꯆꯥꯈꯤꯕꯅꯦꯕ꯫ ꯑꯗꯨꯅ ꯃꯣꯏꯅ ꯍꯥꯟꯅ, ꯏꯕꯨꯡꯈꯩꯁꯤꯅ ꯍꯥꯟꯅ ꯆꯥꯗꯕꯅꯤꯅ ꯑꯩꯈꯣꯏ ꯁꯨꯝ ꯆꯥꯈꯤꯗꯕꯅ ꯃꯍꯥꯎ ꯈꯪꯗ꯭ꯔꯕ꯫ ꯑꯣ, ꯌꯥꯝ ꯅꯨꯡꯉꯥꯏ ꯏꯌꯥꯝꯕ, ꯃꯐꯝꯁꯦ ꯂꯥꯛꯄꯒꯤ ꯑꯦꯛꯁꯄꯤꯔꯤꯌꯦꯟꯁꯁꯦ ꯈꯤꯇꯪ ꯁꯤꯌꯔ ꯇꯧꯕꯤꯌꯨꯅꯦ꯫ ꯏꯌꯥꯝꯕꯅ ꯆꯥꯕꯤꯔꯤꯁꯦ ꯌꯥꯝꯅ ꯀꯥꯈꯜꯒꯁꯦ ꯅꯥꯏꯅ ꯅꯥꯏꯅ ꯈꯥꯏꯔ ꯈꯥꯏꯔ ꯆꯥꯕꯤ, ꯌꯥꯝ ꯅꯥꯟꯅ ꯆꯥꯕꯁꯨ ꯎꯕ ꯐꯪꯉꯤꯀꯣ꯫ ꯌꯥꯝ ꯅꯥꯟꯅ꯫ ꯀꯔꯝꯕ ꯃꯈꯜꯅꯒꯗꯤ ꯈ꯭ꯋꯥꯏꯗꯒꯤ ꯍꯥꯎꯅ ꯆꯥꯕꯤꯔꯤꯒꯦ? ꯑꯩꯅ ꯍꯧꯖꯤꯛ ꯁꯤ ꯆꯥꯔꯤꯁꯦ, ꯑꯩꯅ ꯅꯣꯏ ꯃꯦꯅꯨꯗꯨ ꯌꯦꯡꯗ꯭ꯔꯕꯅꯤꯅ ꯈꯪꯗ꯭ꯔꯦ, ꯀꯔꯤ ꯃꯊꯦꯜꯅꯣ ꯍꯥꯏꯗꯨ ꯈꯪꯗ꯭ꯔꯦꯕ꯫ ꯑꯣ, ꯍꯣꯏ꯫ ꯑꯗꯨ ꯁꯤ, ꯑꯁꯤꯒꯤꯁꯦ ꯊꯥꯏ ꯀꯔꯤꯗꯣ ꯑꯣꯏꯔꯝꯒꯅꯤꯌꯦ, ꯌꯥꯝ ꯄꯥꯝꯅ ꯆꯥꯅꯩꯁꯦ꯫ ꯑꯧ, ꯁꯤꯃꯗꯤ ꯆꯥꯏ, ꯁꯤꯃꯗꯤ ꯍꯥꯎꯋꯦ꯫ ꯀꯔꯤꯗꯣ꯫ ꯃꯅꯝꯗꯒꯤ ꯀꯩꯗꯒꯤ ꯑꯗꯨꯝ ꯅꯨꯡꯁꯤꯕ ꯑꯃꯁꯨ ꯐꯥꯎꯋꯦꯕ꯫ ꯍꯣꯏ꯫ ꯃꯁꯤꯃꯗꯤ ꯑꯗꯨꯝ ꯆꯥꯕ ꯂꯥꯛꯇꯧ ꯃꯥꯜꯂꯦ ꯃꯇꯨꯡꯗꯁꯨ꯫ ꯃꯍꯥꯎ ꯈꯪꯈꯤꯕꯈꯩꯅ꯫ ꯑꯧ, ꯑꯧ, ꯃꯍꯥꯎ ꯈꯪꯈꯤꯕꯗꯣ꯫ ꯑꯗꯣ ꯂꯝꯕꯤꯒꯤ ꯁꯣꯔꯣꯛꯀꯤ ꯍꯦꯛ ꯃꯄꯥꯟꯗ ꯁꯨꯃꯥꯏꯅ ꯑꯩꯈꯣꯏꯒꯤ ꯆꯥꯕꯒꯤ ꯅꯨꯡꯉꯥꯏꯕ ꯍꯥꯏꯇꯥꯔꯦꯅꯦ, ꯑꯍꯥꯎꯕ ꯃꯍꯥꯎꯁꯤꯡꯁꯨ ꯂꯣꯏ ꯐꯪꯉꯦ ꯃꯐꯝꯁꯤꯗꯀꯣ꯫ ꯁꯤꯗ ꯁꯝꯅ ꯍꯥꯏꯔꯕꯗ ꯁꯦꯝ ꯁꯥꯕꯤꯔꯤꯕ ꯁꯦꯐ ꯍꯥꯏꯇꯥꯔꯦꯅꯦ, ꯀꯨꯛꯁꯦ ꯆꯍꯤ 25 ꯍꯦꯟꯅ ꯑꯦꯛꯁꯄꯤꯔꯤꯌꯦꯟꯁ ꯂꯩꯔꯦ ꯍꯥꯏꯌꯦ꯫ ꯍꯣꯏ꯫ ꯑꯗꯣ ꯃꯣꯏꯅ ꯑꯩꯈꯣꯏ ꯍꯥꯎꯅ ꯊꯣꯡ ꯊꯥꯛꯑꯒ ꯑꯩꯈꯣꯏꯒꯤ ꯁꯦꯝꯕꯤꯕ ꯁꯥꯕꯤꯕ ꯑꯥꯏꯇꯦꯝ ꯆꯥꯕꯒꯤ ꯅꯨꯡꯉꯥꯏꯕꯁꯦ ꯈꯤꯇꯪ ꯍꯥꯏꯕꯤꯌꯨꯅꯦ, ꯁꯤꯌꯔ ꯇꯧꯕꯤꯌꯨ, ꯏꯁꯥꯗ ꯐꯥꯎꯕꯤꯕꯗꯣ꯫ ꯁꯤ ꯀꯩ ꯑꯗꯨꯝ ꯆꯥꯕꯗ ꯑꯗꯨꯝ ꯀꯩꯅꯣ ꯇꯧꯔꯦ, ꯃꯣꯔꯣꯛ ꯁꯥꯕ ꯈꯣꯠꯄ, ꯌꯥꯛꯄ ꯈꯣꯠꯄꯁꯨ ꯑꯝꯇ ꯂꯩꯇ꯭ꯔꯦ꯫ ꯃꯐꯝꯁꯤꯒꯤ ꯐꯖꯕꯒ ꯂꯣꯏꯅꯅ ꯍꯦꯟꯅ ꯆꯨꯁꯟꯅꯩꯌꯦꯕ꯫ ꯑꯧ꯫ ꯄꯪꯁꯥꯏ ꯁꯥꯏꯕꯗ ꯑꯗꯨꯝ ꯃꯁꯥꯅ ꯑꯗꯨꯝ ꯌꯣꯠꯈ꯭ꯔꯦ ꯍꯥꯏꯇꯥꯔꯦ꯫ ꯁꯥꯏꯕꯗ ꯃꯇꯣꯝ ꯌꯣꯠꯈ꯭ꯔꯦ, ꯑꯗꯨꯝ ꯌꯣꯠꯄꯗ ꯋꯥꯗ꯭ꯔꯦꯕ꯫ ꯑꯧ꯫ ꯍꯥꯏꯒꯨꯝꯅ ꯈꯜꯂꯤꯅꯦ ꯑꯩꯅ, ꯏꯁꯤꯡꯁꯦ ꯂꯦꯚꯦꯜꯁꯦ ꯏꯅꯦꯝ ꯅꯦꯝꯊꯗꯦꯗꯥꯅ ꯈꯜꯂꯦ꯫ ꯏꯇꯩꯃꯗꯤ ꯈꯔ ꯌꯣꯠꯄ ꯋꯥꯕ꯭ꯔꯥ ꯀꯩꯅꯣ ꯈꯪꯗꯦ, ꯏꯁꯤꯡꯁꯦ ꯈꯔ ꯆꯪꯉꯦ꯫ ꯀꯃꯥꯏꯅ ꯇꯧꯕꯅꯣ, ꯌꯣꯠꯄ ꯈꯔ ꯋꯥꯕ꯭ꯔꯣ ꯏꯇꯩꯃ ꯏꯁꯤꯡ? ꯑꯩ ꯍꯥꯟꯅꯗꯩ ꯍꯧꯅ ꯏꯁꯤꯡ ꯃꯥꯗꯤ ꯁꯨꯡꯊꯛ ꯊꯛꯇꯦ, ꯆꯥꯛ ꯆꯥꯔꯁꯨ꯫ ꯑꯩꯗꯤ ꯑꯗꯨꯝ ꯈꯔ ꯈꯔ ꯑꯗꯨꯝ ꯊꯛꯄ ꯑꯗꯨꯅꯅꯤ꯫ ꯍꯣꯏ, ꯍꯣꯏ, ꯑꯣꯀꯦ, ꯍꯥꯎꯇꯕꯒꯤ ꯅꯠꯇꯦꯕ꯫ ꯅꯠꯇꯦ, ꯅꯠꯇꯦ꯫ ꯑꯩꯗꯤ ꯁꯤꯒꯨꯝꯕ ꯃꯣꯔꯣꯛꯁꯦ ꯈꯔ ꯌꯥꯝ ꯍꯥꯎꯒꯗ꯭ꯔꯥ ꯈꯔ ꯇꯧꯕꯅꯦ, ꯑꯗꯣ ꯃꯣꯔꯣꯛ ꯑꯗꯨꯝ ꯈꯔ ꯄꯥꯝꯕ꯭ꯔꯣ ꯏꯇꯩꯃꯁꯦ? ꯄꯥꯝꯃꯦ꯫ ꯑꯗꯣ ꯇꯥꯃꯣ, ꯃꯣꯔꯣꯛ ꯄꯥꯝꯕꯁꯦ ꯏꯁꯧ ꯌꯥꯝ ꯂꯥꯡꯉꯦ ꯏꯇꯩꯃꯁꯦ, ꯃꯣꯔꯣꯛ ꯏꯁꯧ ꯑꯗꯨꯝ ꯂꯥꯡꯕ꯭ꯔꯣ? ꯀꯃꯥꯏꯅ? ꯏꯁꯧꯗꯤ ꯑꯁ, ꯑꯗꯨꯒꯤ ꯍꯥꯏꯕꯗꯤ ꯑꯗꯨꯝ ꯆꯥꯟꯅꯔꯦ ꯍꯥꯏꯇꯥꯔꯦ꯫ ꯎ ꯃꯣꯔꯣꯛꯀ ꯂꯩꯔꯝꯗꯗꯤ ꯌꯥꯝ ꯁꯥꯎꯕꯖꯥꯠꯅꯤ꯫ ꯑꯩꯈꯣꯏ ꯈꯨꯗꯛꯇꯒ ꯍꯦꯛ ꯕꯖꯥꯔꯗꯒ ꯂꯩ ꯆꯠꯂꯤꯕꯅꯤ꯫ ꯑꯗꯣ ꯐꯥꯒꯤ ꯇꯧꯕꯅꯦ ꯏꯇꯩꯃꯀꯣ, ꯅꯨꯄꯥ ꯃꯁꯦꯟ ꯁꯨꯃꯥꯏꯅ ꯊꯦꯡꯅꯀꯥꯟꯗ ꯑꯃꯨꯛ ꯑꯃꯨꯛ ꯐꯥꯒꯤ ꯇꯧꯅꯕ ꯅꯠꯇ꯭ꯔꯅꯦ ꯑꯌꯥꯝꯕ? ꯃꯥꯅꯤ꯫ ꯑꯗꯨꯅ ꯃꯌꯥꯝ ꯃꯣꯔꯣꯛ ꯁꯥꯕ, ꯃꯣꯔꯣꯛ ꯆꯥꯕ ꯉꯥꯛꯇ ꯏꯁꯧ ꯂꯥꯡꯉꯦ ꯍꯥꯏꯕꯒꯤ ꯅꯠꯇꯦꯀꯣ꯫ ꯏꯇꯩꯃ ꯌꯥꯝ ꯏꯪꯕꯅꯤꯗ꯫ ꯇꯥꯃꯣ, ꯃꯤꯡ ꯀꯩ ꯀꯧꯕꯤ? ꯂꯣꯏꯁꯨ ꯂꯣꯏꯁꯜꯂ ꯃꯥꯜꯂꯦ, ꯅꯪꯁꯨ ꯅꯪꯍꯧꯗ꯭ꯔꯦ, ꯉꯜꯂꯤꯉꯩ ꯂꯥꯛꯍꯧꯗ꯭ꯔꯦ꯫ ꯃꯤꯡ ꯑꯝꯇꯪ ꯍꯥꯏꯕꯤꯌꯨꯅꯦ꯫ ꯍꯦꯔꯣꯖꯤꯠ꯫ ꯀꯔꯝꯕ ꯑꯥꯏꯇꯦꯝꯅ ꯍꯦꯟꯅ ꯄꯥꯝꯅ ꯆꯥꯕꯤꯒꯦ? ꯑꯌꯥꯝꯕꯅꯗꯤ ꯁꯤꯠ ꯅꯥꯟꯈ꯭ꯔꯦ꯫ ꯑꯅꯝꯕꯅ ꯂꯣꯏ ꯍꯥꯎꯋꯦ, ꯇꯦꯁ꯫ ꯂꯣꯏ ꯍꯥꯎꯋꯦ꯫ ꯈ꯭ꯋꯥꯏꯗꯒꯤ ꯄꯥꯝꯕ, ꯈ꯭ꯋꯥꯏꯗꯒꯤ ꯄꯥꯝꯕ ꯑꯥꯏꯇꯦꯝ ꯑꯝꯇꯪ ꯈꯟꯗꯣꯛꯄꯤꯌꯨ꯫ ꯈ꯭ꯋꯥꯏꯗꯒꯤ ꯄꯥꯝꯕꯗ ꯑꯩꯈꯣꯏꯒꯤ ꯊꯥꯏ ꯔꯥꯏꯁ꯫ ꯐ꯭ꯔꯥꯏ ꯔꯥꯏꯁ, ꯆꯤꯀꯟ, ꯉꯁꯥꯏ ꯐ꯭ꯔꯥꯏ ꯔꯥꯏꯁ ꯑꯃ ꯆꯤꯀꯟ ꯌꯥꯎꯕꯗꯣ, ꯆꯤꯀꯟ ꯐ꯭ꯔꯥꯏ ꯔꯥꯏꯁꯇꯣ꯫ ꯑꯗꯨꯝꯁꯨ ꯑꯗꯨꯝ ꯍꯥꯎꯋꯦ꯫ ꯑꯅꯝꯕꯅ ꯈꯟꯗꯣꯛꯅꯤꯡꯉꯥꯏꯗꯤ ꯑꯣꯏꯗ꯭ꯔꯦ꯫ ꯂꯣꯏꯅꯃꯛ ꯇꯦꯁꯇꯤ꯫ ꯑꯗꯣ ꯏꯌꯥꯝꯕ, ꯃꯅꯨꯡꯗꯁꯨ ꯁꯤꯠ ꯃꯌꯥꯝ ꯑꯃ ꯍꯥꯡꯉꯤ꯫ ꯃꯅꯨꯡꯗ ꯐꯝꯃꯒ ꯆꯥꯕꯤꯕꯒꯤ ꯃꯍꯨꯠꯇ ꯃꯄꯥꯟꯒꯤ ꯁꯤꯗꯩꯁꯤꯗ ꯑꯩꯈꯣꯏꯒꯤ ꯂꯝꯕꯤꯒꯤ ꯅꯥꯀꯟꯗ ꯆꯥꯕꯤꯔꯤꯁꯤꯒꯤ ꯃꯔꯝꯁꯦ ꯈꯤꯇꯪ ꯍꯥꯏꯕꯤꯌꯨꯅꯦ꯫ ꯐ꯭ꯔꯦꯁ ꯏꯌꯥꯔ ꯐꯪꯉꯦ꯫ ꯅꯨꯡꯁꯤꯠ, ꯍꯣꯏ, ꯅꯨꯡꯁꯤꯠ ꯑꯁꯦꯡꯕꯁꯦ꯫ ꯑꯗ ꯚ꯭ꯌꯨꯗꯁꯨ ꯐꯖꯕ ꯑꯩꯈꯣꯏ꯫ ꯀꯔꯝ ꯀꯔꯝꯕ ꯚ꯭ꯌꯨꯒꯗꯤ ꯎꯕ ꯐꯪꯉꯦ ꯏꯌꯥꯝꯕ, ꯃꯊꯪꯁꯤ ꯂꯥꯛꯄꯤꯕꯗ? ꯆꯩꯔꯥꯎ ꯆꯤꯡ ꯑꯗꯨꯝ ꯎꯕ ꯐꯪꯉꯦ꯫ ꯆꯩꯔꯥꯎ ꯆꯤꯡ ꯎꯕ ꯐꯪꯉꯦ꯫ ꯑꯗꯨꯝ ꯑꯅꯝꯕꯅ ꯑꯗꯨꯝ ꯐꯖꯔꯦ ꯍꯥꯏꯇꯥꯔꯦ꯫ ꯑꯗꯒꯤ ꯑꯦꯁꯦꯝꯕ꯭ꯂꯤꯒꯤ ꯀꯩꯅꯣꯁꯨ ꯑꯗꯨꯝ ꯎꯕ ꯐꯪꯉꯦ꯫ ꯏꯌꯥꯝꯕ, ꯋꯥꯈꯜꯒꯁꯦ ꯈꯔ ꯊꯣꯛꯄ꯭ꯔꯣ ꯁꯤꯗ ꯐꯝꯃꯒ? ꯌꯥꯝ ꯊꯣꯛꯑꯦ꯫ ꯈꯤꯇꯪ ꯀꯣꯛꯀꯤ ꯁ꯭ꯇ꯭ꯔꯦꯁ ꯈꯤꯇꯪ ꯂꯩꯕ ꯅꯨꯃꯤꯠꯇ ꯁꯤꯗ ꯑꯩꯈꯣꯏ ꯍꯩ ꯃꯍꯤ ꯑꯃꯒ ꯊꯛꯑꯒ ꯑꯣꯔ ꯀꯩꯅꯣꯝꯃ ꯆꯥꯔꯒ ꯐꯝꯃꯒ ꯒ꯭ꯌꯥꯟ ꯇꯥꯅ ꯋꯥꯈꯜꯒ ꯊꯣꯛꯇꯧ ꯃꯥꯜꯂꯤꯅꯦ꯫ ꯊꯣꯛꯑꯦ꯫ ꯃꯅꯤꯄꯨꯔ ꯃꯤꯌꯥꯝꯗ ꯀꯔꯤ ꯃꯦꯁꯦꯖꯀꯗꯤ ꯊꯝꯕꯤꯅꯤꯡꯉꯤ? ꯀꯃꯥꯏ ꯍꯥꯏꯁꯤꯒꯦ? ꯃꯌꯥꯝ ꯂꯥꯛꯄꯤꯌꯨ꯫ ꯃꯌꯥꯝ ꯂꯥꯛꯄꯤꯌꯨ, ꯇꯦꯁ ꯇꯧꯕꯤꯌꯨ꯫ ꯇꯦꯁ ꯇꯧꯗ꯭ꯔꯗꯤ ꯃꯍꯥꯎꯁꯦ ꯈꯪꯕ ꯉꯝꯃꯣꯏ꯫ ꯍꯣꯏ꯫ ꯑꯩꯈꯣꯏꯒꯤ ꯀꯔꯤ ꯃꯥꯒꯤ ꯀꯩꯅꯣꯁꯦ, ꯀ꯭ꯂꯥꯎꯗ 81꯫ ꯁꯤꯗꯩꯗ ꯇꯦꯁ ꯇꯧꯕꯤꯌꯨ꯫ ꯇꯦꯁ ꯇꯧꯔꯀꯥꯟꯗ ꯃꯍꯥꯎ ꯇꯪꯕꯤꯌꯨ꯫ ꯀꯌꯥꯝ ꯍꯥꯎꯒꯦ ꯍꯥꯎꯇꯦꯗꯣ ꯑꯩꯈꯣꯏꯅ ꯍꯥꯏꯖꯅꯕ ꯅꯠꯇꯦ꯫ ꯍꯣꯏ꯫ ꯌꯥꯝ ꯍꯥꯎꯋꯤ꯫ ꯍꯣꯏ꯫ ꯇꯦꯁꯇꯤ ꯌꯥꯝ ꯃꯤꯄꯨꯝ ꯈꯨꯗꯤꯡꯃꯛ ꯂꯣꯏ ꯍꯥꯎꯋꯦ ꯍꯥꯏꯔꯦ꯫ ꯉꯁꯥꯏ ꯍꯥꯎꯇꯕꯒꯤ ꯃꯁꯛꯁꯨ ꯑꯩꯈꯣꯏꯅ ꯁꯝꯅ ꯍꯥꯏꯔꯕꯗ ꯃꯤꯁꯦ ꯍꯦꯛ ꯍꯪꯕ ꯃꯇꯝꯗ ꯃꯥ ꯍꯥꯏꯁꯦ ꯑꯣꯏꯗꯕ ꯉꯥꯡꯕꯅꯤ ꯀꯥꯏꯅ ꯆꯤꯡꯅꯔꯞ ꯐꯥꯎꯕꯗꯣ, ꯑꯗꯨꯝꯕ ꯑꯝꯇ ꯌꯥꯎꯗꯕ ꯍꯥꯏꯇꯥꯔꯦ꯫ ꯂꯣꯏꯅꯃꯛ ꯊꯃꯣꯏꯗꯩ ꯍꯥꯏꯔꯛꯄ ꯃꯥꯟꯕ꯫ ꯍꯣꯏ꯫ ꯍꯥꯎꯗ ꯍꯥꯎꯔꯝꯗꯧꯁꯨ ꯃꯥꯜꯂꯦ, ꯑꯩꯈꯣꯏꯁꯨ ꯂꯣꯏꯅ ꯃꯍꯥꯎ ꯇꯪꯗꯣꯏꯅꯦ꯫ ꯍꯥꯎꯋꯤ, ꯌꯥꯝ ꯍꯥꯎꯋꯤ꯫ ꯔꯤꯌꯦꯜꯂꯤ ꯍꯥꯎꯋꯤ꯫ Okay, thank you, thank you, ꯏꯌꯥꯝꯕꯁꯨ ꯍꯟꯅ ꯊꯥꯒꯠꯆꯔꯤ꯫ ꯏꯆꯦ, ꯀꯩ ꯂꯝꯗ ꯑꯣꯏꯕꯤꯔꯕꯅꯣ? ꯃꯤꯡ ꯑꯝꯇꯪ ꯍꯥꯏꯕꯤꯌꯨ꯫ ꯀꯩꯕꯤ꯫ ꯀꯩꯕꯤ꯫ ꯀꯩꯕꯤꯗꯒꯤ ꯃꯤꯡ ꯑꯝꯇꯪ꯫ ꯃꯥꯂꯦꯝꯉꯥꯟꯕꯤ ꯈꯨꯔꯥꯏꯖꯝ꯫ ꯏꯆꯥꯅꯨꯄꯤ ꯑꯣꯏꯗꯣꯏꯅꯤꯀꯣ? ꯏꯆꯥꯅꯨꯄꯤ ꯀꯩꯀꯩ ꯆꯥꯔꯦ? ꯀꯩꯀꯩ ꯆꯥꯔꯦ? ꯐ꯭ꯔꯥꯏ ꯔꯥꯏꯁꯀ ꯆꯤꯀꯟꯒ꯫ ꯀꯔꯝꯕꯅ ꯍꯦꯟꯅ ꯍꯥꯎꯋꯦ? ꯍꯥ? ꯐ꯭ꯔꯥꯏ ꯔꯥꯏꯁꯀ ꯀꯔꯝꯕꯅ ꯍꯦꯟꯅ ꯍꯥꯎꯋꯦ ꯉꯁꯥꯏ ꯆꯥꯕꯗꯣ? ꯆꯤꯀꯟ꯫ ꯆꯤꯀꯟꯅ ꯍꯥꯎꯋꯦ꯫ ꯏꯇꯩꯃ, ꯉꯁꯤꯒꯤꯗꯣ ꯀꯔꯝꯕꯅ ꯏꯍꯥꯎ ꯍꯥꯎꯋꯦ? ꯑꯝꯇ ꯍꯥꯏꯕꯤꯌꯨ꯫ ꯑꯩꯗꯤ ꯚꯦꯖꯤꯇꯦꯕꯜꯅ ꯆꯥꯕꯅꯤꯅꯅꯦ, ꯁꯨꯞꯀ ꯀꯣꯕꯤ ꯀꯩꯅꯣꯗꯨꯒ꯫ ꯀꯣꯕꯤ ꯃꯟꯆꯨꯔꯤꯌꯟꯗꯣ? ꯑꯗꯨꯅ ꯏꯍꯥꯎ ꯑꯗꯨꯅ ꯏꯍꯥꯎ ꯍꯥꯎꯋꯦꯕ꯫ ꯃꯅꯤꯄꯨꯔ ꯃꯤꯌꯥꯝꯗ ꯑꯩꯈꯣꯏꯒꯤ ꯑꯃꯨꯛꯇꯪ ꯃꯐꯝꯁꯦ ꯂꯥꯛꯄꯤꯌꯨ ꯍꯥꯏꯕꯒꯤ ꯏꯟꯚꯥꯏꯇꯦꯁꯟ, ꯑꯃꯨꯛꯇꯪ ꯂꯥꯛꯄꯤꯌꯨ ꯍꯥꯏꯕꯒꯤ ꯑꯃꯨꯛꯇꯪ꯫ ꯁꯤꯒꯤ ꯍꯣꯇꯦꯜꯁꯤꯒꯤ ꯀꯩꯅꯣꯁꯤꯡꯁꯦ, ꯂꯩꯔꯤꯕ ꯑꯥꯏꯇꯦꯝꯁꯤꯡꯁꯦ ꯇꯦꯁ ꯇꯧꯍꯟꯅꯤꯡꯉꯦ꯫ ꯑꯗꯣ ꯑꯥꯏꯇꯦꯝ ꯈꯛꯇ ꯇꯦꯁ ꯇꯧꯕ ꯅꯠꯇꯦꯅꯦ, ꯃꯐꯝꯁꯤ ꯂꯥꯛꯑꯒ ꯉꯥꯏꯍꯥꯛ ꯄꯣꯊꯥꯕꯒꯤ ꯅꯨꯡꯉꯥꯏꯕꯗꯣ꯫ ꯁꯤꯗ ꯁꯝꯅ ꯍꯥꯏꯔꯕꯗ ꯏꯇꯩꯃꯅ ꯉꯥꯏꯍꯥꯛꯇꯪ ꯐꯝꯃꯤꯉꯩ ꯃꯅꯨꯡꯁꯤꯗ ꯋꯥꯈꯜ ꯌꯥꯝ ꯊꯣꯛꯑꯝꯗꯧ ꯃꯥꯜꯂꯦ꯫ ꯅꯨꯡꯉꯥꯏ, ꯌꯦꯡꯕ ꯑꯋꯥꯕ, ꯍꯣꯏ, ꯌꯨꯝꯒꯤ ꯀꯔꯤꯝꯇ ꯂꯩꯇ꯭ꯔꯦ, ꯀꯥꯎꯈ꯭ꯔꯦ꯫ ꯌꯨꯝꯒꯤ ꯇꯦꯟꯁꯟ ꯃꯌꯥꯝꯗꯣ, ꯊꯕꯛ ꯏꯪꯈꯥꯡꯒꯤ ꯑꯝꯇ ꯂꯩꯇ꯭ꯔꯦꯕ꯫ ꯀꯔꯤꯝ ꯂꯩꯇ꯭ꯔꯦ꯫ ꯑꯗꯨꯒꯤ ꯌꯥꯝ ꯏꯝꯄꯣꯔꯇꯦꯟ꯫ ꯅꯨꯡꯉꯥꯏꯅ ꯑꯗꯨꯝ ꯑꯩ ꯌꯨꯝꯗ ꯀꯩꯗꯧꯏ ꯀꯩꯗꯧꯏ ꯂꯣꯏ ꯀꯥꯎꯈ꯭ꯔꯦ꯫ ꯑꯩ ꯉꯁꯥꯏ ꯔꯤꯁꯦꯞꯁꯟ ꯂꯣꯏ ꯌꯦꯡꯕ ꯌꯨꯝꯗꯒ ꯁꯥꯎꯔ ꯂꯥꯛꯄꯒ ꯂꯣꯏ ꯀꯥꯎꯔꯦ꯫ ꯂꯣꯏ ꯀꯥꯎꯔꯦ꯫ ꯌꯥꯝ ꯅꯨꯡꯉꯥꯏꯔꯦ꯫ ꯏꯆꯥꯅꯨꯄꯤ, ꯅꯪꯗꯤ ꯀꯩꯀꯩ ꯀꯥꯎꯔꯦ? ꯂꯥꯏꯔꯤꯛ ꯂꯣꯏ ꯀꯥꯎꯔꯕ ꯁꯤ ꯂꯥꯛꯄꯗꯒꯤ? ꯂꯥꯏꯔꯤꯛꯇꯤ ꯀꯥꯎꯒꯅꯨꯀꯣ, ꯂꯥꯏꯔꯤꯛ ꯀꯥꯎꯕ ꯐꯠꯇꯦꯀꯣ꯫ ꯀꯩ ꯁ꯭ꯀꯨꯜꯗ ꯇꯝꯒꯦ? ꯀ꯭ꯂꯥꯁ ꯀꯌꯥ ꯀꯥꯔꯒꯦ? SL ꯑꯦꯔꯤꯅꯥꯗ꯫ KG? ꯅꯠꯇꯦ, SL ꯑꯦꯔꯤꯅꯥ ꯍꯥꯏꯕ ꯁ꯭ꯀꯨꯜ꯫ ꯑꯣ, ꯀ꯭ꯂꯥꯁ ꯀꯌꯥ ꯀꯥꯔꯤꯕ? 3꯫ ꯀ꯭ꯂꯥꯁ 3 ꯀꯥꯏꯌꯦ꯫ ꯑꯣ, ꯌꯦꯡꯉꯣꯀꯣ꯫ ꯃꯌꯥꯝ ꯑꯩꯈꯣꯏꯒꯤ ꯉꯁꯤ ꯑꯩꯈꯣꯏ ꯆꯥꯕꯤꯔꯤꯕ ꯑꯩꯈꯣꯏ ꯏꯆꯤꯜ ꯏꯅꯥꯎꯁꯤꯡ ꯍꯥꯏꯇꯥꯔꯦ, ꯃꯌꯥꯝ ꯑꯗꯨꯝ ꯄꯥꯝꯅ ꯄꯥꯝꯅ ꯆꯥꯕꯤꯔꯤ꯫ ꯏꯆꯦꯒꯤ ꯃꯤꯡꯗꯣ ꯑꯝꯇꯪ ꯍꯥꯏꯕꯤꯌꯨ꯫ ꯑꯣꯀꯦ, ꯒ꯭ꯂꯦꯗꯤꯁ꯫ ꯑꯗꯣ ꯀꯩ ꯀꯩ ꯑꯥꯏꯇꯦꯝꯅꯣ ꯉꯁꯤ ꯆꯥꯕꯤꯔꯤꯁꯦ? I don't know any name. No, no, no name. Name already mentioned there, I think. I did not look, but then it's very tasty. Which one is the most tastiest one? Chicken. Chicken, which one? Which one is the chicken? This one? Yes, what is this? I think they call it with cashew nut. No, there are some nuts also. It's like eating in Bangkok. Yeah. Very nice to hear that. Yeah. So, what about the taste for this chicken fried rice? No color, no added colors. This is best. This is very nice. Yeah. So, please have it a spoon for yourself and please explain the taste to all of us. How is the taste? So, how is the taste? The comments should be very much sincere, okay, sister? Very much sincere. We need that. We need that. I'm telling you, the taste, the smell, it's quite unique. Okay. Yeah. The chef himself is, I think, he has more than 25 years of experience. Oh, is it? The master chef. Okay. The taste is very nice. And then I don't know who cooked it, but I have been. No, he is confidential out here. Yeah, must be. The chicken fried rice is excellent. Okay, thank you so much for your feedback. It's very nice. Brother, how is the taste? Which one is your favorite for tonight? Same thing, I do like chicken a lot. Chicken. What about the vegetable one? You don't like those vegetable items? Veg I've avoided while taking on a queue. Yeah, but I've taken both chicken with gravy and non-gravy. Okay. Both taste excellent. So, what do you think the most special part for this rooftop cafe? The most special part? The most special Do you think the taste or do you think the ambience? What do you think? I feel that ki taste is the first priority and ambience will be second. But of course, the location itself is a good choice to open such kind of restaurant. So all of them are perfect, right? Correct. Okay. Yeah. Okay, any message to the general public of Manipur who are watching this video? Please do come and have the Thai continental dish from here. Okay. It serves awesome. Yeah. Okay. Thank you so much for your time and for your feedback. ꯃꯌꯥꯝ, ꯌꯥꯝ ꯅꯨꯡꯉꯥꯏꯕ ꯐꯤꯗꯕꯦꯛ ꯃꯌꯥꯝꯁꯨ ꯌꯥꯝ ꯂꯥꯛꯏꯀꯣ꯫ ꯑꯗꯣ ꯃꯔꯨꯑꯣꯏꯅ ꯃꯌꯥꯝ, ꯑꯩꯈꯣꯏ ꯉꯁꯤ ꯁꯤꯡꯃꯩ 360 ꯂꯥꯏꯚ ꯊꯥꯗꯣꯛꯆꯔꯤꯕ ꯀ꯭ꯂꯥꯎꯗ 81 ꯍꯥꯏꯔꯤꯕ ꯃꯐꯝꯁꯤ ꯃꯌꯥꯝ ꯑꯝꯇꯪ ꯂꯥꯛꯑꯒ ꯇꯦꯁ ꯇꯧꯕꯤꯌꯨ꯫ ꯑꯗꯣ ꯑꯩꯈꯣꯏꯅꯁꯨ ꯉꯁꯥꯏ ꯍꯧꯔꯛꯄꯗꯒꯤ ꯍꯧꯅ ꯃꯌꯥꯝꯗ ꯑꯩꯈꯣꯏ even starting from the ribbon cutting ꯃꯌꯥꯝꯗꯁꯨ ꯑꯗꯨꯝ ꯁꯦꯌꯔ ꯇꯧꯗꯨꯅ ꯂꯥꯛꯆꯕꯅꯤ꯫ ꯃꯌꯥꯝꯗꯁꯨ ꯑꯩꯈꯣꯏ ꯁꯦꯌꯔ ꯇꯧꯖꯔꯤꯕꯁꯤꯒꯤ ꯃꯔꯝꯁꯤ ꯀꯔꯤꯒꯤꯅꯣꯗ, ꯃꯅꯤꯄꯨꯔꯗ ꯑꯩꯈꯣꯏꯒꯤ ꯑꯅꯧ ꯑꯅꯧꯕ ꯕꯤꯖꯤꯅꯦꯁ ꯃꯌꯥꯝ ꯑꯃ ꯑꯩꯈꯣꯏ ꯍꯧꯗꯣꯔꯛꯏ꯫ ꯃꯅꯤꯄꯨꯔꯗ ꯂꯩꯕꯤꯔꯤꯕ ꯏꯆꯤꯟ ꯏꯅꯥꯎꯁꯤꯡꯅ, ꯃꯄꯥꯟ ꯂꯝꯒꯤ ꯏꯆꯤꯟ ꯏꯅꯥꯎꯁꯤꯡꯅ ꯂꯥꯛꯄꯤꯕ ꯃꯇꯝꯗꯁꯨ ꯑꯗꯨꯝ ꯚꯤꯖꯤꯠ ꯇꯧꯕ ꯌꯥꯕ ꯐꯖꯕ ꯁ꯭ꯄꯣꯠꯁꯤꯡ, ꯑꯦꯝꯕꯤꯌꯟꯁ ꯐꯖꯕ, ꯃꯍꯥꯎ ꯂꯩꯅ ꯁꯦꯝꯕ ꯁꯥꯕ ꯍꯩꯕ ꯔꯦꯁꯇꯨꯔꯦꯟꯠꯁꯤꯡ ꯍꯪꯉꯛꯇꯕ ꯅꯠꯇꯦ, ꯍꯪꯉꯛꯏ꯫ ꯑꯗꯣ ꯑꯩꯈꯣꯏ ꯁꯤꯡꯃꯩ 360 ꯃꯥꯏꯀꯩꯗꯒꯤ ꯉꯁꯤ ꯃꯌꯥꯝꯗ ꯔꯤꯀꯃꯦꯟ ꯇꯧꯖꯒꯦ, ꯃꯗꯨꯗꯤ ꯆꯤꯡꯃꯩꯔꯣꯡ ꯈꯣꯡꯅꯥꯡ ꯑꯅꯤ ꯀꯥꯔꯛꯇ ꯂꯩꯔꯤꯕ ꯀ꯭ꯂꯥꯎꯗ 81 ꯍꯥꯏꯅ ꯃꯤꯡꯊꯣꯟꯕ ꯑꯗꯨꯒꯨꯝꯕ ꯑꯅꯧꯕ restaurant, family type restaurant, family restaurant ꯑꯣꯏꯒꯗꯣꯏꯅꯤ꯫ ꯔꯨꯐꯇꯣꯞ ꯀꯦꯐꯦꯅꯤ, ꯑꯗꯨꯒ ꯅꯥꯀꯟꯗꯁꯨ ꯑꯩꯈꯣꯏꯒꯤ ꯚꯦꯔꯦꯟꯗꯥꯗꯁꯨ ꯐꯝꯅꯕꯒꯤ ꯃꯐꯝ ꯂꯩꯔꯤ꯫ ꯃꯌꯥꯝꯅꯁꯨ ꯃꯐꯝ ꯑꯁꯤꯗ ꯑꯃꯨꯛꯇꯪ ꯚꯤꯖꯤꯠ ꯇꯧꯕꯤꯗꯨꯅ ꯃꯐꯝ ꯑꯁꯤꯗ ꯄꯤꯕꯤꯔꯤꯕ service, more than 25 years of experience ꯂꯩꯔꯕ ꯑꯗꯨꯒꯨꯝꯕ ꯁꯦꯐ ꯑꯃꯅ ꯑꯩꯈꯣꯏ ꯊꯣꯡ ꯊꯥꯛꯄ ꯇꯧꯕꯤꯔꯒ ꯃꯌꯥꯝꯒꯤ ꯁꯦꯕꯥ ꯇꯧꯖꯔꯤꯕꯁꯤ ꯑꯃꯨꯛꯇꯪ ꯇ꯭ꯔꯥꯏ ꯇꯧꯗꯨꯅ ꯌꯦꯡꯕꯤꯌꯨ꯫ ꯂꯣꯏꯅꯅ ꯐꯤꯗꯕꯦꯛꯁꯨ ꯄꯤꯕꯤꯔꯛꯎ, ꯁꯤꯡꯃꯩ 360 ꯈꯨꯠꯊꯥꯡꯗ ꯐꯤꯗꯕꯦꯛ ꯄꯤꯕꯤꯔꯛꯑꯁꯨ ꯌꯥꯒꯅꯤ꯫ ꯑꯗꯨꯗꯨꯒ ꯃꯌꯥꯝꯅ ꯃꯐꯝꯁꯤꯗ ꯂꯥꯛꯄꯤꯔꯒ ꯄ꯭ꯔꯥꯏꯚꯦꯠ ꯄꯥꯔꯇꯤꯁꯀꯨꯝꯕ, ꯄ꯭ꯔꯥꯏꯚꯦꯠ ꯐꯪꯁꯟꯁꯀꯨꯝꯕ, ꯕꯤꯖꯤꯅꯦꯁ ꯃꯤꯇꯤꯡꯁꯀꯨꯝꯕ, ꯑꯣꯔ ꯑꯦꯅꯤ ꯑꯗꯔ ꯒꯦꯗꯔꯤꯡꯁ ꯇꯧꯕꯤꯅꯤꯡꯕ ꯂꯩ ꯇꯥꯔꯒꯁꯨ ꯑꯩꯈꯣꯏꯅ ꯍꯥꯞꯆꯔꯤꯕ ꯀꯦꯞꯁꯟꯁꯤꯗ ꯀꯣꯜ ꯇꯧꯕꯤꯔꯛꯂꯒ ꯀꯔꯤ ꯀꯔꯤ ꯇꯧꯕ ꯌꯥꯕꯅꯣ, ꯀꯔꯤ ꯀꯔꯤ ꯆꯥꯕ ꯌꯥꯕꯅꯣ, ꯑꯩꯈꯣꯏꯅ ꯁꯤꯗ ꯎꯠꯆꯔꯤꯕ ꯑꯥꯏꯇꯦꯝꯁ ꯈꯔ, ꯁꯝꯅ ꯍꯥꯏꯔꯕꯗ ꯑꯩꯈꯣꯏꯒꯤ Thai chicken fried rice, vegetables noodles, Thai green curry, Hainan chicken, ꯂꯣꯏꯅꯅ ꯀꯨꯡ ꯄꯥꯎ ꯆꯤꯀꯟ, ꯁ꯭ꯇꯔ ꯐ꯭ꯔꯥꯏꯗ ꯚꯦꯖ, ꯂꯣꯏꯅꯅ ꯒꯣꯕꯤ ꯃꯟꯆꯨꯔꯤꯌꯟ ꯗ꯭ꯔꯥꯏ, ꯀꯤꯝꯆꯤ ꯁꯂꯥꯗ, ꯂꯣꯏꯅꯅ ꯇꯣꯝ ꯌꯨꯟ ꯁꯨꯞ, ꯃꯣꯔꯣꯛ ꯁꯥꯏ ꯍꯥꯏꯅꯕꯗꯣ ꯃꯌꯥꯝ꯫ ꯑꯗꯣ ꯁꯤꯒꯤ ꯑꯥꯏꯇꯦꯝꯁ ꯃꯌꯥꯝꯁꯤꯡꯁꯤꯗꯒꯤ ꯍꯦꯟꯕ ꯑꯇꯣꯞꯄ ꯑꯥꯏꯇꯦꯝꯁ ꯀꯌꯥ ꯀꯌꯥ ꯑꯃ ꯂꯩꯔꯤ ꯍꯥꯏꯕꯁꯤꯃꯁꯨ ꯃꯌꯥꯝꯅ ꯈꯪꯕꯤꯌꯨ꯫ ꯑꯗꯣꯝꯒꯤ ꯑꯄꯥꯝꯕ ꯑꯦꯅꯤ ꯑꯣꯔꯤꯌꯦꯟꯇꯦꯜ ꯑꯣꯏꯕ ꯑꯦꯅꯤ ꯑꯥꯏꯇꯦꯝꯁꯤꯡ ꯂꯣꯏꯅ ꯐꯪꯒꯅꯤ ꯃꯐꯝ ꯑꯁꯤꯗ꯫ ꯌꯥꯝ ꯂꯤꯃꯤꯇꯦꯗ ꯑꯣꯏꯗꯦ ꯍꯥꯏꯇꯥꯔꯦ꯫ ꯁꯦꯐꯁꯤ more than 25 years of experience ꯂꯩꯔꯃꯤꯅ ꯑꯌꯥꯝꯕ ꯂꯣꯏꯅ ꯁꯦꯝꯕ ꯁꯥꯕ ꯍꯩꯕꯒꯤ ꯅꯣꯂꯦꯖ ꯂꯩ ꯍꯥꯏꯕꯁꯤꯃꯁꯨ ꯑꯩꯈꯣꯏꯗ ꯇꯥꯛꯄꯤꯔꯛꯄꯒꯤ ꯃꯇꯨꯡ ꯏꯟꯅ ꯃꯌꯥꯝꯗ ꯊꯝꯖꯕꯅꯤ꯫ ꯃꯌꯥꯝꯅꯁꯨ ꯃꯐꯝꯁꯤꯗ ꯂꯥꯛꯄꯤꯔꯒ ꯑꯃꯨꯛꯇꯪ ꯇꯦꯁ ꯇꯧꯕꯤꯌꯨ꯫ ꯑꯗꯣ ꯃꯐꯝꯁꯤꯒꯤ ꯑꯦꯝꯕꯤꯌꯟꯁ ꯐꯖꯕ, ꯃꯐꯝ ꯑꯁꯤꯒꯤ ꯁꯔꯚꯤꯁ ꯐꯖꯕ, ꯃꯐꯝꯁꯤꯒꯤ ꯁ꯭ꯇꯥꯐꯁꯤꯒꯤ, ꯋꯦꯜ, ꯉꯁꯥꯏꯒꯤ ꯑꯦꯛꯁꯄꯤꯔꯤꯌꯦꯟꯁ ꯂꯩꯕ ꯁ꯭ꯇꯥꯐ ꯃꯌꯥꯝꯅ ꯀꯦꯇꯔ ꯇꯧꯕꯒꯤ ꯅꯨꯡꯉꯥꯏꯕ ꯑꯃꯨꯛꯇꯪ ꯑꯦꯟꯖꯣꯏ ꯇꯧꯕꯤꯌꯨ꯫ ꯂꯣꯏꯅꯅ ꯃꯥꯔꯆ ꯊꯥꯁꯤꯒꯤ ꯑꯣꯏꯅꯁꯨ 10% ꯗꯤꯁꯀꯥꯎꯟ, ꯐ꯭ꯂꯦꯠ ꯗꯤꯁꯀꯥꯎꯟꯅꯤꯀꯣ, ꯃꯌꯥꯝꯅ ꯀ꯭ꯂꯦꯝ ꯇꯧꯕꯤꯌꯨ ꯍꯥꯏꯕ ꯋꯥꯐꯝ ꯑꯁꯤ ꯁꯤꯡꯖꯃꯩ 3C ꯃꯥꯏꯀꯩ ꯊꯝꯖꯔꯤ꯫ ꯂꯣꯏꯅꯅ ꯁꯤꯡꯖꯃꯩ 3Cꯅ ꯉꯁꯤ ꯐꯥꯎꯕꯗ ꯂꯦꯞꯇꯅ ꯃꯁꯥꯅ ꯃꯁꯥ ꯊꯕꯛ ꯄꯤꯖꯕ ꯀꯌꯥ ꯀꯌꯥ ꯑꯃ ꯄ꯭ꯔꯣꯃꯣꯠ ꯇꯧꯗꯨꯅ ꯂꯥꯛꯆꯔꯤ꯫ ꯃꯅꯤꯄꯨꯔꯗ ꯂꯩꯕꯤꯔꯤꯕ ꯕꯤꯖꯤꯅꯦꯁ ꯈꯨꯗꯤꯡꯃꯛ ꯑꯩꯈꯣꯏ ꯀꯅꯦꯛ ꯇꯧꯅꯔꯒ ꯃꯌꯥꯝꯅ ꯑꯦꯅꯤ ꯍꯪꯕꯤꯔꯛꯄ ꯈꯨꯗꯤꯡꯃꯛ ꯑꯩꯈꯣꯏꯅ ꯁꯄꯣꯔꯠ ꯇꯧꯕ ꯉꯝꯅꯕ ꯍꯣꯠꯅꯖꯔꯤ꯫ ꯉꯁꯤꯗꯒꯤ ꯍꯧꯅ ꯑꯩꯈꯣꯏ ꯃꯐꯝ ꯑꯁꯤꯗ ꯑꯩꯈꯣꯏ ꯆꯤꯡꯃꯩꯔꯣꯡ ꯈꯣꯡꯅꯥꯡ ꯑꯅꯤ ꯀꯥꯔꯛꯇ ꯉꯁꯤꯗ ꯏꯅꯣꯒ꯭ꯔꯦꯠ ꯇꯧꯖꯔꯤꯕ, ꯉꯁꯤꯗ ꯂꯣꯟꯆ ꯇꯧꯖꯔꯤꯕ ꯑꯗꯨꯒꯨꯝꯕ ꯀ꯭ꯂꯥꯎꯗ 81 ꯍꯥꯏꯅ ꯃꯤꯡꯊꯣꯟꯕ ꯑꯗꯨꯒꯨꯝꯕ ꯔꯦꯁꯇꯨꯔꯦꯟ ꯑꯁꯤꯁꯨ ꯁꯤꯡꯖꯃꯩꯒꯤ ꯗꯤꯔꯦꯛꯇꯔꯤꯗ ꯍꯥꯞꯆꯤꯟꯖꯕꯒ ꯂꯣꯏꯅꯅ ꯃꯌꯥꯝꯅ ꯃꯐꯝꯁꯤꯒꯤ ꯑꯦꯅꯤ ꯑꯦꯟꯀ꯭ꯋꯥꯏꯔꯤ ꯂꯥꯛꯄꯤꯕ ꯃꯇꯝꯗꯁꯨ ꯑꯩꯈꯣꯏ ꯁꯤꯡꯖꯃꯩ 3C ꯃꯥꯏꯀꯩꯗꯒꯤ ꯁꯄꯣꯔꯠ ꯇꯧꯖꯔꯒꯅꯤ ꯍꯥꯏꯕ ꯅꯨꯡꯉꯥꯏꯔꯕ ꯋꯥꯐꯝ ꯑꯁꯤ ꯊꯝꯖꯕ ꯂꯣꯏꯅꯅ ꯉꯁꯤꯒꯤ ꯑꯣꯏꯅꯗꯤ ꯁꯤꯡꯖꯃꯩ 3C programme ꯑꯁꯤ ꯃꯇꯥꯡ ꯑꯁꯤꯗ ꯇꯦꯟꯁꯤꯟꯖꯅꯕꯒꯤ ꯇꯥꯟꯖꯥ ꯂꯧꯖꯒꯦ꯫ ꯍꯧꯕꯗ ꯂꯣꯏꯕ ꯐꯥꯎ ꯊꯋꯥꯏ ꯌꯥꯎꯅ ꯌꯦꯡꯕꯤꯔꯤꯕ ꯏꯆꯤꯟ ꯏꯅꯥꯎ ꯈꯨꯗꯤꯡꯃꯛꯄꯨ ꯁꯤꯡꯖꯃꯩ 360ꯒꯤ ꯃꯥꯏꯀꯩꯗꯒꯤ ꯁꯦꯌꯔ ꯑꯃꯈꯛꯇꯪ ꯇꯧꯕꯤꯔꯝꯃꯨ ꯍꯥꯏꯖꯕ ꯋꯥꯐꯝ ꯑꯁꯤ ꯊꯝꯖꯕ ꯂꯣꯏꯅ ꯂꯥꯏꯚ ꯑꯁꯤ ꯃꯇꯥꯡꯁꯤ ꯂꯣꯏꯁꯤꯟꯖꯔꯤ꯫ ꯌꯦꯡꯕꯤꯔꯤꯕ ꯄꯨꯝꯅꯃꯛꯄꯨ ꯁꯤꯡꯖꯃꯩ 360 ꯃꯥꯏꯀꯩꯗꯒꯤ ꯀ꯭ꯂꯥꯎꯗ 81ꯒꯤ ꯁꯥꯏꯠꯇꯒꯤꯁꯨ ꯑꯌꯥꯕ ꯂꯧꯖꯔꯒ ꯏꯀꯥꯏ ꯈꯨꯝꯅꯕ ꯎꯠꯆꯔꯤ, ꯈꯨꯔꯨꯝꯖꯔꯤ꯫